ꯑꯣꯗꯤꯑꯣ ꯀꯦꯁꯦꯠꯄꯨ ꯈꯣꯏꯗꯥꯅ ꯇꯥꯕꯤꯔꯤꯕ ꯏꯔꯝꯗꯝ ꯑꯁꯤꯒꯤ ꯅꯨꯡꯁꯤꯖꯔꯕ ꯑꯍꯜ ꯂꯃꯟ ꯑꯃꯗꯤ ꯏꯆꯤꯜ ꯏꯅꯥꯎ ꯈ꯭ꯋꯥꯏ ꯈꯤꯕꯤꯛꯀꯤ ꯃꯐꯝꯗ MB ꯄ꯭ꯔꯗꯛꯁꯟꯒꯤ ꯃꯍꯨꯠ ꯁꯤꯟꯖꯗꯨꯅ ꯏꯔꯦꯡꯕꯝ ꯄ꯭ꯔꯇꯤꯃꯥꯅ ꯏꯀꯥꯏ ꯈꯨꯝꯅꯕ ꯎꯠꯆꯔꯤ꯫ MB ꯄ꯭ꯔꯗꯛꯁꯟꯒꯤ ꯀꯣꯃꯦꯗꯤ ꯗ꯭ꯔꯃꯥ ꯀꯗꯔ ꯃꯄꯤ ꯄꯥꯔꯠ 3 ꯑꯁꯤꯗ ꯁꯛꯇꯝ ꯂꯥꯡꯂꯤꯕꯁꯤꯡꯗꯤ ꯃꯤꯌꯥꯝꯅ ꯊꯣꯏꯗꯣꯛ ꯍꯦꯟꯗꯣꯛꯅ ꯁꯛꯈꯪꯅꯔꯕ ꯁꯛꯈꯪꯅꯔꯕꯤ ꯁ꯭ꯔꯤ ꯍꯨꯏꯔꯦꯝ ꯃꯪꯂꯦꯝ, ꯂꯧꯔꯦꯝꯕꯝ ꯕꯦꯗꯕꯇꯤ, ꯋꯥꯏꯈꯣꯝ ꯂꯩꯃꯍꯟ, ꯊꯣꯛꯆꯣꯝ ꯕꯤꯁꯃ, ꯂꯣꯏꯅ ꯂꯣꯏꯅꯅ ꯕꯦꯕꯤ ꯖꯣꯠꯁꯅꯥꯅꯤ꯫ ꯗ꯭ꯔꯃꯥ ꯑꯁꯤꯕꯨ ꯏꯕꯤꯔꯛꯄꯅ ꯒꯥꯐꯔ꯫ ꯍꯧꯖꯤꯛ ꯂꯧꯕꯤꯔꯁꯤ MB ꯄ꯭ꯔꯗꯛꯁꯟꯒꯤ ꯀꯗꯔ ꯃꯄꯤ ꯄꯥꯔꯠ 3꯫ ꯎꯄꯨꯁꯤꯡꯁꯤꯅ ꯀꯔꯤ ꯀꯔꯤ ꯌꯥꯎꯔꯤꯕ? ꯊꯝꯃꯝꯃꯣꯏꯗ, ꯄꯣꯠꯀ ꯑꯝ ꯊꯝꯃꯝꯃꯣꯏ, ꯂꯣꯏ ꯄꯨꯒꯦ꯫ ꯀꯩꯗꯧ ꯊꯝꯖꯔꯨꯅꯦꯒꯦ? ꯃꯍꯥ ꯍꯤꯡꯆꯥꯕꯁꯤꯅ ꯄꯣꯠꯁꯤꯡ ꯑꯁꯦ ꯁꯤꯖꯤꯟꯅꯍꯧꯔꯕꯗꯤ ꯈꯣꯡꯕꯥꯟ ꯐꯨꯅꯕꯅꯤ꯫ ꯀꯥꯏ ꯆꯠꯈ꯭ꯔꯦ ꯑꯩꯒꯤ ꯄꯣꯠ ꯆꯩ ꯀꯩꯅꯣꯗꯣ? ꯀꯥꯟꯗꯁꯤꯁꯨ ꯄꯨꯒꯦ꯫ ꯊꯝꯃꯝꯃꯣꯏ꯫ ꯏꯃꯤꯠ ꯑꯁꯦ ꯀꯣꯔꯤ ꯀꯥꯈꯣꯏꯅꯦ꯫ ꯐꯅꯦꯛ ꯑꯣꯜꯂꯒꯅꯦ, ꯋꯥꯅ ꯃꯔꯨꯞ ꯌꯥꯎꯖꯔꯒꯅꯦ ꯐꯪꯖꯔꯛꯄ ꯀꯥꯟꯗꯅꯤ꯫ ꯊꯝꯃꯣꯏ, ꯁꯨꯞꯍꯜꯂꯣꯏ, ꯁꯨꯞꯍꯜꯂꯣꯏ꯫ ꯃꯥ ꯀꯝꯗꯧꯔ ꯍꯩ, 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 ꯀꯩꯅꯣ ꯅꯪꯅ ꯀꯥꯟꯗ ꯑꯗꯣ ꯄꯨꯒꯦ ꯍꯥꯏꯔꯕꯁꯨ ꯈꯨꯗꯩ ꯑꯃꯟꯕꯗꯨꯗꯤ ꯑꯩꯅ ꯈꯔ ꯈꯔ ꯁꯦꯠꯅꯔꯤꯕꯅꯤ, ꯃꯗꯨꯝꯗꯤ ꯊꯅꯝꯃꯨꯗꯅ ꯅꯪꯕꯣ꯫ ꯍꯣꯏ ꯏꯕꯨꯡꯉꯣ, ꯃꯁꯦ ꯍꯥꯀꯨꯝ ꯆꯥꯛꯀꯧꯕꯗꯅꯦ ꯇꯥꯆꯧꯗꯅꯦ ꯍꯥꯄꯛꯄꯗꯨꯅꯤ꯫ ꯐꯔꯦ, ꯐꯔꯦ, ꯐꯔꯦ꯫ ꯑꯗꯨꯗꯤꯅꯦ, ꯑꯣꯏ, ꯂꯥꯁꯤ ꯂꯩꯕꯤ, ꯅꯪꯅꯅꯦ ꯌꯣꯝꯁꯤꯟꯕꯗ ꯌꯥꯎꯈ꯭ꯔꯤꯕ ꯊꯥꯡꯖꯤꯡ ꯃꯄꯥꯟꯒꯤ ꯐꯅꯦꯛ ꯑꯗꯨ ꯅꯪ ꯊꯅꯝꯃꯨ꯫ ꯃꯗꯨ ꯄꯨꯕ ꯌꯥꯔꯣꯏ ꯍꯥꯏꯕꯁꯤꯅꯦ, ꯃꯗꯨ ꯑꯩꯅ ꯂꯩꯔꯛꯄꯅꯦ, ꯈꯪꯉꯦꯗꯅ? ꯏꯁ, ꯑꯗꯨ ꯑꯣꯏꯔꯗꯤ ꯑꯩꯅ ꯏꯄꯥꯝꯗꯒꯤ ꯄꯣꯔꯛꯄ ꯌꯦꯟꯕꯤ ꯃꯆꯥ ꯆꯦꯟꯕꯤꯗꯣ ꯌꯣꯟꯊꯣꯛꯂꯒ ꯖꯣꯅꯤꯒꯤ ꯄꯩꯁꯥ ꯁꯤꯡꯈꯤꯕꯅꯤ꯫ ꯍꯧꯖꯤꯛ ꯁꯤꯡꯂꯛꯎ ꯐꯅꯦꯛ ꯑꯁꯦ꯫ ꯃꯁꯤ ꯌꯦꯡꯉꯨꯅꯦ꯫ ꯍꯦꯛꯇ ꯊꯝꯕꯤꯔꯝꯒꯦꯁꯦ꯫ ꯑꯦ, ꯃꯗꯨ ꯅꯪꯅ ꯌꯣꯟꯖꯔꯒ ꯁꯤꯡꯖꯈꯤꯕꯅꯤꯅꯦ꯫ ꯑꯩꯗꯤ ꯃꯗꯨ ꯈꯪꯗꯦꯅꯦ, ꯃꯗꯨ ꯄꯥꯟꯁꯤꯜꯂꯛꯀꯅꯨꯅꯦ꯫ ꯑꯩꯅ ꯅꯪꯉꯣꯟꯗ ꯌꯦꯟ ꯌꯣꯜꯂꯒ ꯖꯣꯅꯤꯒꯤ ꯄꯩꯁꯥꯗꯨ ꯁꯤꯡꯉꯨꯗꯤ ꯑꯩꯗꯤ ꯍꯥꯏꯈꯤꯗꯦꯗꯅ꯫ ꯀꯔꯤ ꯊꯣꯛꯑꯦꯅ ꯉꯥꯡꯉꯤꯅꯣ ꯅꯪꯕꯣ? ꯏꯁ, ꯅꯪ ꯏꯀꯥꯏꯒꯦꯗꯤ ꯍꯥꯏꯗ꯭ꯔꯒ ꯃꯩꯊꯥꯕꯁꯤꯗꯤ꯫ ꯂꯩꯀꯥꯏ ꯃꯃꯥꯡꯗ ꯆꯣꯞꯄꯛꯀꯗꯕꯗ ꯃꯕꯦꯝꯃ ꯑꯩꯅ ꯀꯟꯕꯤꯈ꯭ꯔꯒ ꯈꯪꯗꯦ ꯀꯁꯨ ꯍꯥꯏꯔꯤꯅꯦ꯫ ꯑꯦ, ꯃꯃꯥꯏꯁꯦ꯫ ꯆꯣꯞꯀꯦ ꯆꯣꯞꯁꯅꯨ꯫ ꯅꯪꯒꯤ ꯅꯊꯧ ꯀꯔꯤ ꯂꯩꯔꯤꯒꯦ, ꯍꯥ? ꯑꯗꯨꯗꯒꯤ ꯍꯦꯟꯕ ꯑꯆꯧ ꯑꯆꯧꯕ ꯃꯌꯥꯝ ꯑꯃ ꯆꯣꯞꯄꯤꯗꯤ ꯀꯤꯗ꯭ꯔꯒ ꯃꯥꯒꯤ ꯁꯤꯀꯤ ꯑꯅꯥꯗꯨꯒꯤ ꯀꯤꯈꯤꯗ꯭ꯔꯣ? ꯅꯪꯅꯦ, ꯅꯪ ꯃꯗꯨꯗꯅꯤ, ꯅꯪꯅꯦ ꯑꯩꯉꯣꯟꯗ ꯌꯥꯝ ꯇꯥꯈꯠꯂꯛꯀꯅꯨꯀꯣ꯫ ꯅꯪ ꯃꯗꯣ ꯐꯔꯣꯏ ꯍꯥꯏꯔꯤꯁꯤꯅꯤ꯫ ꯑꯩꯅ ꯁꯥꯎꯅꯤꯡꯉꯛꯇꯅꯅꯦ, ꯌꯦꯟ ꯑꯁꯦ ꯌꯣꯟꯊꯣꯛꯂꯒꯅꯦ, ꯃꯔꯝ ꯏꯔꯩ ꯍꯦꯛ ꯂꯩꯇꯅꯅꯦ, ꯖꯣꯅꯤꯒꯤ ꯄꯩꯁꯥꯗꯣ ꯁꯤꯡꯅꯅꯕ ꯊꯩꯗꯣꯛꯑꯝꯃꯦ ꯍꯥꯏꯗꯅ ꯈꯕꯔꯗ ꯊꯣꯛ ꯍꯥꯞꯂꯗꯤ ꯅꯪ ꯂꯣꯏꯅꯤ ꯍꯥꯏꯔꯤꯁꯤꯅꯤ, ꯂꯣꯏꯔꯦ꯫ ꯑꯣ, ꯀꯥꯟꯗꯦ꯫ ꯍꯥꯞꯄꯣ, ꯍꯥꯞꯄꯣ꯫ ꯈꯕꯔꯗ ꯅꯠꯇꯦ, ꯔꯦꯗꯤꯑꯣꯗꯁꯨꯅꯦ ꯂꯥꯎꯊꯣꯛ ꯍꯜꯂꯨ, ꯀꯤꯕꯤꯗꯦ꯫ ꯀꯥꯟꯅꯗꯦ ꯁꯤ ꯍꯧꯖꯤꯛꯇꯤꯅꯦ, ꯅꯪ ꯑꯩꯅꯦ ꯁꯤꯀꯤ ꯑꯃ ꯐꯥꯎꯕ ꯍꯦꯟꯖꯟꯅꯕ ꯌꯥꯗ꯭ꯔꯦ ꯍꯥꯏꯔꯤꯁꯤꯅꯤ꯫ ꯎꯄꯨꯁꯤꯁꯨ ꯌꯥꯗ꯭ꯔꯦ꯫ ꯐꯩ, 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 ꯐꯩ꯫ ꯀꯩꯅꯣ ꯇꯧꯕꯅꯤꯁꯦ, ꯀꯥꯡꯊꯣꯟꯒꯁꯤ ꯂꯣꯏꯅꯃꯛ꯫ ꯑꯩꯅ ꯀꯅꯥ ꯅꯠꯇꯦ ꯍꯥꯏꯗꯅ ꯍꯤꯁꯥꯕꯁꯤꯡ ꯑꯁꯦ ꯄꯥꯕꯤꯗꯕꯁꯤꯗ ꯃꯁꯤ ꯁꯛꯁꯤ ꯑꯣꯟꯊꯣꯛꯅ ꯇꯥꯛꯂꯛꯑꯦꯅꯦꯁꯦ꯫ ꯍꯦ, ꯑꯩꯅꯅꯦ, ꯅꯪ ꯌꯦꯡꯉꯨ, ꯆꯍꯤ 14ꯅꯤꯒꯤ ꯍꯤꯁꯥꯕꯁꯦ ꯄꯥꯈꯠꯂꯛꯑꯕꯗꯤ ꯅꯪ ꯍꯥꯏꯕꯤꯒꯦ ꯍꯥꯏꯔꯤꯁꯤꯅꯤ꯫ ꯀꯔꯤ ꯍꯤꯁꯥꯕꯅꯣ? ꯄꯥꯈꯠꯂꯣ, ꯄꯥꯈꯠꯂꯣ꯫ ꯍꯤꯁꯥꯕꯇꯣ ꯂꯣꯏ ꯄꯥꯈꯠꯂꯨ, ꯑꯃ ꯆꯤꯊꯕ ꯌꯥꯔꯣꯏ꯫ ꯄꯥꯈꯠꯂꯨ, ꯄꯥꯈꯠꯂꯨ꯫ ꯃꯁꯤ ꯍꯧꯔꯦꯅꯦ, ꯃꯁꯤ꯫ ꯍꯣꯏ, ꯅꯪꯅ ꯑꯩꯒꯤꯅꯦ ꯉꯛꯁꯝꯗ ꯀꯨꯟꯗꯣ ꯄꯔꯦꯡ ꯍꯨꯛꯈꯤꯕ ꯅꯨꯃꯤꯠ ꯑꯗꯣ, ꯑꯗꯨꯗꯅ ꯉꯁꯤ ꯐꯥꯎꯕꯁꯦ, ꯃꯁꯤꯒꯤ ꯃꯅꯨꯡ ꯑꯁꯤꯗ ꯅꯪꯅ ꯆꯥꯈ꯭ꯔꯤꯕ, ꯊꯛꯈ꯭ꯔꯤꯕ, ꯑꯗꯒꯤ ꯌꯨꯝꯒꯤ ꯚꯥꯔꯥ ꯄꯨꯝꯅꯃꯛ ꯁꯤꯀꯤ ꯑꯃꯐꯥꯎ ꯆꯤꯊꯗꯅ ꯄꯥꯁꯤꯜꯂꯛꯑꯕꯗꯤ, ꯍꯥ, ꯅꯪ ꯅꯄꯥꯝ ꯆꯠꯇ꯭ꯔꯤꯉꯩꯗꯅꯦ, ꯃꯗꯨꯒꯤ ꯄꯩꯁꯥ ꯃꯌꯥꯝꯗꯣ ꯅꯪ ꯂꯣꯏ ꯁꯤꯡꯗꯣꯛꯑꯝꯃꯣ ꯍꯥꯏꯔꯤꯁꯤꯅꯤ꯫ ꯍꯣꯏ, ꯏꯕꯨꯡꯉꯣ, ꯑꯣꯏꯔꯣꯏꯗꯕ ꯋꯥꯆꯣꯏꯗꯣ ꯉꯥꯡꯗꯨꯅꯅꯦ ꯃꯇꯝ ꯃꯥꯡꯍꯟꯕ ꯀꯥꯟꯅꯔꯣꯏꯀꯣ꯫ ꯃꯗꯣ ꯅꯪꯅ ꯅꯨꯄꯥꯅꯤ꯫ ꯑꯩꯅ ꯅꯪꯒꯤ ꯁꯦꯕꯥ ꯇꯧꯔꯕꯅꯤꯅ ꯅꯪꯅ ꯑꯩꯕꯨ ꯊꯥꯛꯄ ꯇꯥꯕ꯫ ꯈꯪꯕꯤꯔꯦꯗꯅ? ꯑꯗꯨꯗꯤ ꯅꯪꯒꯤꯁꯤꯗꯤ ꯁꯦꯕꯥ ꯇꯧꯕꯤꯕꯒꯤ, ꯁꯦꯕꯥ ꯑꯇꯧꯃꯟ ꯂꯧꯕꯒꯤ ꯋꯥꯅꯤꯅꯦ꯫ ꯃꯥꯅꯤ, ꯃꯥꯅꯤ, ꯃꯥꯅꯤ꯫ ꯃꯁꯤ ꯑꯩꯇꯒꯤ ꯋꯥ ꯅꯠꯇꯦ, ꯖꯒꯠ ꯄꯨꯝꯅꯃꯛ ꯑꯁꯤ ꯇꯧꯅꯔꯤꯕꯅꯤ꯫ ꯏꯕꯦꯝꯃ, ꯅꯪꯗꯤ ꯅꯍꯥꯟꯉꯩ ꯑꯩꯒꯤ ꯍꯣꯇꯦꯜꯒꯤ ꯑꯗꯥꯂꯤ ꯑꯣꯏꯔꯦꯀꯣ꯫ ꯑꯣꯏꯇꯥꯔꯦꯗꯅ, ꯀꯝꯗꯤ ꯇꯧꯅꯤ? ꯏꯔꯥꯏꯕꯛꯀꯤꯅꯤꯗꯅ꯫ ꯑꯣ, ꯏꯕꯦꯝꯃ, ꯑꯣ, ꯑꯗꯥꯂꯤ, ꯏꯕꯦꯝꯃ, ꯌꯧꯔꯣ, ꯌꯧꯔꯣ, ꯌꯧꯔꯣ ꯀꯣ, ꯍꯣꯇꯦꯜ ꯃꯄꯨꯅ ꯄꯥꯝꯗ꯭ꯔꯦ꯫ ꯑꯣ, ꯌꯧꯔꯅꯤ, ꯌꯧꯔꯅꯤ꯫ ꯆꯠꯂꯣ, ꯅꯁꯛꯇꯨ ꯌꯦꯡꯅꯤꯡꯗꯦ꯫ ꯇꯥꯟꯗ꯭ꯔꯕꯁꯨꯅꯦ, ꯑꯩ ꯉꯁꯤꯗꯤꯅꯦ ꯁꯣꯏꯗꯅ ꯆꯠꯂꯗꯕꯅꯤ꯫ ꯌꯥꯎꯕꯤꯔꯣ, ꯆꯠꯄꯤꯈ꯭ꯔꯣ ꯍꯥꯏꯔꯤꯁꯤꯅꯤ꯫ ꯅꯪꯕꯨꯅꯦ, ꯂꯩ ꯂꯩꯇ꯭ꯔꯕꯗꯤꯅꯦ, ꯍꯦ, ꯈꯨꯀꯥꯞꯄꯤ ꯊꯥ ꯍꯦꯛ ꯀꯥꯞꯄꯗꯅꯦ, ꯑꯅꯤ ꯑꯍꯨꯝ ꯀꯦꯜꯍꯟꯒꯦꯁꯦ꯫ ꯏꯁ꯫ ꯊꯥ ꯑꯃꯒꯤ ꯃꯅꯨꯡꯗ ꯌꯦꯡꯉꯣ, ꯅꯪꯒꯤꯅꯦ, ꯚꯦꯀꯦꯟ ꯑꯁꯦ ꯃꯦꯟꯁꯟꯒꯦ꯫ ꯃꯗꯨ ꯉꯝꯂꯣꯏꯗꯕ ꯇꯦꯕ ꯅꯠꯇꯦꯅꯦ, ꯈꯪꯕ꯭ꯔꯥ? ꯑꯣ, ꯐꯩꯌꯦ, ꯐꯩꯌꯦ꯫ ꯅꯪꯁꯨ ꯑꯩꯒꯤ ꯚꯦꯀꯦꯟꯁꯦ ꯃꯦꯟꯁꯤꯟꯕꯤꯍꯧꯔꯣ꯫ ꯑꯩꯁꯨꯅꯦ, ꯇꯥ ꯃꯣꯃꯣꯟꯗꯣ ꯍꯌꯦꯡꯃꯛ ꯍꯦꯛꯇꯅꯦ, ꯆꯦ ꯊꯥꯔꯒꯅꯦ, ꯀꯧꯒꯦ꯫ ꯀꯧ, ꯀꯧ, ꯈꯪꯉꯤꯗꯅ? ꯀꯧ, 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 ꯁꯛꯇꯥ ꯊꯤ ꯅꯦꯒ꯭ꯔꯣ ꯃꯥꯟꯗꯣ ꯀꯧ꯫ ꯏꯁ, ꯅꯦꯒ꯭ꯔꯣ ꯃꯥꯟꯖꯔꯕꯁꯨꯅꯦ, ꯅꯃꯥꯡꯗ ꯑꯩ ꯃꯥꯔꯨꯇꯤꯗ ꯇꯣꯡꯂꯝꯂꯒꯦ꯫ ꯑꯦ, ꯅꯪꯒꯤ ꯅꯦꯒ꯭ꯔꯣ ꯃꯥꯔꯨꯇꯤ ꯃꯍꯥꯖꯣꯟꯗꯣ, ꯃꯗꯨꯗ ꯅꯪꯒꯤꯅꯦ, ꯁꯦꯀꯦꯟ ꯍꯦꯟꯒꯤꯅꯦ, ꯄꯣꯠ ꯃꯌꯥꯝ ꯑꯗꯣ ꯅꯪ ꯄ꯭ꯔꯖꯦꯟꯇꯦꯁꯟ ꯇꯧꯖꯔꯨꯔꯣ꯫ ꯑꯃꯠꯇ ꯊꯅꯝꯕ ꯌꯥꯔꯣꯏ ꯍꯥꯏꯔꯤꯁꯤꯅꯤ꯫ ꯑꯩ, ꯑꯗꯨꯒꯅꯦ, ꯁꯪꯒꯣꯏꯗ ꯂꯩꯔꯤꯕ ꯀꯣ, ꯎꯄꯨ ꯀꯥꯡꯊꯣꯟ ꯑꯇꯦꯛꯄꯁꯤꯁꯨꯅꯦ, ꯑꯁꯤꯗ ꯂꯩꯔꯤꯕ ꯌꯥꯡꯀꯣꯛ ꯁꯦꯒꯥꯏꯕ ꯀꯥꯒꯁꯦ, ꯃꯁꯤꯁꯨ ꯄꯨꯖꯈꯣ꯫ ꯑꯗꯨꯒ ꯍꯧꯗꯣꯡꯁꯦ ꯎꯆꯤꯅ ꯉꯝꯕ ꯑꯃꯁꯨꯅꯦ, ꯅꯄꯥꯝꯗꯩ ꯄꯣꯔꯛꯑꯒ ꯅꯪꯅ ꯌꯣꯛꯏꯕꯁꯦ, ꯃꯁꯤꯃꯁꯨ ꯄꯨꯖꯈ꯭ꯔꯣ, ꯄꯦꯜꯂꯦ ꯍꯥꯏꯔꯤꯁꯤꯅꯤ꯫ ꯄꯨꯅꯤ, ꯏꯄꯥꯝꯗꯒꯤ ꯄꯨꯔꯛꯄ ꯑꯩꯒꯤ ꯏꯔꯟ ꯄꯨꯝꯅꯃꯛ ꯄꯨꯖꯕꯗ ꯅꯪꯒꯤ ꯅꯊꯧ ꯀꯩꯁꯨ ꯂꯩꯇꯦ꯫ ꯂꯣꯏ ꯄꯨꯅꯤ꯫ ꯊꯝꯃꯝꯃꯣꯏ ꯑꯝꯇ꯫ ꯅꯪꯒꯤ ꯅꯔꯟ ꯌꯥꯝ ꯋꯥꯠꯂꯤ꯫ ꯍꯥ, ꯑꯃꯠꯇ ꯆꯤꯊꯔꯝꯕ ꯌꯥꯔꯣꯏ ꯍꯥꯏꯔꯤꯁꯤꯅꯤ꯫ ꯂꯣꯏ ꯄꯨꯒꯣ ꯍꯥꯏꯔꯤꯁꯤꯅꯤ꯫ ꯑꯣ, ꯑꯣ, ꯑꯩꯅꯅꯦ ꯈꯔ ꯊꯝꯕꯤꯔꯝꯕ ꯂꯦꯝꯍꯧꯕ ꯈꯔꯁꯦ, ꯃꯁꯤꯅꯅꯦ ꯁꯛ ꯐꯖꯕꯤꯗꯨꯒꯅꯦ ꯅꯈꯣꯏ ꯑꯅꯤ ꯈꯥꯛꯄꯤꯔꯝꯂꯕꯅꯤ꯫ ꯄꯥꯝꯖꯗ꯭ꯔꯦ, ꯄꯥꯝꯖꯗ꯭ꯔꯦ, ꯑꯃꯠꯇ ꯈꯥꯛꯄꯤꯔꯝꯃꯅꯨ꯫ ꯑꯩ ꯂꯣꯏꯅ ꯄꯨꯕꯤꯈ꯭ꯔꯣ ꯍꯥꯏꯔꯤꯕꯁꯤꯅꯤ꯫ ꯍꯣꯏ, ꯏꯕꯨꯡꯉꯣꯕꯤ! ꯍꯥꯏ, ꯌꯥꯏꯃ! ꯀꯗꯥꯏꯅꯣ ꯆꯠꯈ꯭ꯔꯕꯅꯣ? ꯍꯥꯏ, ꯕꯦꯕꯤ! ꯅꯣꯏꯕꯨ ꯀꯗꯥꯏ ꯀꯗꯥꯏꯗ ꯂꯩꯔꯤꯒꯦꯅꯦꯍꯦ? ꯍꯥꯏ, ꯂꯥꯎꯅꯦ! ꯅꯣꯏ ꯂꯣꯏꯅ ꯂꯥꯎꯑꯣ! ꯍꯣꯏ, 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 ꯑꯉꯥꯡꯁꯤꯡ ꯑꯁꯤꯁꯨꯅꯦ, ꯉꯁꯤꯗꯒꯤꯗꯤꯅꯦ, ꯅꯪꯒꯤ ꯅꯔꯟ ꯑꯣꯏꯔꯕꯅꯤꯅ ꯂꯣꯏ ꯄꯨꯈ꯭ꯔꯣ ꯍꯥꯏꯔꯤꯁꯤꯅꯦ, ꯀꯧꯊꯣꯛꯏ꯫ ꯍꯥꯏꯌꯣ! ꯅꯣꯛꯄꯨ ꯅꯣꯛꯊꯣꯛꯀꯦ꯫ ꯑꯩꯗꯤ ꯅꯪꯒꯤ ꯅꯆꯥꯁꯤꯗꯤ ꯀꯩꯗꯧ ꯄꯨꯗꯣꯔꯤꯕ? ꯍꯩ, ꯅꯪꯒꯤ ꯑꯁꯦꯡꯕ ꯅꯔꯟꯅꯤ, ꯄꯨꯕꯤꯈ꯭ꯔꯣ꯫ ꯑꯩ ꯄꯨꯗꯕ ꯌꯥꯔꯣꯏ ꯍꯥꯏꯔꯤꯁꯤꯅꯦ꯫ ꯄꯨꯔꯣꯏ, ꯅꯪꯅ ꯄꯨꯔꯣꯏ, ꯄꯨꯔꯣꯏ, ꯄꯣꯛꯄꯅꯦ, ꯅꯪꯅ ꯄꯨꯔꯣꯏ, ꯄꯣꯛꯄ꯫ ꯄꯨꯔꯣꯏ꯫ ꯀꯩꯗꯧ ꯄꯨꯗꯣꯏꯅꯣ? ꯁꯨꯛꯄꯨ ꯄꯨꯔꯣꯏ꯫ ꯀꯩꯗꯧꯕꯩ ꯄꯨꯔꯣꯏꯗꯣꯔꯤꯕꯅꯣ? ꯍꯥ? ꯌꯣꯟꯊꯣꯛꯑꯗꯁꯨ ꯁꯤꯠꯀꯅꯤꯅꯦ꯫ ꯍꯥ? ꯌꯣꯟꯊꯣꯛꯄꯗ ꯁꯤꯠꯀꯗꯕ ꯈꯥꯕꯩ ꯆꯦꯒꯞ ꯑꯃꯟꯕ ꯑꯁꯤ ꯐꯥꯎꯕꯗꯤ ꯄꯨꯔꯒ ꯅꯪꯅ ꯆꯥꯛ ꯇꯤꯡꯕ, ꯊꯥꯛꯄ ꯋꯥꯕ ꯌꯣꯡꯅꯥꯎ ꯃꯌꯥꯝ ꯑꯁꯤ ꯑꯩꯒꯤ ꯁꯔꯨꯛ ꯊꯨꯡꯕꯤꯔꯝꯃꯒꯦ ꯑꯩꯗꯤ ꯀꯗꯥꯏ ꯌꯥꯅꯦꯒꯦ? ꯌꯥꯔꯣꯏ, ꯑꯩ ꯄꯨꯒꯣ ꯍꯥꯏꯕꯁꯤ ꯅꯪ ꯍꯣꯏ, ꯄꯣꯛꯄꯅꯤ꯫ ꯏꯕꯨꯡꯉꯣ, ꯑꯩꯒꯤ ꯏꯄꯣꯟꯅꯅꯦ ꯑꯩꯅ ꯄꯨꯖꯈꯤꯕ꯫ ꯅꯪꯒꯤ ꯅꯆꯥꯅ ꯅꯪ ꯌꯣꯛꯆꯍꯧꯕ꯫ ꯅꯠꯇꯦ, ꯅꯪꯕꯨ ꯃꯁꯤꯕꯨ ꯒ꯭ꯌꯥꯟ ꯀꯩꯝꯇ ꯇꯥꯗ꯭ꯔꯕ ꯃꯤ ꯅꯪꯕꯣ? ꯃꯁꯤ ꯑꯩ, ꯍꯩ, ꯅꯪꯕꯨ ꯅꯍꯥꯟꯉꯩꯗꯤ ꯅꯪꯒꯤ ꯅꯆꯥꯅꯤ ꯀꯀꯥꯏꯅ ꯅꯪꯕꯨ ꯍꯥꯏꯗꯅ ꯏꯃꯥꯒꯤ ꯑꯗꯨ ꯑꯗꯥ ꯍꯥꯏꯅ ꯅꯪꯕꯨ ꯍꯥꯏꯗꯥꯏꯅꯦ? ꯄꯨꯈ꯭ꯔꯣꯗꯅ꯫ ꯍꯧꯖꯤꯛꯇꯤ ꯀꯔꯤꯒꯤ ꯅꯪ ꯊꯅꯝꯗꯣꯔꯤꯕꯅꯣ? ꯅꯆꯥꯅꯤꯗꯥꯏꯅꯦ? ꯍꯣ, ꯃꯇꯝ ꯑꯃꯗꯗꯤꯅꯦ ꯑꯩꯒꯤꯁꯨ ꯁꯔꯨꯛ ꯌꯥꯎꯔꯝꯃꯦ꯫ ꯍꯧꯖꯤꯛꯇꯤꯅꯦ ꯑꯩꯒꯤ ꯁꯔꯨꯛ ꯌꯥꯎꯗ꯭ꯔꯦ꯫ ꯑꯩꯁꯦ ꯄꯥꯏꯖꯈ꯭ꯔꯒꯦ꯫ ꯁꯥꯈꯞ ꯇꯣꯏꯅ ꯏꯄꯥꯝ ꯂꯝꯗꯝꯗ ꯏꯅꯤꯡ ꯇꯧꯅ ꯑꯍꯥꯡꯕ ꯑꯇꯤꯌꯥꯗ ꯁꯥꯟꯅꯖꯔꯨꯔꯒꯦ꯫ ꯏꯁ, ꯍꯦ, ꯀ꯭ꯋꯥꯛꯃꯥꯟꯕꯤ! ꯏꯁ, ꯌꯦꯡꯉꯨꯅꯦ꯫ ꯐꯖꯔꯦ ꯍꯥꯏ ꯅꯪꯗꯤ, ꯅꯨꯄꯤ ꯃꯥꯟꯕꯣ꯫ ꯃꯁꯛ ꯀꯥꯒꯁꯦ, ꯏꯁ, ꯄ꯭ꯔꯃꯥꯟꯒ ꯇꯥꯁꯜꯂꯛꯑꯗꯅ, ꯏꯁ, ꯄꯥꯏꯖꯈ꯭ꯔꯒꯦ ꯀꯥꯏꯅ꯫ ꯍꯦ, ꯅꯪ ꯆꯨꯝꯅ ꯆꯨꯝꯅ ꯉꯥꯡꯉꯨ, ꯅꯪ, ꯏꯁ, ꯄꯥꯏꯖꯈ꯭ꯔꯒꯦ ꯀꯥꯏꯅ ꯅꯪ ꯍꯥꯏꯔꯤꯗꯨꯗꯤ, ꯅꯪ ꯃꯗꯨ ꯅꯪ ꯇꯧꯅꯨꯀꯣ꯫ ꯑꯗꯨꯃꯥꯏꯅ ꯃꯤ ꯎꯁꯤꯠꯇꯕ ꯋꯥ ꯉꯥꯡꯕ ꯇꯧꯒꯅꯨ ꯍꯥꯏꯕꯤꯔꯤꯁꯤꯅꯤ꯫ ꯑꯣ, ꯑꯃꯨꯛꯀ ꯁꯥꯎꯒꯅꯨ, ꯇꯞꯊꯕꯤꯀꯣ꯫ ꯑꯩꯅꯦ ꯀꯔꯤꯒꯨꯝꯕ ꯑꯃꯠꯇ ꯍꯥꯏꯖꯔꯝꯒꯦ꯫ ꯀꯩꯅꯣ? ꯍꯥꯏꯗꯣ ꯍꯥꯏꯌꯨ, ꯊꯨꯅ ꯍꯥꯏꯌꯨ꯫ ꯑꯃꯨꯛꯀ ꯁꯥꯎꯒꯠꯂꯛꯈꯤꯅꯨ, ꯇꯞꯊꯧꯀꯣ ꯑꯝꯇ꯫ ꯀꯩꯅꯣ ꯇꯞꯊꯕꯩ ꯀꯩꯅꯣ? ꯍꯥꯏꯌꯨ꯫ ꯄꯣꯠ ꯃꯆꯥ ꯃꯁꯨ ꯈꯔꯁꯤꯅꯅꯦ, ꯑꯩꯈꯣꯏꯒꯤ ꯀꯥꯡꯊꯣꯜ ꯑꯃ ꯂꯩꯔꯤꯁꯦ, ꯃꯁꯤꯃ ꯑꯩ ꯄꯨꯔꯔꯣꯏ꯫ ꯃꯔꯝꯗꯤ ꯀꯩꯅꯣꯕꯨ, ꯉꯁꯤ ꯑꯩ ꯆꯠꯄꯗꯅꯦ ꯔꯤꯛꯁꯣ ꯆꯠꯇꯣꯏꯅꯤ, ꯒꯥꯔꯤꯁꯨ ꯍꯥꯞꯀꯠꯅꯤꯡꯉꯥꯏ ꯂꯩꯇꯦ꯫ ꯑꯩꯈꯣꯏ ꯃꯥꯝꯇꯣꯟꯒ ꯑꯗꯒꯤ ꯑꯋꯥꯡꯒꯤ ꯇꯥꯙꯟꯒꯅꯦ ꯊꯥꯔꯛꯑꯒꯦ꯫ ꯄꯣꯠ ꯃꯌꯥꯝꯁꯦ ꯀꯥꯡꯊꯣꯟ ꯃꯈꯣꯡ ꯇꯦꯛꯄꯁꯤꯐꯥꯎꯅꯦ ꯅꯪ ꯂꯣꯏ ꯄꯤꯔꯛꯀꯗꯧꯅꯤ, ꯑꯃꯠꯇ ꯂꯧꯍꯧꯕ ꯌꯥꯔꯣꯏꯀꯣ꯫ ꯇꯥꯆꯧꯒ ꯕꯥꯖꯤꯒꯁꯨꯅꯦ ꯅꯍꯥꯛ ꯊꯛꯇꯒꯤ ꯌꯨꯝ ꯑꯁꯤꯗꯅꯦ ꯈꯣꯡꯒꯨꯟ ꯇꯥꯔꯛꯈꯤꯗ꯭ꯔꯕꯅꯤ꯫ ꯑꯁ, ꯑꯩꯁꯨꯅꯦ ꯃꯇꯝ ꯑꯃꯗ ꯃꯈꯣꯏꯅ ꯍꯥꯏꯕ ꯏꯟꯖꯔꯝꯂꯕꯗꯤ ꯑꯩꯅ ꯉꯁꯤ ꯇꯥꯔꯤꯕ ꯗꯁꯥꯁꯦ ꯑꯁꯨꯝꯅ ꯇꯥꯔꯝꯃꯣꯏ ꯍꯥꯏꯕ ꯑꯩꯁꯨ꯫ ꯑꯩ ꯍꯧꯖꯤꯛꯇ ꯑꯩꯅꯦ, ꯑꯩ ꯅꯤꯡꯉꯝꯃꯛꯇ꯭ꯔꯕꯅꯦ, ꯂꯣꯏꯔꯕꯅꯦ꯫ ꯌꯥꯏ, ꯑꯩ ꯍꯧꯖꯤꯛ ꯅꯤꯡꯉꯝꯃꯛꯇ꯭ꯔꯕꯅꯦ꯫ ꯌꯥꯏ, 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 ꯍꯧꯖꯤꯛꯁꯨ ꯆꯥꯟꯁ ꯂꯩꯔꯤ, ꯆꯥꯟꯁ ꯌꯦꯡꯉꯨ, ꯌꯥꯏ꯫ ꯑꯣ, ꯑꯗꯨꯒꯤ ꯋꯥꯕꯨꯗꯤ ꯊꯕꯛꯅ ꯁꯥꯈꯤꯅꯤ꯫ ꯏꯒꯨꯟ ꯅꯒꯨꯟ ꯌꯦꯡꯅꯕ ꯇꯥꯔꯦꯗꯅ, ꯈꯪꯒꯅꯤꯗꯅ ꯑꯗꯨꯕꯨꯗꯤ꯫ ꯍꯦ, ꯅꯪ ꯋꯥ ꯉꯥꯡꯗ ꯒꯞ ꯇꯧꯔꯒ ꯋꯥ ꯉꯥꯡꯒꯅꯨꯅꯦ꯫ ꯍꯧꯈꯤꯕ ꯋꯥ ꯅꯤꯡꯁꯤꯡꯉꯛꯑꯒ ꯅꯪ ꯑꯩ ꯃꯈꯥ ꯇꯥꯅꯤꯡꯗꯦꯀꯣ ꯅꯪ꯫ ꯏꯁ, ꯍꯧꯈꯤꯕ ꯀꯔꯤ ꯋꯥꯅꯣ ꯅꯤꯡꯁꯤꯡꯕꯤꯔꯛꯑꯣ, ꯀꯩꯁꯨ ꯀꯥꯏꯗꯦ꯫ ꯅꯪ ꯑꯩꯒꯤ ꯃꯥꯡꯗ ꯅꯪꯕꯨ, ꯑꯁ, ꯅꯪ ꯌꯥꯝ ꯆꯣꯞꯄꯅꯤꯗ ꯏꯕꯦꯝꯃ ꯅꯪꯕꯣ꯫ ꯑꯣ, ꯆꯣꯞꯆꯒꯦ꯫ ꯀꯔꯤ ꯋꯥꯅꯣ ꯅꯤꯡꯁꯤꯡꯕꯤꯔꯛꯑꯣ꯫ ꯆꯣꯞꯆꯕ ꯇꯥꯔꯕꯁꯨꯅꯦ, ꯑꯩ ꯏꯊꯟꯇ ꯆꯣꯞꯆꯒꯦ꯫ ꯅꯤꯡꯁꯤꯡꯕꯤꯔꯛꯑꯣ, ꯅꯪꯅ ꯅꯤꯡꯁꯤꯡꯕꯤꯔꯛꯑꯣ꯫ ꯂꯩꯁꯥꯔꯤꯉꯩꯗ ꯍꯥꯏꯈꯤꯕ ꯋꯥꯍꯩꯁꯤꯡꯗꯣ ꯅꯪ ꯅꯤꯡꯁꯤꯡꯉꯣ ꯑꯗꯨꯗꯤ, ꯅꯤꯡꯁꯤꯡꯉꯣ꯫ ꯏꯁ, ꯌꯦꯡꯉꯨꯅꯦ꯫ ꯅꯤꯡꯁꯤꯡꯉꯣ ꯍꯥꯏꯕ꯫ ꯑꯩꯅ ꯀꯔꯤ ꯀꯔꯤ ꯍꯥꯏꯈ꯭ꯔꯗꯅ? ꯀꯔꯤ ꯍꯥꯏꯗꯦ? ꯍꯥ? ꯏꯁ, ꯋꯥꯍꯩꯒꯗꯤ, ꯏꯁ, ꯐꯖꯩ꯫ ꯍꯥ, ꯇꯥꯃꯣ, ꯅꯆꯟꯒꯤꯗꯤ ꯇꯥꯃꯣꯅ ꯂꯣꯏꯖꯔꯝꯅꯤ, ꯃꯄꯣꯛ ꯃꯄꯣꯛ ꯈꯨꯗꯤꯡꯗ ꯅꯆꯟꯕꯨ ꯊꯥꯗꯣꯛꯄꯤꯔꯝꯒꯅꯨ ꯀꯥꯏꯅ꯫ ꯏꯁ꯫ ꯏꯃꯪ ꯑꯅꯤ ꯁꯨꯖꯔꯣꯏ꯫ ꯇꯧꯔꯤꯁꯤ ꯌꯦꯡꯉꯨ꯫ ꯁꯤꯔꯕꯁꯨ ꯅꯅꯥꯛꯇ, ꯍꯤꯡꯉꯕꯁꯨ ꯅꯍꯥꯛꯀꯤꯗꯃꯛ ꯍꯤꯡꯖꯒꯦ ꯀꯥꯏꯅ ꯅꯔꯩ ꯀꯣꯟ ꯀꯣꯟꯗꯅ ꯉꯥꯡꯈ꯭ꯔꯤꯕ꯫ ꯃꯇꯝ ꯑꯃꯗ ꯅꯪ ꯂꯤꯟꯊꯣꯏꯉꯝꯕꯤꯒꯤ ꯁꯛꯇꯝ ꯂꯧꯔꯗꯅ ꯉꯥꯡꯗꯨ ꯁꯛꯈ꯭ꯔꯤꯕꯗꯨꯕꯨ ꯅꯪ, ꯑꯣ꯫ ꯃꯁꯤ ꯑꯣ, ꯃꯇꯝ ꯑꯗꯨꯗꯗꯤ ꯅꯪꯅ ꯑꯩꯕꯨꯅꯦ ꯌꯥꯝꯅ ꯅꯨꯡꯁꯤꯕꯤꯔꯤꯕꯣꯏ ꯅꯤꯡꯗꯨꯅ ꯊꯃꯣꯏ ꯑꯁꯦ ꯀꯠꯊꯣꯛꯀꯦꯅ ꯑꯩꯅ ꯈꯜꯂꯨꯕꯅꯦ꯫ ꯑꯗꯨꯕꯨ ꯍꯧꯖꯤꯛꯇꯤꯅꯦ ꯅꯪꯁꯦ ꯑꯩ ꯈꯛꯇꯒꯤ ꯑꯣꯏꯔꯝꯗ꯭ꯔꯦꯕ꯫ ꯃꯤꯇꯣꯞ ꯑꯃꯒꯤꯁꯨ ꯑꯣꯏꯔꯕꯅꯤꯅ ꯑꯩ ꯅꯪꯉꯣꯟꯗꯅꯦ ꯊꯥꯖꯕ ꯊꯝꯕ ꯌꯥꯗ꯭ꯔꯦ꯫ ꯑꯗꯨꯅ ꯑꯩꯒꯤꯁꯨ ꯍꯧꯖꯤꯛꯇꯤ ꯂꯝꯕꯤ ꯑꯃ ꯑꯩ ꯁꯦꯝꯍꯧꯕ ꯇꯥꯕꯅꯤ꯫ ꯈꯪꯉꯦꯗꯅ? ꯅꯪꯅ ꯀꯥꯟꯅꯗꯦ, ꯊꯥꯏꯅꯒꯤ ꯋꯥꯗꯣ ꯍꯧꯗꯣꯔꯛꯑꯅꯨ꯫ ꯍꯧꯖꯤꯛ ꯍꯧꯖꯤꯛꯀꯤ ꯋꯥꯇ ꯉꯥꯡꯅꯁꯤ꯫ ꯅꯪꯅ ꯑꯩ ꯑꯁꯤꯕꯨ ꯑꯁ ꯃꯤꯒꯤ ꯁꯔꯨꯛ ꯀꯥꯏꯅ ꯅꯪ ꯍꯥꯏꯔꯤꯗꯣ, ꯅꯪ ꯀꯅꯥꯗꯅꯣ ꯅꯪ, ꯍꯥ? ꯍꯥ? ꯍꯣꯏ, ꯅꯪꯅ ꯍꯥꯏꯔꯤꯗꯨꯕꯨ ꯑꯩꯁꯤ ꯅꯪ ꯌꯥꯝ ꯎꯁꯤꯠꯇꯕꯒꯤ ꯋꯥꯅꯤꯅꯦ꯫ ꯑꯣꯏꯕꯨ ꯑꯣꯏꯗ꯭ꯔꯣ? ꯑꯁ, ꯑꯩ ꯑꯗꯨ ꯑꯗꯥꯅꯦ ꯑꯃꯠꯇ ꯈꯪꯗꯦꯁꯦ꯫ ꯇꯁꯦꯡꯅꯅꯦ, ꯑꯩꯁꯦ ꯅꯪꯒ ꯂꯩꯃꯤꯟꯅꯕ ꯑꯩ ꯁꯨꯛꯄꯥꯝ ꯄꯥꯝꯗ꯭ꯔꯦ꯫ ꯑꯩ ꯆꯠꯂꯒꯦ ꯍꯥꯏꯔꯤꯁꯤꯅꯤ꯫ ꯉꯁꯤ ꯑꯩ ꯁꯣꯏꯗꯅ ꯆꯠꯀꯗꯣꯔꯤꯕꯅꯤꯀꯣ꯫ ꯍꯩ, ꯃꯥꯏꯁꯤꯕꯨ ꯑꯋꯣꯏꯃꯛꯀꯤ ꯃꯁꯤ ꯈꯥꯏꯅꯗꯣꯔꯤ ꯖꯥꯠꯂꯦꯅꯦ ꯃꯁꯤꯕꯣ꯫ ꯍꯩ! ꯑꯩ ꯑꯃꯨꯛ ꯆꯪꯈ꯭ꯔꯦ꯫ ꯍꯩ, ꯔꯥꯁꯤ ꯂꯩꯕꯤ! ꯉꯥꯏꯈꯣꯅꯦ, ꯋꯥ ꯑꯃꯇ ꯍꯥꯏꯈꯤꯒꯦꯅꯦ ꯅꯪꯕꯣ꯫ ꯀꯩꯅꯣ ꯅꯪ ꯏꯆꯥꯎ ꯆꯥꯎꯅ ꯆꯪꯂꯤꯗꯨꯕꯣ? ꯀꯔꯤꯅꯣ? ꯀꯔꯤ ꯋꯥ ꯑꯃꯨꯛ ꯍꯥꯏꯒꯗꯕ ꯂꯩ? ꯋꯥ ꯆꯤꯊꯍꯧꯔꯒꯦ꯫ ꯀꯔꯤ ꯍꯥꯏꯗꯣꯏꯅꯣ? ꯄ꯭ꯔꯣ ꯄ꯭ꯔꯣ ꯍꯥꯏꯔꯣ꯫ ꯑꯩ ꯊꯦꯡꯈꯔꯦ꯫ ꯄꯣꯠꯆꯩ ꯃꯌꯥꯝꯁꯤ ꯂꯣꯏꯁꯤꯜꯂꯒ ꯑꯩ ꯆꯠꯇꯣꯔꯤꯕꯅꯤ꯫ ꯅꯪꯅꯅꯦ, ꯅꯪꯅ ꯈꯪꯒꯗꯕ ꯑꯃꯅꯅꯦ, ꯑꯩꯅ ꯅꯪꯕꯨ ꯈꯥꯏꯅꯕ ꯅꯠꯇꯦ꯫ ꯀꯣ, ꯅꯪꯅ ꯑꯩꯕꯨ ꯅꯝꯗꯅ ꯈꯥꯏꯅꯔꯝꯕꯅꯤ ꯍꯥꯏꯕꯁꯦ ꯅꯪꯅ ꯈꯪꯉ ꯆꯠꯈꯤꯗꯧꯕ꯫ ꯃꯁꯦ ꯅꯪ ꯍꯌꯦꯡ ꯈꯕꯔꯗꯅꯦ ꯁꯦꯡꯗꯣꯔꯛꯀꯗꯕꯅꯤ, ꯈꯪꯉꯦꯗꯅ? ꯏꯁ! ꯑꯩꯅ ꯀꯔꯤꯒꯤ ꯁꯦꯡꯗꯣꯛꯇꯧꯔꯤꯕ? ꯑꯣ, ꯏꯔꯥꯜ ꯂꯩꯇꯕ ꯑꯩꯕꯨ ꯅꯪꯅꯅꯦ ꯏꯔꯥꯜ ꯁꯤꯖꯟꯕꯤꯔꯒ ꯈꯥꯏꯅꯕꯤꯔꯝꯕꯒꯤ, ꯈꯪꯉꯦꯗꯅ? ꯑꯣ, ꯑꯩꯅ ꯁꯦꯡꯗꯣꯛꯀꯗꯕ ꯅꯠꯇꯤꯌꯦ꯫ ꯁꯦꯡꯗꯣꯛꯄꯒꯤ ꯃꯍꯨꯠꯇ ꯀꯪꯂꯩꯄꯥꯛꯀꯤ ꯏꯕꯨꯡ ꯏꯄ꯭ꯋꯥꯁꯤꯡ ꯑꯁꯤꯗꯅꯦ ꯋꯥꯀꯠꯂꯒꯅꯦ ꯅꯪꯕꯨꯅꯦ ꯊꯤꯛ ꯇꯧꯍꯟꯒꯗꯧꯔꯤꯕꯅꯤ, ꯈꯪꯉꯤꯗꯅ ꯅꯪ? ꯑꯩꯅ ꯀꯩꯗꯧꯕꯒꯤ ꯑꯩꯉꯣꯟꯗꯗꯤ, ꯍꯥ? ꯅꯔꯝꯆꯠ ꯂꯨꯗꯕꯒꯤ, ꯅꯃꯤꯠ ꯌꯥꯝꯕꯒꯤ꯫ ꯃꯁꯤ ꯀꯩꯅꯣꯅꯦ ꯃꯁꯤꯕꯣ? ꯅꯍꯥꯟꯉꯩꯗꯤ ꯃꯁꯤ ꯃꯆꯤꯜ ꯑꯁꯤ ꯅꯣꯡꯃꯇꯁꯨ ꯄꯟꯗꯦꯅꯦ꯫ ꯉꯁꯤꯗꯤ ꯀꯗꯥꯏ ꯀꯗꯥꯏꯗꯒꯤꯅꯣ ꯂꯝꯆꯠ ꯂꯨꯏꯒ ꯂꯨꯗꯦꯒ꯫ ꯃꯁꯤ ꯀꯔꯤꯅꯣꯅꯦ ꯃꯁꯤ ꯅꯨꯄꯤꯁꯤꯅ ꯉꯥꯡꯉꯤꯁꯤꯕꯣ? ꯀꯗꯔ ꯑꯃ, ꯍꯩ! ꯈꯨꯗꯤꯡ ꯀꯗꯔ ꯍꯩ, ꯇꯧꯕ ꯔꯥꯁꯤ ꯅꯨꯄꯥ꯫ ꯂꯩꯕꯤ! ꯅꯪꯒꯨꯝꯕꯅꯁꯨ ꯅꯪ ꯑꯩꯕꯨ ꯅꯄꯥꯝ ꯆꯠꯀꯦ ꯀꯥꯏꯅ ꯑꯩꯉꯣꯟꯗꯅꯦ ꯅꯪ ꯏꯔꯥꯜ ꯄꯪꯁꯤꯗ ꯁꯤꯖꯤꯜꯂꯝꯕꯗꯣ ꯅꯪ ꯇꯧꯅꯨ ꯀꯣ꯫ ꯅꯪꯅꯦ ꯄꯥꯞ ꯄꯨꯖꯅꯤ ꯍꯥꯏꯔꯤꯁꯤꯅꯤ꯫ ꯍꯣ, ꯅꯪꯅ ꯇꯧꯕꯅ ꯅꯪꯅ ꯐꯪꯕ, ꯑꯩꯅ ꯇꯧꯖꯕꯅ ꯑꯩꯅ ꯐꯪꯖꯕ ꯇꯥꯕꯅꯤ꯫ ꯅꯨꯡꯉꯥꯏꯅ ꯄꯥꯟꯕꯤꯍꯧꯔꯣ ꯍꯥꯏꯔꯤꯁꯤꯅꯤ ꯀꯣ꯫ ꯅꯨꯡꯉꯥꯏ ꯄꯥꯟꯕꯤꯍꯧꯔꯣ꯫ ꯀꯔꯤ ꯅꯨꯄꯥ ꯑꯣꯏꯕꯒꯤ ꯃꯆꯠ ꯆꯠꯇꯕ, ꯀꯗꯔ ꯇꯧꯔ ꯇꯧꯔꯒ ꯆꯥꯕ ꯅꯪꯅꯕꯨ꯫ ꯀꯩꯅꯣꯅꯦ ꯉꯁꯤꯁꯤꯕꯨ ꯂꯥꯏ ꯑꯃ ꯍꯦꯛꯇ ꯌꯥꯎꯈ꯭ꯔꯦꯅꯦ ꯃꯁꯤꯕꯣ꯫ ꯆꯥꯅ ꯆꯠꯀꯗꯧꯔꯤ ꯖꯥꯠꯂꯅꯦ ꯁꯤꯕꯣ? ꯑꯩꯅꯦ, ꯀꯩꯅꯣ, ꯆꯠꯂꯦꯀꯣ꯫ ꯄꯣꯠꯁꯤꯡꯁꯦ ꯑꯃꯠꯇ ꯆꯤꯠꯊꯗꯅ ꯄꯤꯔꯛꯎ꯫ ꯑꯦ, ꯑꯉꯥꯡꯁꯦ ꯅꯣꯏ ꯀꯅꯥ ꯀꯅꯥ ꯂꯩ? ꯄꯣꯠꯁꯤꯡꯒ ꯊꯥꯡꯗꯣꯛ ꯂꯥꯎꯁꯦ ꯀꯣꯟꯊꯣꯡ ꯐꯥꯎꯕꯗꯪ꯫ ꯍꯥꯏꯃ, ꯍꯩ, ꯍꯩ꯫ ꯍꯩ, ꯏꯕꯨꯡꯉꯣꯕꯤ, ꯆꯠꯂꯣ, ꯅꯪ ꯔꯤꯛꯁꯣ ꯐꯥꯎꯔꯨꯆꯣ, ꯔꯤꯛꯁꯣ ꯐꯥꯎꯔꯨꯆꯣ꯫ ꯀꯩꯅꯣ ꯅꯪꯅ ꯄꯨꯔꯤꯗꯣ? ꯀꯔꯤꯒꯤꯅꯣ ꯅꯪꯅ ꯎꯄꯨꯗ ꯆꯤꯡꯊꯣꯛꯏꯕ? ꯍꯩ, ꯍꯩ, ꯊꯝꯃꯣ, ꯊꯝꯃꯣ꯫ ꯑꯩꯃ, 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 ꯈꯨꯗꯦꯡꯗꯣ ꯀꯔꯤꯒꯤ ꯄꯨꯔꯤꯅꯣ? ꯊꯝꯃꯣ, ꯊꯝꯃꯣ꯫ ꯑꯩꯃ, ꯑꯩꯁꯦ ꯑꯗꯨ, ꯑꯩꯃ, ꯄꯣꯌꯨꯝꯁꯦ ꯆꯤꯡꯊꯣꯔꯛꯏꯅꯦ, ꯑꯩꯃ, ꯑꯩꯃ꯫ ꯍꯩ, ꯃꯣꯔꯥ ꯁꯦꯒꯥꯏꯕꯗꯨ, ꯑꯗꯨꯁꯨ ꯅꯪ, ꯑꯗꯨ ꯊꯝꯃꯣ, ꯊꯝꯃꯣ꯫ ꯑꯩ ꯑꯉꯥꯡꯁꯥ꯫ ꯊꯝꯃꯣ, ꯌꯥꯔꯦ, ꯌꯥꯔꯦ, ꯊꯝꯃꯣ ꯍꯥꯏꯔꯤꯁꯤꯅꯤ꯫ ꯑꯣ, ꯔꯤꯛꯁꯣ꯫ ꯑꯩꯃ, ꯑꯩꯃ, ꯑꯩꯃ꯫ ꯔꯤꯛꯁꯣ꯫ ꯀꯩꯅꯣ ꯐꯥꯎꯕ ꯆꯠꯁꯦ꯫ ꯊꯝꯃꯨꯅꯨ꯫ ꯁꯤꯡꯖꯃꯩ ꯐꯥꯎꯕ ꯆꯠꯁꯤ ꯂꯥꯛꯑꯣ꯫ ꯊꯝꯃꯨꯅꯦ, ꯃꯁꯤ ꯄꯥꯏ ꯊꯥꯖꯤꯜꯂꯛꯇ꯭ꯔꯥ? ꯅꯪ ꯅꯃꯥꯏ ꯃꯤꯆꯪꯂꯥ? ꯑꯩꯒ ꯂꯩꯍꯧꯗꯣꯔꯤꯕ꯭ꯔꯥ? ꯅꯃꯥꯒ ꯂꯩꯗꯣꯔꯤꯕ꯭ꯔꯥ? ꯊꯝꯃꯣ ꯍꯥꯏꯁꯤꯅꯤ꯫ ꯊꯝꯃꯣ꯫ ꯅꯪ ꯊꯝꯃꯣ ꯍꯥꯏꯔꯤꯁꯤꯅꯤ꯫ ꯀꯔꯤꯅꯣ ꯑꯉꯥꯡꯁꯤꯅ ꯑꯃꯨꯛ ꯇꯧꯔꯤꯗꯨꯕꯣ? ꯀꯩꯅꯣ ꯅꯪꯅ ꯁꯤꯗ ꯌꯣꯝꯃꯒ? ꯊꯝꯃꯣ꯫ ꯑꯩ ꯊꯝꯃꯣ ꯍꯥꯏꯔꯤꯁꯤꯅꯤ꯫ ꯅꯪꯅ ꯊꯣꯝꯕ꯭ꯔꯥ? ꯏꯉꯣꯕꯤ, ꯅꯪ ꯊꯣꯝꯕ꯭ꯔꯥ? ꯁꯦ, ꯀꯥꯟꯅꯗꯦ ꯁꯦ꯫ ꯑꯗꯨꯗ ꯀꯥꯟꯅꯗꯦ꯫ ꯍꯥꯞꯀꯠꯂꯨ, ꯏꯁꯣꯔ ꯍꯥꯞꯀꯠꯂꯨ꯫ ꯌꯦꯡꯉꯣ, ꯄꯣꯠꯆꯩ ꯈꯔ ꯂꯩꯍꯧꯔꯤꯕꯗꯣ ꯑꯩ ꯍꯌꯦꯡ ꯈꯨꯔꯥꯊꯣꯟ ꯊꯥꯔꯛꯀꯦ꯫ ꯂꯣꯏ ꯄꯤꯔꯛꯎꯀꯣ꯫ ꯑꯃꯠꯇꯅꯦ ꯆꯤꯠꯊꯕ ꯌꯥꯔꯣꯏꯀꯣ꯫ ꯑꯩ ꯆꯠꯂꯦꯀꯣ꯫ ꯔꯤꯛꯁꯣ ꯊꯧꯔꯣ꯫ ꯍꯦ ꯁꯩꯇꯥ, ꯑꯩꯒꯤ ꯄꯨꯟꯁꯤꯁꯦ ꯋꯥꯏ ꯁꯪꯅ ꯑꯃꯨꯛꯇ ꯍꯤꯡꯖꯒꯦ ꯍꯥꯏꯕꯁꯦ ꯐꯪꯂꯣꯏꯗꯧꯔꯤ꯫ ꯃꯍꯥ ꯐꯠꯇꯕꯤꯗꯣ ꯆꯠꯈ꯭ꯔꯒꯅꯦ ꯈꯔ ꯐꯒꯗ꯭ꯔꯥ ꯍꯥꯏꯕꯕꯨꯅꯦ, ꯃꯆꯥ ꯌꯣꯛꯅꯥꯎ ꯃꯌꯥꯝꯁꯤꯡꯅꯅꯦ ꯃꯃꯥꯗꯒꯤ ꯈꯔ ꯈꯤꯠ ꯃꯍꯦꯜꯂꯤ꯫ ꯃꯃꯥ ꯐꯠꯇꯕꯤꯒꯤ ꯃꯆꯥꯅꯤꯅ ꯃꯆꯥꯁꯤꯡꯁꯤꯁꯨ ꯑꯃꯠꯇ ꯐꯠꯇꯦꯅꯦ ꯁꯦ꯫ ꯀꯤꯖꯩꯅꯦ ꯅꯨꯡꯁꯤꯒꯤ ꯆꯩꯅꯥꯗꯤ꯫ ꯐꯤꯁꯤꯡꯁꯤꯅ ꯃꯔꯣꯜ ꯑꯃ꯫ ꯈꯥꯡꯕꯗ ꯀꯦꯃꯤ ꯇꯥꯏꯕꯪ ꯁꯩꯇꯥꯟꯁꯤ ꯂꯥꯛꯑꯦ ꯌꯦꯡꯉꯨ꯫ ꯃꯁꯛꯁꯦ ꯎꯕꯗ ꯑꯩ ꯇꯨꯀꯠꯆꯔꯕꯅꯦꯕ꯫ ꯀꯌꯥꯗ ꯃꯣꯟꯗꯥ ꯅꯨꯡꯉꯥꯏꯔꯤꯕꯅꯣ ꯌꯦꯡꯉꯨꯅꯦ꯫ ꯁꯩꯒ ꯍꯦꯛ ꯉꯪꯉꯗꯅ꯫ ꯅꯨꯡꯁꯤꯗꯦꯗ ꯁꯛꯇꯥꯁꯦ꯫ ꯈꯥꯔꯤꯁꯦ꯫ ꯑꯩ, ꯅꯣꯏꯕꯨ ꯀꯥꯏ ꯀꯥꯏ ꯂꯩꯒꯦꯅꯣ ꯍꯣꯏ? ꯑꯣ, ꯊꯥꯕꯜꯗ ꯉꯥꯎꯖꯕꯤ ꯊꯥꯕꯜ ꯂꯩ꯫ ꯏꯁ, ꯃꯣꯟꯗꯥꯒ ꯀꯌꯥꯝꯅ ꯅꯨꯡꯉꯥꯏꯔ ꯃꯥꯅꯦꯅꯦ꯫ ꯏꯁꯩꯒ ꯍꯦꯛ ꯉꯪꯂꯗꯅ ꯍꯜꯋꯥꯏꯕꯤꯔꯛꯏꯁꯤꯕꯣ꯫ ꯈꯣꯡꯗꯣꯏ ꯍꯨꯟꯖꯔꯛꯂꯦ, ꯄꯥꯝꯃꯨꯕꯤ꯫ ꯍꯣ, ꯃꯥꯜꯂꯦ, ꯃꯥꯜꯂꯦ꯫ ꯍꯟꯗꯛꯇꯤ ꯋꯥꯍꯩ ꯋꯥꯇꯥꯒꯁꯦ ꯖꯥꯠ ꯖꯥꯠꯀꯤ ꯋꯥꯉꯥꯡ ꯁꯉꯥꯡ ꯇꯥꯕ ꯐꯪꯖꯔꯦ꯫ ꯑꯦ, ꯀꯩꯅꯣ ꯇꯧꯔꯤꯁꯤꯅ, ꯊꯥꯕꯜꯂꯩꯁꯤꯅ? ꯀꯩꯅꯣ, ꯐꯤꯒ ꯃꯌꯥꯝꯁꯤꯅ ꯀꯩꯗꯣꯏꯅꯣ? ꯑꯗꯨꯝ ꯃꯤꯠꯌꯦꯡ ꯇꯥꯕꯤꯌꯨ, ꯃꯔꯥꯏꯅ ꯒ꯭ꯌꯥꯟ ꯇꯥꯖꯔꯛꯀꯅꯤ꯫ ꯅꯠꯇꯦ, ꯅꯪꯒꯤꯁꯤꯕꯨ ꯐꯤꯔꯣꯟ ꯑꯃꯟꯕ ꯃꯌꯥꯝ ꯑꯁꯤ ꯂꯣꯏ ꯄꯨꯊꯣꯛꯑꯒ ꯇꯧꯔꯤꯁꯤꯕꯨ? ꯅꯠꯇꯦ, ꯅꯪꯒꯤ ꯁꯦꯀꯦꯟ ꯍꯦꯟꯒꯤ ꯗꯨꯀꯥꯟ ꯐꯝꯒꯦ ꯍꯥꯏꯔꯤꯕ꯭ꯔꯥ ꯇꯧꯔꯤꯁꯤꯕꯨ ꯅꯪꯕꯨ? ꯍꯣꯏ, ꯍꯣꯏ, ꯍꯤꯡꯅꯕꯒꯤꯗꯃꯛꯅꯦ ꯗꯨꯀꯥꯟ ꯃꯆꯥ ꯑꯃꯗꯤ ꯐꯝꯗꯕ ꯌꯥꯗ꯭ꯔꯦ꯫ ꯀꯔꯤ ꯗꯨꯀꯥꯟ ꯐꯝꯗꯣꯔꯤꯕ? ꯄꯥꯟ ꯗꯨꯀꯥꯟꯅꯤꯗꯅ꯫ ꯀꯔꯤ? ꯄꯥꯟ ꯗꯨꯀꯥꯟ? ꯍꯦ, ꯄꯥꯟ ꯗꯨꯀꯥꯟ ꯐꯝ ꯁꯨꯛꯌꯥ ꯌꯥꯔꯣꯏ ꯍꯥꯏꯔꯤꯁꯤꯅꯤ꯫ ꯀꯥꯟꯗꯕ ꯑꯗꯨꯒꯨꯝꯕ, ꯑꯩ ꯄꯥꯝꯗꯦ ꯍꯥꯏꯁꯤꯅꯤ꯫ ꯍꯣꯏ, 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 ꯁꯦ, ꯄꯥꯟ ꯗꯨꯀꯥꯟꯕꯨ ꯑꯣꯏꯔꯕꯁꯨꯅꯦ, ꯑꯃꯕꯨ ꯑꯣꯏꯔꯕꯁꯨ, ꯀꯣꯟꯅ ꯉꯥꯡꯅꯔꯁꯤ꯫ ꯋꯥ ꯈꯔ ꯍꯥꯟꯅ ꯑꯃꯨꯛꯇ ꯉꯥꯡꯅꯁꯤ, ꯁꯦ, ꯑꯃꯨꯛꯇ ꯉꯥꯡꯅꯁꯤ, ꯁꯦ, ꯑꯝꯇ ꯐꯝꯊꯕꯤꯌꯨꯁꯦ꯫ ꯀꯔꯤꯅꯣ ꯑꯃꯨꯛ ꯑꯩꯉꯣꯟꯗ ꯑꯃꯨꯛ ꯍꯥꯏꯗ, ꯀꯔꯤꯅꯣ ꯅꯪꯅ ꯉꯥꯡꯅꯅꯤꯡꯉꯣ? ꯀꯔꯤꯅꯣ ꯑꯗꯨꯝ ꯍꯥꯏꯌꯣꯕ, ꯑꯩꯉꯣꯟꯗ ꯆꯤꯡꯗꯁꯨ ꯍꯥꯏꯌꯣꯕ, ꯀꯔꯤꯅꯣ? ꯑꯣ, ꯁꯦ, ꯃꯣꯔꯥꯁꯤꯗ ꯅꯦꯅꯥ ꯇꯥꯅ ꯑꯃꯨꯛꯇ ꯐꯝꯕꯤꯌꯣꯕ, ꯁꯦ, ꯑꯗꯨ ꯉꯥꯡꯅꯁꯦꯕ꯫ ꯃꯁꯤꯕꯨ? ꯀꯔꯤꯅꯣ? ꯑꯩ ꯀꯔꯤ ꯆꯤꯊꯍꯧꯔꯒꯦ? ꯍꯥ, ꯉꯁꯤꯗꯤ ꯋꯥꯁꯤ ꯌꯥꯝ ꯐꯖꯅ ꯍꯦꯛꯇ ꯉꯥꯡꯅꯔꯁꯤ꯫ ꯀꯔꯤꯅꯣ? ꯀꯔꯤ ꯆꯤꯊꯍꯧꯔꯒꯦꯕ? ꯌꯥꯝꯅ ꯆꯤꯊꯍꯧꯔꯤ꯫ ꯉꯁꯤꯗꯤꯅꯦ, ꯋꯥ ꯐꯖꯅ ꯉꯥꯡꯅꯗꯕ ꯌꯥꯗꯦ꯫ ꯅꯠꯇꯦ, ꯅꯍꯥꯟꯗꯒꯤ ꯏꯕꯥꯅꯤ ꯉꯥꯡꯅꯔꯛꯏꯕ ꯁꯛꯅꯔꯛꯏꯕꯁꯤꯗ ꯀꯔꯝꯕ ꯋꯥꯍꯩ, ꯀꯔꯝꯕ ꯑꯃ ꯆꯤꯊꯍꯧꯔꯒꯦꯕ? ꯑꯝꯇ ꯍꯥꯏꯌꯨ, ꯑꯝꯇ ꯍꯥꯏꯌꯨ꯫ ꯍꯥꯏꯌꯣꯕ꯫ ꯅꯠꯇꯦ, ꯐꯖꯗꯕ ꯋꯥꯍꯩ, ꯀꯔꯝꯕ ꯋꯥꯍꯩ ꯌꯥꯎꯈ꯭ꯔꯒꯦ ꯀꯥꯏꯗꯣ ꯑꯩꯉꯣꯟꯗ ꯃꯌꯦꯛ ꯁꯦꯡꯅ ꯑꯝꯇ ꯇꯝꯃꯛꯎꯅꯦ꯫ ꯐꯖꯗꯕ ꯑꯃꯠꯇ ꯌꯥꯎꯗꯤꯌꯦ꯫ ꯑꯗꯨꯕꯨꯅꯦ, ꯑꯩꯕꯨ ꯃꯤꯔꯥꯏꯕꯤꯕ, ꯅꯨꯡꯁꯤꯕꯤꯗꯕꯗꯤꯅꯦ, ꯍꯦꯟꯅ ꯃꯌꯦꯛ ꯁꯦꯡꯂꯛꯂꯦ꯫ ꯉꯁꯤꯗꯤ ꯋꯥ ꯐꯖꯅ ꯉꯥꯡꯅꯗꯕ ꯌꯥꯗꯦ꯫ ꯑꯃꯨꯛꯇ ꯐꯝꯊꯕꯤꯌꯨꯁꯦ꯫ ꯁꯦ, ꯃꯣꯔꯥꯁꯤꯗ ꯑꯃꯨꯛꯇ ꯐꯝꯊꯕꯤꯌꯨꯁꯦ, ꯃꯣꯏ ꯇꯥꯃꯣ꯫ ꯅꯠꯇꯦ, ꯅꯪꯅ ꯍꯥꯏꯔꯤꯁꯤꯕꯨ ꯑꯩꯅ ꯅꯪꯕꯨ ꯅꯨꯡꯁꯤꯗꯦ, ꯃꯤꯔꯥꯏꯔꯦ ꯍꯥꯏꯕꯁꯤ ꯅꯪ ꯃꯗꯨꯒꯤ ꯄ꯭ꯔꯃꯥꯟ ꯅꯪ ꯑꯩꯉꯣꯟꯗ ꯄꯤ ꯉꯝꯒꯗ꯭ꯔꯣ? ꯀꯔꯤ ꯊꯣꯛꯑꯦꯅ ꯉꯥꯡꯉꯤꯅꯣ, ꯊꯥꯕꯜꯂꯩ ꯅꯪꯕꯣ? ꯀꯩꯗꯧꯕꯩ ꯉꯝꯃꯣꯏꯗꯣꯏꯅꯣ? ꯌꯦꯡꯉꯨ, ꯄ꯭ꯔꯃꯥꯟ ꯍꯥꯏꯕꯕꯨꯅꯦ, ꯆꯥꯛꯀꯧꯕ ꯍꯥꯏꯕꯗꯣ ꯍꯌꯦꯡ ꯍꯪꯆꯤꯠꯇ ꯉꯥꯏꯔꯕꯅꯤ꯫ ꯃꯁꯤ ꯐꯥꯎꯕ ꯃꯈꯣꯏ ꯇꯥꯃꯣꯅ ꯀꯔꯤꯃꯠꯇ ꯈꯪꯁꯤꯟꯅꯗꯕ ꯁꯥꯗꯅ ꯊꯧꯁꯥꯗꯅ ꯂꯩꯊꯣꯛꯂꯤꯕꯗꯣ꯫ ꯅꯠꯇꯦ, ꯃꯗꯨꯕꯨ ꯑꯩꯕꯨ ꯅꯨꯡꯁꯤꯕꯒꯤ ꯈꯨꯗꯝꯂꯥꯕ? ꯍꯥ? ꯐꯩ, ꯑꯩꯅꯦ ꯑꯔꯩꯕ ꯐꯤꯔꯣꯜꯁꯤꯡꯁꯦ ꯁꯦꯠ ꯆꯥꯔꯒꯅꯦ ꯍꯦꯛꯇ ꯆꯠꯀꯦ꯫ ꯑꯩ ꯍꯦꯛꯇ ꯆꯠꯀꯅꯤꯕ, ꯐꯖꯕ ꯐꯖꯗꯕ꯫ ꯅꯤꯉꯣꯜ ꯆꯥꯛꯀꯧꯕ ꯍꯥꯏꯕꯁꯦ ꯅꯤꯉꯣꯜ ꯑꯣꯏꯕꯤ ꯑꯩꯈꯣꯏꯒꯤꯗꯤ ꯀꯨꯝ ꯑꯃꯒꯤ ꯃꯅꯨꯡꯗ ꯑꯃꯨꯛꯇꯪ ꯊꯣꯛꯄ ꯀꯨꯝꯍꯩꯅꯤ ꯍꯥꯏꯕꯁꯦ ꯃꯈꯣꯏ ꯇꯥꯃꯣ ꯈꯪꯕꯤꯔꯤꯕꯅꯦꯕ꯫ ꯍꯥ? ꯑꯗꯨꯃꯛꯇꯗ ꯈꯪꯁꯤꯟꯅꯗꯕ ꯁꯥꯗꯅ ꯑꯗꯨꯝ ꯂꯩꯊꯣꯛꯂꯤꯕꯅꯦꯕ꯫ ꯑꯩꯅꯗꯤ ꯑꯖꯦꯝ ꯍꯣꯟꯗꯀ ꯐꯦꯁꯟ ꯁꯣ ꯌꯥꯎꯁꯤ ꯍꯥꯏꯔꯛꯀꯗꯧꯕꯩ ꯅꯤꯡꯂꯨꯔꯤ꯫ ꯑꯗꯨꯒ ꯅꯪꯒꯤꯁꯤꯗꯤ ꯏꯕꯦꯝꯃ ꯅꯤꯉꯣꯜ ꯆꯥꯛꯀꯧꯕ ꯆꯠꯄꯒꯤ ꯋꯥ ꯑꯣꯏꯔꯦꯀꯣ, ꯍꯥ? ꯃꯗꯨꯒꯤꯗꯃꯛ ꯅꯪ ꯁ꯭ꯇ꯭ꯔꯥꯏꯛ ꯇꯧꯔꯤꯕ ꯑꯣꯏꯔꯦꯅꯦ, ꯍꯥ? ꯑꯣ, ꯃꯥꯅꯦ, ꯃꯥꯅꯦ, ꯁ꯭ꯇ꯭ꯔꯥꯏꯛ ꯇꯧꯔꯤꯕꯅꯤ꯫ ꯀꯥꯟꯅꯗꯦ, ꯀꯥꯟꯅꯗꯦ, ꯊꯥꯕꯜꯂꯩ ꯀꯣ, ꯃꯗꯨ ꯑꯔꯥꯏꯕꯅꯤ꯫ ꯃꯗꯨꯒꯤ ꯃꯍꯨꯠꯇꯅꯦ, ꯅꯔꯝꯗꯝ ꯑꯁꯤꯒꯤ ꯑꯃꯗꯤ ꯅꯔꯩꯕꯥꯛ ꯑꯁꯤꯒꯤ ꯍꯥꯟꯅ ꯈꯜꯂꯨ ꯀꯣ꯫ ꯏꯔꯝꯗꯝ ꯅꯨꯡꯁꯤꯕꯒ ꯆꯥꯛꯀꯧꯕ ꯆꯠꯄꯒ ꯀꯔꯤ ꯃꯔꯤ ꯂꯩꯅꯕꯒꯦ? ꯀꯔꯤꯒꯤ ꯂꯩꯅꯒꯅꯤ? ꯌꯦꯡꯉꯨ, ꯆꯤꯡꯗ ꯏꯆꯤꯜ ꯏꯅꯥꯎ ꯃꯌꯥꯝ ꯑꯃ ꯍꯥꯠꯇꯣꯛꯅꯔꯤ, ꯇꯝꯗꯅ ꯃꯥꯒꯤ ꯃꯥꯒꯤ ꯅꯤꯡꯕ ꯊꯨꯡꯅꯗꯕꯒꯤ ꯍꯞꯇꯥ ꯑꯃꯗ ꯕꯟ ꯅꯤꯄꯥꯜꯂꯛ ꯇꯧꯔꯦ꯫ ꯑꯗꯨꯒ ꯅꯪꯅ ꯃꯁꯤꯗ ꯃꯀꯦꯒ ꯁꯦꯝꯃꯗꯅ ꯃꯤꯌꯥꯝ ꯃꯃꯥꯡ ꯑꯁꯤꯗ ꯅꯪ ꯃꯨꯛꯇꯅ ꯆꯠꯂꯒꯦ ꯁꯤꯅꯤꯅꯦ꯫ ꯃꯗꯨꯕꯨ ꯀꯔꯝꯕ ꯙꯔꯃꯅꯣ? ꯍꯣꯏ, ꯑꯩꯗꯤ ꯌꯥꯅꯤꯡꯗꯦ ꯍꯥꯏꯔꯤꯁꯤꯅꯦ, ꯃꯗꯣ ꯍꯥꯏꯕꯤꯔꯤꯁꯤꯅꯤꯀꯣ꯫ ꯁꯣꯝꯗ ꯁꯥꯇ꯭ꯔ ꯃꯌꯥꯝ, ꯅꯍꯥꯔꯣꯟ ꯀꯥꯡꯕꯨ ꯃꯌꯥꯝ ꯑꯃꯅ, "ꯑꯩꯈꯣꯏ ꯏꯃꯥ ꯑꯃꯠꯇꯒꯤ ꯃꯆꯥꯅꯤ, ꯆꯤꯡ ꯇꯝ ꯑꯃꯠꯇꯅꯤ" ꯀꯥꯏꯅ ꯂꯥꯎꯔꯤ꯫ ꯑꯗꯨꯒ ꯅꯪꯅ ꯏꯔꯝꯗꯝ ꯑꯁꯤꯒꯤ ꯃꯥꯌꯣꯛꯇ ꯑꯀꯟꯕ ꯈꯣꯡꯖꯪ ꯑꯃ ꯆꯪꯁꯤꯜꯂꯛꯏ ꯁꯤꯅꯤꯅꯦ ꯅꯪ ꯍꯥꯏꯔꯤꯕꯣ꯫ ꯀꯩꯀꯥꯟꯗ ꯊꯥꯕꯜꯂꯩ, ꯑꯗꯨꯒꯨꯝꯕꯗꯣ ꯇꯧꯔꯛꯀꯅꯨ ꯍꯥꯏꯔꯤꯁꯤꯅꯤ꯫ ꯏꯔꯩꯄꯥꯛ ꯏꯔꯝꯗꯝꯕꯨ ꯀꯩꯗꯧꯕꯒꯤ ꯅꯨꯡꯁꯤꯔꯣꯏꯗꯣꯔꯤꯅꯣ, ꯍꯥ? ꯅꯨꯡꯁꯤꯗ꯭ꯔꯒꯕꯨ ꯅꯥꯒꯥ ꯀꯨꯀꯤꯒꯤ ꯁꯥꯟꯇꯤꯒꯤ ꯈꯣꯡꯆꯠ ꯑꯗꯨ ꯆꯠꯄ ꯌꯥꯎꯒꯗ꯭ꯔꯣ? ꯏꯕꯦꯝꯃ, ꯃꯗꯣ ꯌꯥꯎꯕꯤꯔꯝꯗꯕꯅ ꯌꯥꯝ ꯌꯥꯝ ꯐꯈ꯭ꯔꯖꯥꯠꯅꯤ ꯅꯪꯗꯤ꯫ ꯀꯩ ꯍꯥꯏꯗꯣꯏꯅꯣ ꯁꯤ? ꯑꯩꯅ ꯀꯩꯗꯧꯔꯕ, ꯍꯥ? ꯏꯁ, ꯌꯦꯡꯉꯨꯅꯦ, ꯃꯆꯤꯟꯁꯦ ꯀꯩꯁꯨ ꯇꯧꯗꯦ ꯀꯥꯏꯅ ꯃꯁꯤ, ꯑꯩꯅ ꯀꯩꯗꯧꯔꯕ ꯀꯥꯏꯅ ꯈꯨꯝꯃꯤꯅꯦ꯫ ꯍꯣꯏ, ꯅꯪꯅ ꯇꯧꯈꯤꯕ ꯍꯥꯏꯕꯨ ꯌꯦꯡꯉꯨ, ꯗꯤꯎꯂꯥꯂꯦꯟꯗꯒꯤ ꯁꯨꯝ ꯍꯧꯒꯠꯂꯛꯑꯒ, ꯄꯣꯂꯣ ꯒ꯭ꯔꯥꯎꯟ ꯀꯥꯡꯖꯩꯕꯨꯡ ꯐꯥꯎꯗꯪ ꯆꯠꯄꯗ ꯅꯪꯅ ꯑꯁꯥ ꯁꯤꯅꯦꯃꯥ ꯍꯣꯜ ꯃꯄꯥꯗ, ꯃꯗꯨ ꯍꯦꯛ ꯌꯧꯔꯛꯄꯗ ꯅꯪꯅ ꯂꯩꯊꯍꯧꯕꯗꯤ ꯃꯌꯥꯝ ꯈꯪꯅꯔꯛꯇꯅ꯫ ꯀꯌꯥ ꯊꯤꯔꯤꯅꯣ ꯌꯦꯡꯉꯨꯅꯦ ꯁꯦ꯫ ꯅꯪ ꯀꯔꯤꯅꯣ ꯄ꯭ꯔꯣꯁꯦꯁꯟ ꯆꯠꯂꯒ ꯅꯪꯅ ꯁꯤꯗ ꯂꯩꯊꯍꯧꯔꯤꯕ ꯍꯥꯏꯅ ꯃꯤꯅ ꯊꯤ ꯊꯤ ꯉꯥꯡꯅꯕꯗꯣ ꯑꯩ ꯇꯥꯗꯕꯣꯏ ꯅꯤꯡꯉꯤꯕ꯭ꯔꯣ? ꯏꯁ, ꯀꯌꯥꯗꯅꯣ ꯍꯥ? ꯁꯦ? ꯑꯗꯨꯅꯅꯦ ꯌꯥꯎꯔꯝꯗꯕ ꯐꯩ ꯍꯥꯏꯔꯤꯕꯁꯦ꯫ ꯍꯦꯔꯥ, ꯑꯗꯨꯕꯨꯗꯤ ꯀꯩꯁꯨ ꯂꯩꯕ ꯋꯥ ꯅꯠꯇꯦꯗ꯫ ꯆꯨꯝꯅ ꯏꯅꯦ ꯀꯦꯇꯨꯀꯤꯒꯤ ꯄꯥꯟ ꯗꯨꯀꯥꯟꯗ ꯀ꯭ꯋꯥ ꯃꯇꯞ ꯑꯃꯇ ꯆꯥꯒꯦ ꯍꯥꯏꯗꯨꯅ ꯆꯪꯂꯨꯕꯩ ꯋꯥꯅꯤ꯫ ꯑꯣ, ꯅꯣꯏ ꯅꯅꯦ ꯀꯦꯇꯨꯀꯤꯗꯣ ꯃꯗꯨꯅ ꯃꯍꯦꯜꯂꯦ ꯍꯥꯏꯅ ꯅꯨꯡꯁꯤꯗꯕ ꯍꯥꯏꯗꯨꯗ꯫ ꯑꯗꯨꯅꯅꯤ꯫ ꯑꯗꯨꯗꯅꯦ ꯃꯈꯣꯏꯅꯅꯦ ꯑꯩꯕꯨꯅꯦ ꯂꯥꯟꯅ ꯈꯟꯈꯤꯕꯒꯤ ꯋꯥꯅꯤꯁꯦ, ꯀꯩꯁꯨ ꯂꯩꯕ ꯋꯥ ꯅꯠꯇꯦꯁꯦ ꯑꯗꯨꯗꯤ꯫ ꯐꯔꯦ, ꯐꯔꯦ, ꯐꯔꯦ꯫ ꯑꯗꯨꯒꯅꯦ, ꯑꯩꯗꯤꯅꯦ, ꯍꯦ, ꯅꯪꯒꯤꯅꯦ, ꯑꯗꯨ ꯑꯗꯥ ꯑꯩ ꯑꯃꯠꯇ ꯑꯩ ꯈꯪꯗꯦ꯫ ꯆꯥꯛꯀꯧꯕ ꯆꯠꯄꯁꯨ ꯌꯥꯔꯣꯏ ꯍꯥꯏꯔꯤꯁꯤꯅꯤ, ꯂꯣꯏꯔꯦ꯫ ꯏꯔꯝꯗꯝꯒꯤꯅꯦ, ꯃꯥꯏꯗꯅ ꯀꯥꯂꯤ ꯇꯩꯕ ꯌꯥꯔꯣꯏ ꯍꯥꯏꯔꯤꯁꯤꯅꯤ꯫ ꯍꯥꯏꯕꯤꯔꯤꯁꯤꯅꯤꯀꯣ, ꯊꯥꯕꯂꯩ, ꯇꯧꯔꯛꯀꯅꯨ꯫ ꯑꯩꯗꯤ ꯆꯠꯇꯧꯔꯤ, ꯆꯠꯇꯧꯔꯤ ꯍꯥꯏꯔꯤꯁꯤꯅꯤꯀꯣ ꯑꯩꯗꯤ꯫ ꯍꯥꯀꯨꯝꯒꯤ ꯆꯍꯤꯗꯤ ꯁꯨꯅ ꯆꯠꯇꯦ ꯍꯥꯏꯕꯁꯦ ꯃꯈꯣꯏ ꯇꯥꯃꯣ ꯈꯪꯕꯤꯔꯤꯕꯅꯦꯕ꯫ ꯑꯩꯗꯤ ꯆꯠꯇꯕ ꯌꯥꯗꯦ꯫ ꯐꯔꯦ, ꯐꯔꯦ, ꯆꯠꯂꯣ, ꯆꯠꯂꯣ, ꯆꯠꯂꯣ꯫ ꯑꯗꯨꯒꯅꯦꯀꯣ, ꯅꯪ ꯆꯠꯄꯨ ꯆꯠꯈ꯭ꯔꯗꯤ ꯌꯨꯝ ꯑꯁꯤꯗ ꯑꯃꯨꯛ ꯍꯜꯂꯛꯄ ꯌꯥꯗ꯭ꯔꯦ ꯁꯤꯅꯤ, ꯂꯣꯏꯔꯦ꯫ ꯀꯔꯤꯒꯤ ꯌꯥꯔꯣꯏꯗꯣꯔꯤꯕ? ꯍꯥ? ꯀꯔꯤꯒꯤ ꯌꯥꯔꯣꯏꯗꯣꯔꯤꯅꯣ? ꯏꯔꯝꯗꯝꯒꯤ ꯃꯥꯌꯣꯛꯇ ꯊꯕꯛ ꯇꯧꯕꯒꯤ, ꯈꯪꯉꯦꯗꯅ? ꯏꯁ, ꯏꯁ, ꯏꯁ꯫ ꯑꯩ ꯁꯨꯝ ꯁꯥꯎꯒꯠꯍꯜꯂꯛꯏ ꯅꯪ ꯑꯁꯤꯃ꯫ ꯏꯔꯝꯗꯝꯒꯤ ꯃꯥꯌꯣꯛꯇ ꯑꯩꯅ ꯀꯔꯤ ꯇꯧꯔꯕ? ꯀꯔꯤ ꯇꯧꯗꯅꯤ? ꯅꯪꯅ ꯈꯜꯂꯤꯕ ꯋꯥꯈꯜ, ꯅꯪꯅ ꯆꯠꯂꯤꯕ, ꯍꯣꯜꯂꯤꯕ ꯁꯣꯔ, ꯅꯪꯅ ꯊꯥꯡꯉꯤꯕ ꯈꯣꯡꯊꯥꯡ ꯑꯩ ꯂꯣꯏꯅ ꯈꯪꯕꯖꯥꯠꯅꯤꯅꯦ꯫ ꯀꯩꯀꯥꯟꯗꯒꯦ ꯁꯤ ꯍꯥꯏꯔꯒ? ꯑꯩꯕꯨ ꯍꯧꯖꯤꯛ ꯑꯃꯨꯛ ꯀꯅꯥꯗ ꯂꯨꯍꯣꯡꯕꯤꯒꯦ ꯍꯥꯏꯕꯤꯔꯤꯕꯅꯣ? ꯍꯥ? ꯅꯪꯅ ꯑꯩꯕꯨ ꯏꯔꯥꯟ ꯀꯌꯥꯃꯨꯛ ꯄꯤꯗꯨꯅ ꯆꯠꯅꯅꯕ ꯍꯣꯠꯅꯔꯕꯁꯨ, ꯃꯗꯨꯅ ꯀꯔꯤꯁꯨ ꯀꯥꯟꯅꯕ ꯄꯨꯔꯛꯄ ꯉꯝꯂꯣꯏ꯫ ꯅ, ꯍꯧꯖꯤꯛꯇꯤ ꯅ ꯒ꯭ꯌꯥꯟꯁꯦ ꯈꯔ ꯇꯥꯔꯕ ꯅꯠꯇ꯭ꯔꯣ? ꯍꯥ? ꯒ꯭ꯌꯥꯟ ꯇꯥꯔꯔꯤꯅꯤꯅꯦ꯫ ꯅꯪꯕꯨ ꯑꯩꯅ ꯍꯧꯗꯣꯡ ꯊꯥꯗꯣꯛꯄꯒꯨꯝ ꯍꯦꯛ ꯊꯥꯗꯣꯛꯄꯗ ꯅꯪ ꯑꯗꯨꯝ ꯂꯣꯏꯖꯔꯝꯅꯤꯅ ꯈꯪꯉꯣ꯫ ꯍꯨꯏ ꯐꯥꯎꯕ ꯈꯣꯡꯂꯔꯣꯏꯗꯕꯅꯤ, ꯃꯦꯛ ꯃꯥꯛ ꯂꯥꯎꯔꯔꯣꯏꯗꯕꯅꯤ꯫ ꯃꯇꯝ ꯑꯃꯗꯗꯤ ꯑꯩꯃꯨꯛ ꯁꯛ ꯐꯖꯕ ꯂꯩꯇꯦ, ꯑꯩꯒꯤ ꯅꯣꯛꯐꯦꯠ ꯇꯧꯕ ꯃꯤꯅꯣꯛꯇ ꯉꯥꯎꯏ ꯀꯀꯥꯏꯅ ꯍꯥꯏꯕꯤꯈꯤꯕꯗꯥꯏꯅꯦ ꯃꯣꯏ ꯇꯥꯃꯣꯕꯣ? ꯃꯗꯣ ꯍꯥꯏꯈꯤꯕ꯭ꯔꯥ ꯍꯥꯏꯈꯤꯗ꯭ꯔꯕ ꯀꯥꯎꯔꯦ꯫ ꯆꯍꯤ ꯌꯥꯝ ꯌꯥꯝꯃꯦ, ꯑꯩꯈꯣꯏ ꯕꯨꯙꯤ ꯐꯠꯆꯜꯂꯛꯇ꯭ꯔꯦ꯫ ꯏꯁ, ꯑꯣꯟꯊꯣꯛꯅꯁꯨ ꯊꯨꯅ ꯀꯥꯎꯕꯤꯔꯝꯃꯦꯗ꯫ ꯍꯧꯖꯤꯛꯇꯤ ꯃꯉꯥꯔꯛ ꯍꯟꯅ ꯅꯣꯛꯂꯕꯁꯨ ꯊꯃꯣꯏ ꯀꯥꯏꯍꯟꯕ ꯉꯝꯕꯒꯤ ꯁꯛꯇꯤ ꯂꯩꯖꯗ꯭ꯔꯦ, ꯌꯣꯡꯅꯥꯎ ꯃꯌꯥꯝꯁꯤꯡꯁꯤꯒ ꯂꯥꯟ ꯊꯦꯡꯅꯔꯤꯉꯩꯗ꯫ ꯌꯥꯔꯦ, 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 ꯏꯕꯦꯝꯃ, ꯄꯦꯜꯂꯦ, ꯄꯦꯜꯂꯦ, ꯄꯦꯜꯂꯦ꯫ ꯅꯪ ꯃꯉꯥꯔꯛꯇ ꯅꯠꯇꯦ, ꯑꯃꯨꯛ ꯐꯥꯎꯕ ꯅꯣꯛꯄꯤꯔꯅꯨ, ꯑꯃꯨꯛ ꯅꯣꯛꯈꯤꯒ ꯄꯤꯔꯅꯨ꯫ ꯅꯪ ꯃꯤꯆꯤ ꯈꯔ ꯈꯠꯆꯤꯜꯂꯦ, ꯑꯩ ꯎꯔꯦ ꯈꯔ ꯅꯣꯛꯐꯦꯠ ꯈꯔ ꯍꯦꯛ ꯇꯧꯁꯟꯅ꯫ ꯏꯕꯦꯝꯃ, ꯃꯗꯨꯗꯅꯤꯅꯦ ꯑꯩꯅ ꯉꯁꯤ ꯐꯤꯕꯝꯁꯤ ꯌꯧꯔꯤꯕꯁꯦ, ꯅꯪ ꯈꯪꯉꯕ? ꯍꯩꯃꯥ, ꯀꯌꯥꯗ ꯉꯝꯃꯤꯕ ꯅꯨꯄꯥꯅꯣ ꯁꯤꯕꯣ? ꯌꯥꯗꯦ ꯀꯥꯏꯅ ꯅꯪ ꯄꯤꯁꯨꯝ ꯑꯁꯤꯗꯅ ꯂꯤꯞꯁꯇꯤꯛ ꯈꯔ ꯇꯩꯁꯟ, ꯅꯃꯥꯏꯗꯨꯗ ꯊꯋꯥꯟꯃꯤꯆꯥꯛ ꯖꯃꯀꯤ ꯈꯔ ꯍꯦꯛ ꯊꯣꯛꯍꯟ꯫ ꯑꯁ, ꯅꯪ ꯉꯁꯥꯏꯁꯦ꯫ ꯅꯪ ꯂꯥꯡ ꯊꯥꯛꯇꯅ ꯅꯪꯒꯤ ꯐꯦꯁꯟꯒꯤ ꯂꯥꯡꯗ ꯑꯩꯕꯨ ꯊꯨꯍꯟꯕꯤꯔꯦ꯫ ꯑꯗꯨꯒ, ꯍꯦ, ꯅꯪ ꯑꯩꯕꯨꯅꯦ, ꯑꯩ ꯈꯣꯏꯗꯧꯁꯦ ꯂꯪꯈꯠꯍꯜꯂꯛꯀꯅꯨ ꯅꯪ, ꯑꯩꯅꯦ, ꯑꯩ ꯅꯪꯅꯦ, ꯅꯪ ꯑꯩꯉꯣꯟꯗ ꯁꯨꯝ ꯉꯥꯡꯉꯨꯀꯣ ꯅꯪ꯫ ꯅꯆꯥ ꯃꯌꯥꯝꯁꯤꯅ ꯑꯩꯉꯣꯟꯗ ꯑꯣꯠ ꯅꯩꯕꯇ ꯅꯠꯇꯅꯅꯦ, ꯅꯪꯅꯁꯨ ꯑꯃꯨꯛ ꯅꯩꯌꯨ, ꯅꯪ ꯉꯥꯡꯉꯨ꯫ ꯑꯩꯅ ꯋꯥꯔꯒ ꯅꯪꯗꯤ ꯄꯦꯜꯂꯤꯅꯦꯕ, ꯅꯪ ꯄꯦꯜꯂꯤꯅꯤꯅꯦ ꯅꯪ꯫ ꯑꯩꯕꯨ ꯇꯧꯔꯤꯕꯁꯤꯕꯨ ꯅꯍꯥꯟꯃꯨꯛꯀꯤ ꯃꯄꯣꯛꯇ ꯑꯩꯅ ꯀꯔꯤ ꯂꯪꯖꯗꯨꯅ ꯑꯁꯨꯛ ꯌꯥꯝꯅ ꯋꯥꯔꯤꯕꯅꯣ ꯈꯪꯗꯦ ꯋꯥꯅꯤ ꯁꯤꯕꯨ꯫ ꯍꯦ ꯏꯁꯣꯔ, ꯑꯩꯕꯨ ꯑꯃꯨꯛꯇꯗꯤ ꯂꯧꯁꯤꯟꯕꯤꯔꯣ꯫ ꯑꯩ ꯍꯤꯡꯖꯅꯤꯡꯗ꯭ꯔꯦꯅꯦ, ꯍꯦ ꯏꯁꯣꯔ, ꯑꯩꯕꯨ ꯑꯃꯨꯛꯇꯗꯤ ꯂꯧꯁꯤꯟꯕꯤꯌꯨ꯫ ꯀꯩꯗꯧꯕꯒꯦ? ꯊꯕꯂꯤ! ꯑꯩꯕꯨ ꯃꯁꯤꯗ ꯍꯤꯡꯗꯨꯅ ꯂꯩꯕ ꯀꯩ ꯀꯥꯟꯗꯣꯏꯅꯣ? ꯁꯤ ꯀꯞꯀꯅꯨꯃꯤ ꯅꯪꯕꯣ꯫ ꯁꯦ, ꯑꯁ, ꯃꯤ ꯎꯔꯒ ꯐꯖꯗꯦ ꯍꯥꯏꯕ꯫ ꯑꯁ, ꯁꯦ ꯀꯞꯀꯅꯨ ꯍꯥꯏꯕꯅꯤ꯫ ꯁꯤꯗ ꯅꯆꯥꯛ ꯇꯣꯛꯑꯣꯕ꯫ ꯁꯦ, ꯑꯁ, ꯃꯄꯤꯒ ꯆꯗꯨꯝ ꯆꯗꯨꯝ꯫ ꯑꯩ ꯇꯜꯂꯤꯗ ꯑꯩ꯫ ꯀꯩꯗꯧꯕꯩ ꯇꯣꯛꯇꯣꯏꯅꯣ? ꯅꯪ ꯌꯥꯝꯅ ꯐꯠꯇꯕ ꯃꯤꯅꯤ ꯈꯪꯉꯕ꯭ꯔꯣ? ꯀꯔꯤꯒꯤꯅꯣ ꯅꯪꯅ ꯑꯩꯕꯨ ꯑꯁꯨꯛ ꯌꯥꯝꯅ ꯃꯤꯔꯥꯏꯕꯤꯔꯤꯁꯤꯕꯣ? ꯑꯩꯅ, ꯑꯩ ꯑꯩꯁꯨ ꯃꯤꯅꯤꯅꯦ ꯈꯪꯉꯕ꯭ꯔꯣ? ꯊꯋꯥꯏ ꯄꯥꯜꯂꯤꯕ꯫ ꯑꯩ, ꯑꯁ, ꯑꯩ ꯒ꯭ꯌꯥꯟ ꯃꯦꯟ ꯑꯝꯇ ꯑꯩ ꯇꯥꯗꯦ ꯁꯤꯗ꯫ ꯃꯥꯅꯅꯦ ꯍꯦꯛ ꯀꯞꯄꯁꯤꯗꯅꯦ ꯑꯩꯁꯨꯅꯦ ꯅꯪꯅ ꯀꯞꯄꯗꯣ ꯎꯔꯒ ꯄꯨꯛꯅꯤꯡꯁꯦ ꯅꯨꯡꯁꯤꯔꯛꯏꯕꯅꯦ, ꯈꯪꯕꯣ? ꯊꯥꯕꯂꯩ, ꯇꯣꯛꯑꯣꯅꯦ꯫ ꯑꯩꯅ ꯍꯥꯏꯕꯗꯤ ꯑꯩꯅ ꯍꯥꯏꯕꯗꯤ ꯅꯪꯅ ꯍꯥꯏꯔꯤꯗꯨ ꯆꯨꯝꯃꯦꯕ꯫ ꯑꯩ ꯅꯪꯒꯤ ꯐꯅꯦꯛ, ꯅꯪꯒꯤ ꯐꯤꯔꯣꯟ ꯀꯥꯏꯗꯣ ꯂꯩꯔꯁꯨ ꯂꯩꯒꯦꯕ꯫ ꯇꯣꯛꯑꯣꯕ꯫ ꯃꯥꯅ ꯍꯥꯏꯔꯤꯁꯦ ꯆꯨꯝꯗꯤ ꯆꯨꯝꯕꯖꯥꯠꯅꯤꯀꯣ꯫ ꯑꯩꯒꯤ ꯏꯆꯥꯁꯤꯡ ꯑꯁꯤꯁꯨꯅꯦ ꯑꯔꯥꯏꯕ ꯑꯃꯠꯇꯗꯤ ꯍꯦꯛ ꯅꯠꯇꯦ꯫ ꯍꯧꯖꯤꯛꯄꯨ ꯀꯗꯥꯏ ꯀꯗꯥꯏ ꯆꯠꯈꯤꯕꯅꯣꯅꯦ? ꯑꯃꯠꯇ ꯎꯗꯦꯅꯦ ꯁꯦ꯫ ꯑꯩ ꯌꯥꯏꯃ! ꯑꯩ ꯏꯕꯣꯆꯧꯕ! ꯑꯃꯠꯇ ꯇꯥꯟꯖ-, ꯍꯩ ꯉꯣꯉꯣꯕꯤ! ꯀꯗꯥꯏ ꯀꯗꯥꯏ ꯆꯠꯈ꯭ꯔꯕꯅꯣꯅꯦꯍꯦ? ꯑꯦꯍꯦ, ꯑꯁꯤꯗ ꯑꯃꯗꯤ ꯂꯩꯔꯦꯍꯦ꯫ ꯑꯩꯃ, ꯕꯦꯝꯕꯦꯝꯅꯤꯅꯦꯍꯦ꯫ ꯑꯩ ꯕꯦꯝꯕꯦꯝ! ꯂꯥꯎꯅꯦ ꯍꯩ, ꯂꯥꯎꯅꯦ, ꯕꯕꯥ ꯋꯥ ꯍꯥꯏꯒꯦ ꯂꯥꯎꯅꯦ꯫ ꯀꯩꯅꯣ ꯅꯪꯕꯨ ꯅꯁꯥ ꯉꯝꯗꯕ꯭ꯔꯣ? ꯅꯪ ꯇꯥꯆꯧꯈꯣꯏ, ꯇꯌꯥꯝꯈꯣꯏꯕꯨ ꯀꯗꯥꯏ ꯀꯗꯥꯏ ꯆꯠꯈꯤꯒꯦ? ꯑꯃꯠꯇ ꯎꯗ꯭ꯔꯤꯕꯣ, ꯍꯥ? ꯕꯕꯥ, ꯏꯃꯥꯗꯤ ꯉꯔꯥꯡ ꯅꯪꯅ ꯏꯃꯥ ꯄꯨꯔꯛꯀꯅꯤ ꯍꯥꯏꯗꯥꯏꯅꯦ? ꯀꯔꯤꯅꯣꯅꯦ? ꯍꯩ, ꯅꯌꯥꯝꯕ ꯍꯣꯏ ꯀꯗꯥꯏ ꯆꯠꯈ꯭ꯔꯦ ꯍꯥꯏꯔꯒ ꯅꯪꯅ ꯅꯃꯥꯒꯤ ꯋꯥ ꯑꯃꯨꯛ ꯂꯥꯝꯁꯜꯂꯨꯗꯨꯅ ꯀꯩꯅꯣ ꯅꯪ ꯍꯥꯏꯔꯤꯗꯨꯕꯣ? ꯑꯁꯤꯗ ꯑꯃ ꯂꯩꯔꯤꯁꯤꯁꯨ ꯅꯣꯏ ꯅꯃꯥꯅꯤꯅꯦ꯫ ꯑꯁꯤꯗꯤ ꯇꯜꯂꯤꯁꯨ, ꯑꯩꯈꯣꯏ ꯃꯥꯗꯤ ꯑꯆꯥꯄꯣꯠꯁꯨ ꯄꯤꯖꯩ, ꯐꯨꯁꯨ ꯐꯨꯕꯤꯗꯦ꯫ ꯏꯃꯥ, ꯄꯪꯅꯨꯅꯦꯍꯦ, ꯑꯁꯤꯁꯨ ꯅꯃꯥꯅꯤꯅꯦ꯫ ꯍꯥꯟꯅꯒꯤꯗꯨꯒ ꯆꯞ ꯃꯥꯟꯅꯔꯤꯕꯅꯤꯅ ꯑꯁꯤꯗꯁꯨ, "ꯏꯃꯥ, ꯑꯆꯥꯄꯣꯠ ꯆꯥꯒꯦ, ꯐꯨꯅꯨ" ꯍꯥꯏꯅ ꯍꯥꯏꯔ ꯂꯣꯏꯔꯦ꯫ ꯏꯆꯥꯁꯤꯗꯤ ꯐꯔꯥꯏ ꯄꯤꯖꯒꯗꯧꯗꯨꯕꯣ꯫ ꯕꯕꯥ, ꯆꯥꯛ ꯂꯥꯝꯃꯦ, ꯆꯥꯛ ꯆꯥꯒꯦ꯫ ꯀꯔꯤꯅꯣꯅꯦ? ꯍꯩ, ꯅꯪꯕꯨ ꯉꯔꯥꯡꯁꯨ ꯆꯥꯗꯥꯏꯅꯦ? ꯆꯥꯗ꯭ꯔꯣ? ꯆꯥꯗ꯭ꯔꯣ? ꯅꯍꯥꯟꯁꯨ ꯆꯥꯗ꯭ꯔꯣ? ꯆꯥꯏ꯫ ꯅꯍꯥꯟꯗꯤ ꯄꯨꯛꯁꯨ ꯊꯟꯗꯅ꯫ ꯏꯁꯤ, ꯄꯨꯛ ꯊꯟꯗ꯭ꯔꯕꯁꯨ ꯆꯥꯛꯇꯤ ꯆꯥꯏꯗꯅ ꯅꯪ, ꯍꯥ? ꯅꯍꯥꯟꯁꯨ ꯆꯥꯔꯦ, ꯉꯔꯥꯡꯁꯨ ꯆꯥꯔꯦ꯫ ꯑꯗꯣ ꯉꯁꯤꯈꯛ ꯆꯥꯗꯕꯨ ꯀꯩꯗꯧꯋꯦꯒꯦ ꯏꯆꯥꯁꯤꯗꯤ? ꯀꯩꯁꯨ ꯈꯜꯂꯨꯅꯨ, ꯇꯨꯃꯤꯟꯅ ꯑꯗꯨꯝ ꯂꯩꯊꯣꯛꯑꯣ, ꯇꯨꯝꯁꯜꯂꯨ꯫ ꯁꯦ, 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 ꯑꯁꯤꯒꯤ ꯃꯅꯤꯡꯒꯤ ꯈꯦꯂꯦꯟꯒꯤ ꯃꯆꯥꯅꯨꯄꯥ ꯃꯃꯤꯠ ꯈꯔ ꯌꯥꯝ ꯂꯥꯎꯕꯁꯦ, ꯑꯁꯦ ꯅꯨꯃꯤꯠ 3ꯅꯤ ꯆꯥꯛ ꯆꯥꯗꯕꯒꯤ ꯄ꯭ꯔꯥꯏꯖ ꯐꯪꯉꯦ ꯍꯥꯏꯔꯤꯕꯅꯤ꯫ ꯅꯪꯁꯨ ꯄ꯭ꯔꯥꯏꯖ ꯐꯪꯅꯅꯕ ꯏꯆꯥꯁꯤꯗꯤ ꯅꯪꯁꯨ ꯆꯥꯗꯕ ꯇꯝꯃꯣ꯫ ꯈꯪꯉꯦꯗꯅ? ꯃꯤꯒꯤ ꯃꯆꯥꯗꯤ ꯁꯤꯡꯕꯅꯤꯅ ꯅꯣꯡꯃꯗꯅꯦ ꯆꯥꯛꯁꯤꯁꯨ ꯑꯃꯨꯛꯇꯃꯛ ꯆꯥꯏꯗꯣ꯫ ꯑꯩꯈꯣꯏꯗꯤ ꯏꯆꯥꯁꯤꯡꯁꯦ ꯅꯣꯏꯗꯤ ꯄꯪꯉꯤꯗꯣ, ꯄꯪꯗꯅ ꯆꯥꯛꯁꯤ ꯅꯣꯡꯃꯗ ꯑꯅꯤꯔꯛ ꯆꯥꯔꯦ꯫ ꯑꯗꯨꯃꯛꯇꯗ ꯑꯃꯨꯛ ꯆꯔꯥ ꯋꯥꯟꯒꯦ, ꯆꯔꯥ ꯋꯥꯟꯒꯦꯗꯤ ꯑꯍꯨꯝꯂꯛ ꯆꯥꯗ꯭ꯔꯣ? ꯑꯗꯨꯗꯤ ꯕꯕꯥꯁꯨ ꯄꯩꯁꯥ ꯄꯥꯏꯗꯅ ꯂꯥꯏꯔꯔꯤꯅꯤ ꯈꯪꯕꯣ? ꯆꯥꯗ ꯇꯝꯃꯣ ꯏꯆꯥꯁꯤꯗꯤ꯫ ꯕꯕꯥ, ꯆꯥꯛ ꯄꯤꯖꯗ꯭ꯔꯗꯤ ꯑꯆꯥꯄꯣꯠ ꯂꯩꯕꯤꯌꯨ ꯌꯥꯔꯣꯏ꯫ ꯀꯔꯤꯅꯣꯍꯦ? ꯀꯔꯤ ꯑꯆꯥꯄꯣꯠꯅꯣꯅꯦ? ꯀꯔꯤ ꯑꯆꯥꯄꯣꯠꯅꯣ ꯆꯥꯒꯦ ꯍꯥꯏꯔꯤꯕꯣ? ꯁꯛꯇꯥ ꯑꯆꯥꯄꯣꯠ ꯍꯦꯛ ꯃꯥꯜꯂꯗꯅ꯫ ꯀꯔꯤ ꯑꯆꯥꯄꯣꯠꯅꯣ ꯅꯪꯅ ꯆꯥꯒꯦ ꯍꯥꯏꯔꯤꯕꯣ? ꯍꯥ? ꯑꯆꯥꯄꯣꯠ ꯆꯥꯒꯦ ꯍꯥꯏꯁꯤꯕꯣ? ꯀꯔꯤꯅꯣ? ꯕꯕꯥ, ꯒꯨꯂꯥ ꯂꯩꯕꯤꯌꯨ ꯌꯥꯔꯣꯏ꯫ ꯑꯦ, ꯒꯨꯂꯥ? ꯅꯪꯅꯦ, ꯃꯁꯤ ꯒꯨꯂꯥ ꯀꯥꯏꯅ ꯌꯦꯡꯉꯨꯅꯦ꯫ ꯅꯪ ꯀꯗꯥꯏꯗꯒꯤ ꯒꯨꯂꯥꯅꯣ ꯅꯪꯅ ꯅꯤꯡꯁꯤꯡꯉꯛꯏꯁꯤꯅꯕꯣ, ꯍꯥ? ꯍꯥ? ꯍꯦ, ꯒꯨꯂꯥ ꯆꯥꯕꯗꯤꯅꯦ, ꯊꯅꯥꯅ ꯐꯩ ꯍꯥꯏꯅꯤ, ꯕꯦꯝꯃ, ꯒꯨꯂꯥ ꯆꯥ ꯌꯥꯗꯦ꯫ ꯀꯣ, ꯆꯥꯔꯨꯅꯨ꯫ ꯅꯪꯁꯨ ꯐꯥꯖꯈꯤꯅꯤ꯫ ꯐꯥꯖꯈꯤꯅꯤ ꯍꯥꯏꯔꯤꯁꯤꯅꯤ꯫ ꯀꯣ, ꯆꯥꯒꯅꯨꯀꯣ꯫ ꯅꯪꯅ ꯍꯥꯏꯖꯅꯩꯗꯣ ꯑꯩꯁꯨ ꯈꯪꯉꯦ꯫ ꯀꯔꯤꯅꯣꯅꯦ? ꯁꯦ, ꯕꯕꯥꯅ ꯅꯪꯒꯤ ꯒꯨꯂꯥꯗꯣ ꯀꯣꯟꯅ ꯂꯩꯕꯤꯒꯦꯕ꯫ ꯀꯩꯅꯣ ꯅꯪ ꯁꯨꯛꯇꯣꯛꯇꯅ ꯑꯃꯨꯛ ꯂꯩꯗꯨꯕꯣ? ꯑꯩꯃ, ꯀꯞꯀꯗꯣꯔꯦꯅꯦ꯫ ꯑꯩꯃ, ꯀꯞꯀꯗꯣꯔꯤ꯫ ꯑꯩꯃ꯫ ꯏꯁꯦ, ꯑꯁꯤ ꯂꯩꯅꯦꯅ ꯍꯥꯏꯔꯗꯤ ꯕꯕꯥꯅ ꯂꯩꯕꯤꯔ ꯂꯣꯏꯔꯦ꯫ ꯑꯗꯨꯒꯤꯗꯤ ꯇꯣ, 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 ꯏꯆꯥꯁꯤꯗꯤ꯫ ꯇꯣ, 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 ꯇꯣ꯫ ꯂꯩꯒꯦ ꯍꯥꯏꯔꯗꯤ ꯂꯩꯒꯦ ꯍꯥꯏꯁꯤ, ꯀꯞꯀꯅꯨ꯫ ꯁꯦ, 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 ꯑꯗꯨ ꯁꯦ, ꯁꯦ, ꯅꯪ ꯁꯦ, ꯁꯦ, ꯅꯪ ꯀꯌꯥꯅꯣ ꯂꯩꯌꯣꯗꯣ ꯁꯦ, ꯕꯕꯥ ꯁꯦ, ꯆꯦꯗ ꯏꯁꯪꯒꯦ꯫ ꯃꯁꯤꯡ ꯍꯥꯏꯌꯨ, ꯃꯁꯤꯡ ꯍꯥꯏꯌꯨ꯫ ꯀꯌꯥ ꯂꯩꯌꯣꯒꯦ? ꯍꯥ? ꯀꯌꯥ ꯆꯥꯅꯤꯡꯉꯤ? ꯃꯉꯥ꯫ ꯃꯉꯥ꯫ ꯒꯨꯗ! ꯃꯉꯥ ꯂꯩꯕꯤꯅꯤ ꯏꯆꯥꯁꯤꯗꯤ꯫ ꯏꯃꯥ꯫ ꯑꯦꯔꯥ, ꯀꯩꯅꯣ, ꯒꯨꯂꯥ ꯆꯥꯒꯦ ꯍꯥꯏꯔꯒ ꯅꯃꯥ ꯄꯤꯌꯣ ꯑꯃꯨꯛ ꯍꯥꯏꯔꯤꯁꯤꯕꯣ? ꯅꯃꯥ ꯂꯩ ꯍꯥꯏꯔꯦꯗꯅ꯫ ꯇꯣꯛꯑꯣꯕ, ꯇꯣꯛꯑꯣꯕ꯫ ꯁꯦ, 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 ꯁꯦ꯫ ꯀꯞꯀꯅꯨ ꯃꯤ꯫ ꯏꯁꯦ꯫ ꯇꯣ, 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 ꯑꯝꯇꯗ꯫ ꯁꯦ, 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 ꯁꯦ꯫ ꯑꯣ, ꯒꯨꯂꯥ ꯂꯩꯕ ꯆꯠꯁꯦ꯫ ꯁꯦ, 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 ꯇꯣ, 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 ꯇꯣ꯫ ꯇꯣ ꯑꯝꯇꯗ, ꯃꯁꯤ ꯑꯩ ꯁꯥꯎꯅꯤꯡꯉꯗꯅ ꯁꯦ, ꯁꯦ, ꯑꯃꯨꯛ ꯐꯨꯔꯛꯀꯅꯤ ꯑꯩ꯫ ꯇꯣ ꯑꯝꯇꯗ꯫ ꯒꯨꯂꯥꯗꯣ, ꯅꯪ ꯍꯥꯏꯗꯣ ꯃꯉꯥ ꯍꯥꯏꯕ ꯅꯠꯇ꯭ꯔꯣ? ꯃꯉꯥ, ꯃꯉꯥ ꯂꯩꯅꯤ꯫ ꯒꯨꯗ, ꯏꯆꯥꯒ ꯃꯉꯥ, ꯔꯣꯁꯣꯒꯨꯂꯥ ꯃꯉꯥ ꯂꯩꯕ ꯆꯠꯀꯅꯤ꯫ ꯁꯦ, ꯔꯣꯁꯣꯒꯨꯂꯥꯁꯨ ꯄꯤꯅꯤ, ꯅꯃꯥꯁꯨ ꯄꯤꯅꯤ, ꯏꯆꯥꯗꯤ ꯃꯔꯝ ꯃꯣꯛꯄꯤꯅꯤ꯫ ꯕꯦꯝꯕꯦꯝꯅꯤ, ꯕꯦꯝꯕꯦꯝ꯫ ꯌꯨꯝꯗꯒꯤꯅ ꯇꯣꯂꯕꯤꯆꯧꯀꯤ ꯃꯣꯍꯣꯔꯤ ꯑꯣꯏꯔꯤ꯫ ꯊꯕꯛ ꯁꯨꯐꯝꯗ ꯆꯠꯂꯤꯕꯅꯤꯅ ꯑꯩ ꯍꯥꯏꯖꯤꯜꯂꯝꯃꯤ꯫ ꯁꯣꯝꯗꯅ ꯔꯤꯛꯁꯣ ꯊꯧꯔꯤ꯫ ꯑꯣꯟꯊꯣꯛꯄꯅꯤꯗꯀꯣ, ꯏꯕꯦꯝꯃ, ꯅꯪꯒꯤ ꯂꯥꯏꯕꯛꯁꯦ꯫ ꯅꯨꯡꯁꯤꯗꯀꯣ꯫ ꯃꯤꯅꯅꯦ ꯅꯨꯄꯤ ꯑꯍꯨꯝ ꯃꯔꯤ ꯂꯣꯟꯅꯕꯁꯨ ꯃꯌꯥꯎꯔꯤ꯫ ꯁꯤꯗ ꯑꯩꯅ ꯑꯅꯤꯈꯛꯇꯪ ꯂꯣꯟꯕꯗ ꯑꯩ ꯔꯤꯛꯁꯥ ꯊꯧꯔꯝꯃꯤꯀꯣ꯫ ꯕꯤꯁꯅꯨ, ꯕꯤꯁꯅꯨ꯫ ꯑꯩꯅꯅꯦ ꯔꯤꯛꯁꯣꯁꯦ ꯊꯧꯔꯒꯅꯦ, ꯅꯪ ꯔꯥꯁꯤ ꯂꯩꯕꯤꯕ ꯏꯕꯦꯝꯃ꯫ ꯅꯪꯗꯤ ꯅꯪ ꯄꯦꯜꯂꯨꯀꯣ, ꯅꯪ꯫ ꯃꯥꯅ ꯑꯁ, ꯁꯛ ꯈꯪꯗꯅꯕ ꯍꯥꯏꯗꯅꯅꯦ, ꯑꯩꯅ ꯏꯃꯥ ꯏꯃꯤꯠꯁꯦ ꯈꯨꯝꯖꯤꯟꯗꯅ ꯊꯧꯔꯤꯕꯁꯦ, ꯃꯁꯤ ꯃꯥ ꯈꯪꯗꯕꯅꯤꯅꯦ꯫ ꯃꯁꯤ ꯃꯥꯅ ꯈꯪꯗꯅꯕ ꯍꯥꯏꯅ ꯁꯨꯝ ꯈꯨꯝ ꯈꯨꯝꯗꯅ ꯁꯨꯃꯥꯏꯅ ꯆꯠꯄꯗ ꯉꯔꯥꯡꯁꯨ ꯄꯨꯂꯤꯁꯅ ꯈꯨꯗꯩꯁꯨ ꯃꯨꯜꯍꯧꯋꯤ, ꯂꯨꯄꯥ 5ꯁꯨ ꯃꯨꯜꯍꯧꯔꯤꯕꯅꯤ꯫ ꯉꯁꯤꯅ ꯀꯔꯤ ꯊꯣꯛꯑꯒꯕ ꯈꯪꯗꯦꯍꯦ ꯏꯁꯣꯔ꯫ ꯑꯩ, ꯍꯦ ꯏꯕꯨꯡꯉꯣ, ꯑꯩ ꯑꯁꯤ ꯂꯩꯕꯤ ꯍꯥꯏꯕꯗꯣ ꯃꯗꯨꯒꯗꯤ ꯁꯨꯡꯊꯦꯡ ꯊꯦꯡꯅꯍꯟꯕꯤꯒꯅꯨꯀꯣ꯫ ꯑꯩ ꯍꯦꯔꯥ, ꯊꯦꯡꯅꯔꯁꯨ ꯈꯨꯗꯩ ꯑꯁꯤꯅ ꯃꯥꯏꯒꯁꯦ ꯐꯖꯅ ꯍꯦꯛꯇ ꯌꯦꯠꯁꯤꯜꯂꯒ, ꯑꯩ ꯀꯅꯥꯅꯣ ꯈꯪꯉꯦ ꯑꯩꯒꯤ? ꯈꯪꯕꯁꯨ ꯉꯝꯃꯔꯣꯏꯗꯕ ꯄꯣꯠꯅꯤ꯫ ꯑꯗꯨꯕꯨ ꯉꯔꯥꯡ ꯁꯅꯥꯊꯣꯏꯗꯨ ꯑꯩꯒꯤ ꯔꯤꯛꯁꯣꯗ ꯇꯣꯡꯉꯒ ꯑꯩꯅ ꯂꯨꯄꯥ 4 ꯂꯧꯍꯧꯗꯨꯕꯨ ꯃꯥꯗꯤ ꯑꯗꯨꯝ ꯈꯪꯗꯅ ꯑꯗꯨꯝ ꯆꯠꯈ꯭ꯔꯤꯕꯅꯤꯅꯦ꯫ ꯈꯪꯉꯣꯏꯗ, ꯃꯥꯁꯨ ꯀꯔꯤ ꯄꯥꯡꯈꯪ ꯈꯪ ꯌꯥꯄꯣꯠ ꯅꯠꯇꯦꯗ꯫ ꯐꯔꯦ, ꯊꯣꯛꯑ ꯊꯣꯛꯑꯕ ꯍꯥꯏꯗꯨꯅꯤ꯫ ꯏꯁ, ꯀꯥꯎꯕꯨ ꯀꯥꯎꯏꯅꯦ꯫ ꯉꯁꯤ ꯑꯁꯤꯅ ꯑꯃꯨꯛ ꯂꯩꯌꯦ, ꯑꯗꯨꯅ ꯊꯤꯀꯥꯗꯥꯔꯗꯤ ꯂꯨꯄꯥ 500 ꯄꯨꯔꯛꯇꯕ ꯌꯥꯗꯦꯅ ꯑꯃꯨꯛ ꯍꯥꯏꯍꯧꯕꯅꯦꯕ꯫ ꯑꯗꯨꯅ ꯑꯃꯨꯛ ꯁꯨꯔꯨ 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 ꯉꯥꯡꯉꯒ ꯑꯩ ꯇꯟꯗꯧꯔꯤꯗ ꯁꯩꯇꯥ꯫ ꯉꯁꯤꯁꯤꯅ ꯑꯃꯨꯛ ꯀꯔꯤ ꯍꯥꯏꯅ ꯑꯩ ꯈꯨꯝꯗꯣꯔꯤꯕꯅꯣꯅꯦ? ꯃꯁꯤ ꯍꯣꯡ ꯍꯣꯡꯗꯅ ꯈꯨꯝꯃꯟꯕꯗꯒꯤ ꯑꯩ ꯈꯨꯝꯅꯅꯕ ꯄꯥꯎꯈꯨꯝꯁꯦ ꯂꯩꯁꯤꯜꯂꯛꯇ꯭ꯔꯕꯅꯤꯗꯣ꯫ ꯐꯔꯦ, ꯐꯔꯦ, ꯃꯁꯤꯗꯤ ꯏꯁꯝ ꯍꯦꯛ ꯁꯝꯅꯅꯦ, ꯑꯩ ꯀꯥꯎꯔꯝꯃꯤ ꯍꯥꯏꯗꯅ ꯑꯃꯨꯛ ꯈꯨꯝꯃꯕ ꯍꯥꯏꯗꯨꯅꯤ꯫ ꯀꯩꯅꯣꯅꯦ, ꯑꯥꯗ ꯂꯥꯛꯏꯁꯤꯕꯨ? ꯀꯩꯅꯣ, ꯑꯗꯨ ꯃꯥꯟꯈ꯭ꯔꯦꯗ꯫ ꯃꯥꯅꯤꯅꯦ꯫ ꯑꯁ, ꯁꯤꯗꯤ ꯀꯝꯗꯧꯅꯣ ꯇꯧꯔꯤꯁꯤꯗꯤ? ꯏꯁ, ꯑꯩ ꯂꯣꯏꯔꯦꯗꯅ, ꯑꯩ ꯂꯣꯏꯔꯦꯗꯅ꯫ ꯑꯁ, ꯉꯁꯤꯗꯤ ꯑꯩ ꯂꯣꯏꯔꯦꯗꯅ꯫ ꯈꯨꯠ ꯑꯁꯤꯅ ꯐꯖꯅ ꯌꯦꯠꯁꯤꯟꯒꯦ꯫ ꯏꯁ, ꯃꯤꯠ ꯑꯁꯤꯁꯨ ꯌꯥꯎꯅ ꯌꯦꯠꯁꯤꯟꯕ ꯃꯥꯜꯂꯤꯅꯦꯍꯦ꯫ ꯀꯩꯅꯣꯅꯦ, ꯑꯩꯕꯨ ꯈꯪꯉꯕꯖꯥꯠꯂꯦꯅꯦ ꯃꯥꯅ ꯃꯨꯟꯅ ꯌꯦꯡꯉꯤꯁꯤꯕꯣ? ꯀꯩꯅꯣ, ꯈꯪꯉ ꯃꯥꯜꯂꯦꯗ꯫ ꯆꯪꯉꯛꯏꯅꯦꯍꯦ꯫ ꯑꯁ, ꯑꯩ ꯂꯣꯏꯔꯦ, ꯑꯩ ꯂꯣꯏꯔꯦ꯫ ꯈꯪꯗꯣꯛꯑꯒꯦꯗꯅ꯫ ꯑꯩ ꯂꯣꯏꯔꯦꯗꯅ꯫ ꯔꯤꯛꯁꯣ, ꯁꯤꯡꯖꯃꯩ ꯆꯠꯁꯦ꯫ ꯁꯤꯡꯖꯃꯩ ꯐꯥꯎꯕꯗ ꯑꯃꯨꯛꯀ ꯊꯤꯟꯕꯤꯔꯝꯃꯨ꯫ ꯀꯩꯅꯣ, ꯋꯥꯔꯧꯕꯤꯕꯗꯤ ꯌꯥꯗꯦ꯫ ꯑꯩ ꯍꯦꯛꯇ ꯀꯥꯈꯠꯆꯔꯒꯦꯀꯣ꯫ ꯌꯥꯔꯦ, ꯔꯤꯛꯁꯣ ꯊꯧꯔꯣ ꯌꯥꯔꯦ꯫ ꯁꯤꯡꯖꯃꯩ ꯐꯥꯎꯕꯗꯪ꯫ ꯌꯥꯏꯌꯦ꯫ ꯁꯤꯡꯖꯃꯩ ꯐꯥꯎꯕꯗꯪ ꯆꯠꯄꯁꯦ ꯑꯩ ꯚꯥꯔꯥꯗꯤ ꯈꯔ ꯌꯥꯝ ꯂꯧꯖꯅꯤꯀꯣ꯫ ꯄꯤꯅꯤ, ꯄꯤꯅꯤ, ꯔꯤꯛꯁꯣ꯫ ꯄꯤꯐꯝ ꯊꯣꯛꯄ ꯄꯤ ꯇꯥꯔꯦꯗꯅ꯫ ꯏꯃꯥ, ꯔꯤꯛꯁꯣ ꯑꯩꯗꯤꯅꯦ, ꯀꯣꯛ ꯌꯥꯝ ꯉꯥꯎꯒꯜꯂꯤ꯫ ꯇꯞꯅ ꯇꯞꯅ ꯊꯧꯕꯤꯌꯨꯀꯣ꯫ ꯋꯥꯔꯧꯕꯤꯁꯨ ꯌꯥꯗꯦ꯫ ꯆꯍꯤꯁꯨ ꯂꯦꯡꯒꯥ ꯑꯣꯏꯕ ꯃꯥꯜꯂꯤ꯫ ꯇꯥꯗ ꯍꯦꯛꯇ ꯀꯧꯖꯔꯒꯦ꯫ ꯇꯥꯗꯕꯨ ꯀꯔꯤ ꯂꯩꯀꯥꯏꯗꯒꯤꯅꯣ? ꯁꯛꯀꯁꯨ ꯈꯔ ꯈꯔ ꯈꯪꯕꯒꯨꯝꯁꯨ ꯇꯧꯏꯌꯦ꯫ ꯏꯕꯦꯝꯃ, ꯀꯔꯤ ꯍꯥꯏꯅꯤ? ꯑꯩꯈꯣꯏꯒꯤ ꯂꯩꯐꯝꯁꯦ ꯑꯩꯗꯤꯀꯣ, ꯇꯁꯦꯡꯕꯗꯤ ꯅꯨꯡꯁꯤꯗ꯭ꯔꯦ ꯇꯧꯔꯤꯁꯦ꯫ ꯖꯤꯔꯤ ꯂꯩꯀꯥꯏꯗꯨꯗꯩꯅꯤ꯫ ꯑꯗꯣ ꯑꯩ ꯍꯧꯖꯤꯛꯅ ꯑꯩ ꯎꯔꯤꯄꯣꯛꯇ ꯚꯥꯔꯥꯗ ꯑꯩ ꯂꯩꯕꯅꯤ ꯀꯣ꯫ ꯀꯩꯅꯣ ꯇꯥꯗꯅ ꯍꯥꯏꯕꯤꯔꯤꯁꯤꯕꯨ? ꯖꯤꯔꯤ ꯂꯩꯀꯥꯏꯕꯨ ꯑꯩ ꯇꯥꯕꯨ ꯇꯥꯗꯦꯗ꯫ ꯂꯩ, ꯂꯩ, ꯂꯩ꯫ ꯀꯩꯅꯣ ꯇꯥꯗꯕꯨ ꯎꯔꯤꯄꯣꯛ ꯀꯗꯥꯏꯋꯥꯏꯗ ꯂꯩꯕꯤꯔꯤꯁꯤꯕꯣ? ꯁꯤ ꯎꯔꯤꯄꯣꯛꯀꯤ ꯑꯩꯈꯣꯏ ꯃꯍꯥꯔꯥꯅꯤ ꯊꯣꯡ ꯃꯅꯤꯡꯒꯤ ꯆꯦꯔꯥ ꯃꯃꯥꯡ ꯑꯗꯥꯏꯗ ꯑꯩ ꯂꯩꯖꯕꯅꯤ꯫ ꯑꯣ, ꯑꯩꯈꯣꯏ ꯏꯆꯦ ꯑꯃꯁꯨ ꯑꯗꯨꯗ ꯂꯩꯌꯦ꯫ ꯖꯤꯔꯤ ꯂꯩꯀꯥꯏꯗꯤ ꯇꯥꯗꯦꯗ꯫ ꯏꯕꯦꯝꯃ ꯂꯩꯀꯣ, ꯂꯩꯖꯥꯠꯅꯤ ꯅꯣꯏ ꯇꯥꯗ ꯇꯧꯔꯤꯅꯤ꯫ ꯍꯟꯗꯛ ꯌꯥꯎꯁꯪꯒꯤ ꯁ꯭ꯄꯣꯔꯠꯇ ꯅꯍꯥꯔꯣꯟꯁꯤꯡꯅ ꯊꯣꯟꯕ ꯃꯃꯤꯡꯅꯤ, ꯑꯗꯨꯅꯅꯦ ꯏꯕꯦꯝꯃ ꯍꯣꯏ ꯇꯥꯔꯝꯃꯣꯏ꯫ ꯑꯗꯣ, ꯇꯥꯗ ꯑꯩ ꯀꯔꯤꯒꯨꯝꯕ ꯑꯝꯇ ꯑꯩ ꯍꯪꯖꯒꯦꯅꯦ ꯇꯥꯗ꯫ ꯌꯥꯏ, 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 ꯌꯥꯏ꯫ ꯑꯩꯕꯨ ꯇꯥꯕꯗ ꯁꯣꯏꯕꯅꯔ ꯀꯩꯅꯣ? ꯇꯥꯗꯒꯤ ꯈꯣꯟꯖꯦꯜꯁꯤꯕꯨ ꯆꯨꯝꯃꯤ, ꯆꯨꯝꯃꯤ, ꯏꯕꯦꯝꯃ, ꯆꯨꯝꯃꯤ꯫ ꯇꯥꯕꯗ ꯁꯣꯏꯕ ꯅꯠꯇꯦ, ꯏꯕꯦꯝꯃ, ꯑꯩ ꯅꯥꯀꯣꯡ ꯌꯥꯝ ꯐꯩ꯫ ꯑꯩꯒꯤ ꯚꯣꯀꯦꯜ, ꯍꯥꯏꯕꯗꯤ ꯑꯩꯒꯤ ꯈꯣꯟꯖꯦꯜꯁꯦ ꯃꯌꯥꯝꯗꯒꯤ ꯈꯔ ꯇꯣꯞ ꯇꯣꯞꯄꯛꯑꯦꯀꯣ, ꯑꯗꯨꯅꯅꯤ꯫ ꯑꯩ ꯃꯁꯤ ꯑꯩ ꯏꯁꯥꯁꯨ ꯈꯪꯖꯩ, ꯑꯩꯁꯤ ꯈꯔ ꯁꯣꯏꯔꯦꯕꯁꯦ꯫ ꯃꯁꯤ ꯑꯉꯥꯡ ꯑꯣꯏꯔꯤꯉꯩꯗ ꯇꯣꯟꯁꯤꯟꯒ ꯇꯧꯕꯗꯒꯤ ꯈꯔ ꯊꯩꯗꯣꯛ ꯊꯩꯖꯤꯟ ꯇꯧꯕꯗꯒꯤ ꯈꯔ ꯈꯅꯥꯎꯁꯦ ꯕꯦꯔꯥ ꯑꯃ ꯇꯧꯔꯦ, ꯑꯗꯨꯅꯅꯤꯀꯣ꯫ ꯃꯇꯥꯡ ꯃꯇꯥꯡꯒꯤ ꯑꯗꯨꯅꯤ꯫ ꯑꯗꯣ ꯇꯥꯗ, ꯇꯥꯗꯒꯤ ꯃꯤꯡ ꯑꯗꯨꯝꯇꯒ ꯇꯥꯛꯄꯤꯔꯕꯗꯤ? ꯏꯕꯦꯝꯃ, ꯃꯤꯡꯁꯦ ꯑꯩ ꯈꯪꯗꯦꯗ, ꯑꯩ ꯃꯤꯅꯗꯤꯀꯣ, ꯑꯩ ꯏꯃꯥ ꯏꯄꯥꯅ ꯍꯦꯛ ꯀꯧꯕꯤꯔꯛꯄꯗ ꯑꯩ ꯃꯥꯂꯪꯕ ꯍꯥꯏꯅ ꯀꯧꯏ, ꯑꯗꯣ ꯃꯤꯅ ꯁꯦ ꯀꯔꯤ ꯍꯥꯏꯅ, ꯃꯪꯂꯥꯟ ꯁꯅꯥꯁꯨ ꯍꯥꯏ, ꯁꯝꯅ ꯍꯥꯏꯔꯕꯗ ꯃꯥꯂꯪꯕ ꯑꯦꯂꯥꯏꯁ ꯃꯪꯂꯥꯟ ꯁꯅꯥ꯫ ꯑꯗ ꯑꯗꯨꯝ ꯈꯪꯅꯔꯦ꯫ ꯑꯁ, ꯃꯤꯡꯒꯗꯤ ꯌꯥꯝ ꯐꯖꯔꯤ ꯄꯣꯠꯅꯤꯅ꯫ ꯇꯥꯗꯁꯦ ꯋꯥꯉꯥꯡ ꯋꯥꯇꯥꯒ ꯌꯥꯝ ꯅꯨꯡꯉꯥꯏꯀꯣ, ꯁꯩꯇꯥ꯫ ꯑꯗꯣ ꯇꯥꯗ, ꯃꯥꯏꯗ ꯐꯤ ꯌꯦꯠꯁꯤꯟꯕꯤꯔꯤꯕꯁꯤꯕꯨ ꯀꯔꯤꯒꯤꯅꯣ? ꯅꯠꯇꯦ, ꯁꯛ ꯌꯥꯝꯅ ꯈꯪꯅꯅꯤꯡꯉꯦ꯫ ꯁꯛ ꯈꯪꯅꯁꯦ ꯀꯩꯗꯧꯒꯦ, ꯇꯥꯗ? ꯀꯩꯁꯨ ꯂꯥꯟ ꯂꯧꯕꯤꯔꯨꯅꯨꯗ꯫ ꯑꯩꯁꯨꯅꯦ ꯇꯥꯗ, ꯌꯥꯝ ꯆꯝꯖꯈ꯭ꯔ ꯄꯣꯠꯅꯤꯗ꯫ ꯌꯥꯝ ꯅꯨꯡꯉꯥꯏꯔꯤ ꯄꯣꯠꯅꯤ ꯇꯥꯗꯁꯤꯗꯤ꯫ ꯏꯕꯦꯝꯃ, ꯃꯁꯤ ꯃꯤꯑꯣꯏꯕꯒꯤ ꯀꯣ, ꯂꯥꯏꯕꯛ ꯍꯥꯏꯕꯁꯤꯗꯤ ꯇꯝꯕ ꯉꯝꯗꯦꯅꯦꯀꯣ꯫ ꯀꯅꯥꯅ ꯂꯦꯞꯄ ꯉꯝꯄꯣꯟꯇꯦ ꯍꯥꯏꯖꯔꯤꯕꯀꯣ꯫ ꯑꯩꯁꯨ ꯃꯥꯔꯨꯇꯤꯒ ꯇꯣꯡꯗꯅ ꯌꯥꯝꯅ ꯅꯨꯡꯉꯥꯏꯔꯝꯈ꯭ꯔ ꯄꯣꯠꯅꯤ꯫ ꯑꯩꯒꯤ ꯏꯄꯥꯗꯨꯁꯨ ꯃꯅꯤꯄꯨꯔ ꯑꯁꯤꯗ ꯂꯣꯇꯔꯤ ꯀꯦꯁꯣ ꯀꯥꯏꯅ ꯌꯥꯝ ꯅꯣꯛꯅ ꯌꯥꯝ ꯐꯥꯎꯔꯝꯕꯖꯥꯠꯅꯤꯗ꯫ ꯃꯤꯑꯣꯏꯕꯒꯤ ꯂꯥꯏꯕꯛ ꯍꯥꯏꯕꯁꯤꯗꯤꯀꯣ, ꯇꯝ ꯉꯝꯗꯦꯅꯦꯀꯣ꯫ ꯏꯄꯥꯗꯨ ꯂꯩꯈꯤꯗ꯭ꯔ ꯃꯇꯨꯡꯗ, ꯌꯦꯡꯉꯣ, ꯑꯩꯗꯤ ꯏꯍꯩꯁꯤꯡꯁꯨ ꯃꯄꯨꯡ ꯐꯥꯅ ꯇꯝꯍꯧꯗ꯭ꯔꯦ꯫ ꯂꯤꯁꯣ ꯇꯧꯕꯁꯤ ꯏꯄꯥꯒꯤ ꯏꯖꯠꯇꯨ ꯃꯗꯨ ꯃꯥꯡꯕ ꯇꯥꯔꯦꯅ, ꯏꯄꯥꯒꯤ ꯏꯖꯠꯇꯨ ꯀꯟꯅꯕꯒꯤꯗꯃꯛꯇ ꯉꯁꯤꯗꯤ ꯏꯕꯦꯝꯃ ꯃꯥꯏ ꯃꯤꯠꯁꯦ ꯈꯨꯝꯖꯤꯜꯂꯒ ꯑꯩ ꯔꯤꯛꯁꯣꯁꯦ ꯊꯧꯖꯔꯤꯁꯤꯅꯤ꯫ ꯑꯗ ꯑꯩꯒꯤ ꯑꯣꯏꯅꯗꯤ ꯁꯃꯥꯖꯗ ꯑꯩ ꯀꯩꯁꯨ ꯏꯀꯥꯏꯖꯕ ꯂꯩꯖꯗꯦ꯫ ꯑꯗ ꯄꯥꯕꯨꯡꯒꯤ ꯁꯨꯝ ꯈꯜꯂꯨꯕꯗ ꯇꯥꯗ ꯃꯥꯂꯪ ꯁꯅꯥꯕꯨ, ꯇꯥꯗꯕꯨ ꯌꯨꯝꯒ ꯄꯥꯟꯕꯤꯔꯕ꯭ꯔꯣ? ꯍꯣꯏ, ꯄꯥꯟꯖꯔꯝꯃꯦ꯫ ꯑꯗ ꯑꯩ ꯍꯧꯖꯤꯛ ꯍꯧꯖꯤꯛꯇꯤ ꯑꯩ ꯈꯥꯂꯤ ꯑꯣꯏꯖꯔꯤ꯫ ꯃꯥꯅ ꯉꯥꯡꯉꯤꯕ ꯁꯤ꯫ ꯂꯩꯖꯗ꯭ꯔꯦ ꯍꯧꯖꯤꯛꯇꯤ꯫ ꯄꯥꯟꯖꯔꯝꯃꯤ ꯀꯥꯏꯅ꯫ ꯇꯥꯗꯕꯨ ꯌꯨꯝ ꯄꯥꯟꯕꯤꯔꯔꯣꯏꯗ꯭ꯔꯣ? ꯆꯍꯤꯗꯤ ꯐꯅ ꯌꯥꯝꯅ ꯂꯩꯁꯤꯟꯅ ꯎꯔꯦ꯫ ꯇꯥꯟꯖꯥ ꯆꯥꯅ ꯑꯩꯈꯣꯏ ꯃꯣꯠ ꯃꯥꯟꯅꯕ, ꯀꯔꯤ ꯍꯥꯏꯅꯤ, ꯋꯥꯈꯜ ꯃꯥꯟꯅꯕ ꯑꯩꯈꯣꯏ ꯐꯪꯉꯒꯗꯤ ꯑꯩ ꯌꯨꯝꯁꯤ ꯑꯃꯨꯛꯇꯪꯗꯤ ꯄꯥꯟꯁꯤꯔꯥ ꯍꯥꯏꯅ ꯑꯩ ꯈꯜꯂꯤ꯫ ꯑꯗꯣ ꯃꯣꯠ ꯃꯥꯟꯅꯗꯕ ꯑꯣ, ꯑꯗꯨꯕꯨ ꯑꯗꯨꯒ ꯇꯥꯗ, ꯑꯩ ꯑꯗꯨꯗ ꯄꯥꯟꯖꯔꯔꯣꯏ꯫ ꯇꯥꯗꯁꯨꯅꯦ ꯑꯩꯒ ꯆꯞ ꯃꯥꯟꯅꯩ꯫ ꯇꯥꯗ ꯑꯩꯁꯨ ꯌꯨꯝ ꯄꯥꯟꯖꯔꯨꯔꯦ꯫ ꯒꯙꯥ ꯁꯨꯅꯤꯡꯗꯕ ꯀꯗꯔ ꯃꯄꯤ ꯑꯃꯗ꯫ ꯑꯁ, ꯇꯥꯗ ꯃꯥꯒꯤ ꯄꯨꯛꯆꯦꯜꯗꯣ ꯀꯌꯥꯝ ꯐꯠꯇꯦ ꯈꯪꯉꯕ꯭ꯔꯥ? ꯃꯇꯨꯁꯨꯅꯦ ꯑꯅꯤ ꯂꯣꯜꯂꯦ ꯇꯥꯗ꯫ ꯑꯗꯨꯅꯅꯦ ꯃꯍꯥꯄꯥꯄꯤ ꯐꯅꯦꯛ ꯍꯨꯔꯥꯟꯕꯗꯣ ꯃꯤꯒꯤ ꯄꯩꯁꯥꯁꯨ ꯌꯥꯝ ꯍꯥꯠꯈ꯭ꯔ ꯄꯣꯠꯅꯤ꯫ ꯑꯗꯨꯅꯦ ꯇꯥꯗ ꯑꯩꯁꯦ ꯅꯣꯡꯃ ꯅꯠꯇ꯭ꯔꯒ ꯅꯣꯡꯃꯗꯤꯅꯦ ꯃꯥꯒꯤ ꯃꯈꯨꯠꯇ ꯊꯋꯥꯏ ꯑꯁꯦ ꯃꯥꯡꯈꯤꯕ ꯇꯥꯔꯦ ꯍꯥꯏꯗꯅꯅꯦ ꯑꯩ ꯊꯋꯥꯏꯁꯦ ꯃꯥꯡꯗ꯭ꯔꯤꯉꯩꯗ ꯇꯥꯗ ꯑꯩ ꯏꯄꯥꯝꯗ ꯍꯟꯖꯤꯜꯍꯧꯔꯕꯅꯤ꯫ ꯑꯗꯨꯗꯤꯉꯣ ꯇꯥꯗ, ꯅꯨꯄꯥ ꯐꯠꯇꯕ ꯂꯣꯏꯅꯒꯗꯕ ꯁꯔꯨꯛꯄꯨꯗꯤꯅꯦ, ꯄꯨꯟꯁꯤ ꯆꯨꯞꯄ ꯑꯁꯦ ꯂꯩꯀꯥꯡ ꯆꯥꯗꯨꯅ ꯂꯩꯕꯅ ꯍꯦꯟꯅ ꯐꯕꯖꯥꯠꯅꯦ ꯇꯥꯗ꯫ ꯐꯠꯈꯤꯗ꯭ꯔꯦ, ꯐꯠꯈꯤꯗ꯭ꯔꯦ ꯑꯩꯒꯤ ꯅꯨꯄꯥꯗꯣ ꯇꯥꯗ꯫ ꯏꯕꯦꯝꯃ, ꯅꯪꯁꯨ ꯅꯪꯒꯤ ꯅꯨꯄꯥꯗꯨꯗ ꯑꯗꯨꯛ ꯊꯤꯅ ꯆꯩꯕꯗꯤ ꯍꯧꯅꯗꯦꯗ꯫ ꯅꯠꯇꯦ, ꯅꯠꯇꯦ ꯇꯥꯗ꯫ ꯇꯥꯗ ꯌꯦꯡꯉꯣ, ꯃꯥꯅꯅꯦ, ꯇꯥꯗꯅꯅꯦ, ꯃꯥꯒꯤ ꯄꯨꯛꯆꯦꯜꯗꯣ ꯈꯪꯗꯗꯨꯅ ꯇꯧꯔꯤꯕꯅꯤ꯫ ꯑꯗꯨꯅ ꯑꯩꯗꯤꯅꯦ, ꯑꯩꯗꯤ ꯃꯗꯨ ꯑꯩꯒꯤ ꯅꯨꯄꯥꯅꯤ ꯀꯥꯏꯅ ꯍꯥꯏꯅꯤꯡꯗꯦ, ꯇꯨꯀꯠꯆꯩ ꯍꯥꯏꯔꯤꯁꯤꯅꯦ ꯇꯥꯗ꯫ ꯑꯗ ꯃꯥꯅꯅꯦ, ꯃꯄꯨꯛꯁꯦ ꯀꯌꯥꯃꯨꯛ ꯌꯥꯝꯅ ꯁꯦꯡꯗꯕ ꯍꯥꯏꯕꯕꯨ ꯇꯥꯗ, ꯇꯥꯗ ꯃꯤꯒꯤ ꯐꯅꯦꯛꯅꯦ ꯃꯄꯥꯟ ꯅꯥꯏꯕꯗꯨ ꯍꯨꯔꯥꯜꯂꯒꯅꯦ ꯇꯥꯗ, ꯃꯇꯨ ꯑꯇꯣꯝꯕꯤꯗꯅꯦ ꯄꯤꯔꯝꯕꯒꯤ ꯋꯥꯅꯤꯁꯦ ꯇꯥꯗ꯫ ꯁꯤꯕꯨ ꯀꯅꯥꯅ ꯈꯥꯡꯉꯝꯗꯣꯏꯅꯣ ꯁꯤꯕꯣ? ꯑꯩ ꯄ꯭ꯔꯥꯟ ꯑꯁꯦ ꯆꯥꯛꯇꯅ ꯍꯥꯏꯔꯕꯅꯦ ꯇꯥꯗ꯫ ꯃꯗꯨ, ꯃꯥꯁꯨ ꯃꯗꯨ ꯐꯥꯎꯗꯤ ꯌꯥꯝ ꯐꯖꯃꯟꯗꯦꯍꯦ꯫ ꯑꯗꯨ ꯏꯕꯦꯝꯃ, ꯃꯥꯁꯨ ꯃꯗꯨ ꯇꯧꯒꯦꯅ ꯇꯧꯕ ꯑꯣꯏꯔꯝꯃꯣꯏ, ꯃꯉꯣꯟꯗ ꯁꯥꯎꯕꯤꯔꯨꯅꯨꯀꯣ꯫ ꯃꯥꯏꯁꯨ ꯃꯇꯥꯡꯗꯨ ꯆꯥꯗꯗꯅ ꯇꯧꯗꯕ ꯌꯥꯗꯕ, ꯄꯥꯡꯊꯣꯛꯇꯕ ꯌꯥꯗꯕꯗꯒꯤ ꯄꯥꯡꯊꯣꯛꯑꯝꯕꯁꯨ ꯌꯥꯏ꯫ ꯑꯗꯨ ꯇꯥꯗ, ꯆꯩꯔꯨꯅꯨ, ꯇꯥꯗ, ꯑꯩ ꯈꯪꯗꯦ, ꯈꯪꯗꯦ꯫ ꯍꯧꯖꯤꯛꯇꯤꯅꯦ ꯑꯩꯁꯨꯅꯦ ꯇꯥꯗ, ꯅꯨꯄꯥ ꯑꯐꯕ ꯑꯃꯅꯦ ꯌꯦꯡꯂꯒꯦꯅ ꯈꯜꯂꯦ ꯇꯥꯗ꯫ ꯀꯩꯅꯣ ꯃꯥꯏꯁꯨ ꯆꯥꯅꯅꯤ꯫ ꯇꯥꯗ, ꯌꯧꯔꯦ, ꯌꯧꯔꯦ꯫ ꯇꯨ, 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 ꯃꯃꯥꯡ ꯂꯩꯔꯛꯁꯦ ꯑꯁꯤꯗ ꯑꯃꯨꯛꯇ ꯍꯥꯏꯖꯤꯟꯕꯤꯔꯝꯃꯨ꯫ ꯃꯇꯦꯛ ꯑꯃꯠꯇꯅꯤꯗ, ꯌꯥꯝ ꯁꯥꯡꯅ ꯆꯪꯒꯗꯕ ꯅꯠꯇꯦꯗ꯫ ꯏꯕꯦꯝꯃ, ꯋꯥꯔꯧꯕꯗꯤ ꯌꯥꯗ꯭ꯔꯦꯗꯣ, ꯑꯩꯁꯦ ꯆꯥꯛ ꯆꯥꯗ꯭ꯔꯤꯅꯦꯍꯦ꯫ ꯑꯩ ꯁꯤꯗ ꯁꯨꯝ ꯀꯨꯝꯊꯕꯤꯍꯧꯔꯣꯗꯣ, ꯑꯩ ꯍꯟꯖꯈ꯭ꯔꯒꯦꯗꯣ꯫ ꯀꯩꯅꯣꯗ? ꯇꯥꯗꯅ ꯍꯥꯏꯁꯨ ꯀꯩꯅꯣ? ꯈꯣꯡꯅꯕꯨ ꯆꯠꯀꯦ ꯍꯥꯏꯔꯕꯗꯤ ꯇꯥꯗꯒꯤ ꯔꯤꯛꯁꯣꯁꯦ ꯑꯩꯅꯦ ꯇꯣꯡꯗ꯭ꯔꯕꯁꯨ ꯌꯥꯏꯅ꯫ ꯀꯩꯅꯣꯅꯦ ꯇꯥ, ꯃꯇꯦꯛ ꯈꯤꯇꯪ ꯍꯥꯏꯖꯤꯟꯕ ꯀꯌꯥꯝ ꯋꯥꯅꯦꯒꯦꯅꯦ? ꯃꯁꯤ ꯉꯁꯤ ꯁꯣꯏꯔꯅꯤꯀꯣ, ꯃꯁꯤ꯫ ꯏꯕꯦꯝꯃ, ꯋꯥꯔꯧꯕꯤꯅꯨꯀꯣ꯫ ꯁꯦ, ꯉꯁꯤꯒꯤ ꯑꯣꯏꯅꯗꯤ ꯑꯩ ꯍꯟꯖꯈ꯭ꯔꯒꯦ, ꯃꯇꯨꯡꯗ ꯑꯃꯨꯛ ꯇꯣꯡꯕꯤꯌꯨ꯫ ꯑꯩ ꯆꯥꯛꯈꯨꯝ ꯐꯥꯎ ꯍꯦꯛꯇ ꯊꯤꯟꯖꯤꯟꯖꯒꯦ꯫ ꯇꯥꯗ, ꯇꯥꯗꯅ ꯂꯧꯕꯤꯒꯗꯕ ꯚꯥꯔꯥꯗꯣ ꯑꯗꯨꯝ ꯍꯥꯏꯕꯤꯌꯨ, ꯀꯩꯗꯧꯒꯦ? ꯊꯣꯡꯒꯥꯟ ꯐꯥꯎꯕ ꯊꯤꯟꯖꯤꯟꯕꯤꯔꯝꯃꯨ, ꯀꯩꯗꯧꯒꯦ? ꯁꯤ ꯂꯥꯞꯁꯨ ꯂꯥꯞꯇ꯭ꯔꯦ, ꯃꯇꯦꯛ ꯈꯤꯇꯅꯦꯕ ꯇꯥꯗ, ꯀꯩꯗꯧꯔꯒꯦ ꯇꯥꯗꯅ ꯇꯧꯔꯤꯁꯤꯕꯣ? ꯑꯩꯗꯤ ꯏꯕꯦꯝꯃ, ꯚꯥꯔꯥꯁꯨ ꯂꯧꯖꯔꯔꯣꯏ꯫ ꯅꯪ ꯈꯣꯡꯅ ꯁꯨꯝ ꯂꯦꯡꯁꯟꯕꯤꯌꯨ ꯀꯣ, ꯋꯥꯔꯧꯕ ꯌꯥꯗꯦ꯫ ꯑꯩ ꯈꯣꯡ, ꯈꯣꯡ, ꯈꯣꯡ꯫ ꯇꯥꯗꯅ ꯍꯥꯏꯕꯤꯔꯤꯕꯁꯤꯕꯨ ꯑꯩꯕꯨ ꯔꯤꯛꯁꯣꯒ ꯇꯣꯡꯂꯒ ꯚꯥꯔꯥꯒ ꯃꯀꯝꯕꯤ ꯑꯣꯏꯅ ꯎꯕꯤꯔꯨꯔꯕ꯭ꯔꯣ? ꯇꯥꯗ ꯚꯥꯔꯥ ꯍꯥꯏꯕꯤꯌꯨꯅꯦ꯫ ꯇꯥꯗꯅ ꯍꯥꯏꯕꯗꯨꯒꯤ ꯃꯊꯛꯇꯅꯦ ꯑꯩ ꯁꯔꯨꯛꯅꯦ ꯑꯍꯨꯝ ꯍꯦꯟꯅ ꯍꯥꯞꯀꯦ ꯇꯥꯗ꯫ ꯚꯥꯔꯥ ꯀꯌꯥ ꯂꯧꯅꯤ ꯇꯥꯗ ꯍꯥꯏꯕꯤꯌꯨ ꯍꯦꯛꯇ꯫ ꯃꯁꯤ ꯌꯨꯝꯗꯒ ꯑꯣꯏꯔꯝꯒꯅꯤ꯫ ꯃꯁꯤ ꯀꯥꯎꯗꯅ, ꯀꯥꯎꯗꯅ, ꯃꯁꯤ ꯑꯩ ꯉꯁꯤ ꯃꯗꯨꯝ ꯂꯥꯛꯇꯅ꯫ ꯇꯥꯗ, ꯇꯥꯗ ꯁꯤ ꯇꯨꯃꯤꯟ ꯂꯩꯕꯤꯔꯦ꯫ ꯇꯥꯗ ꯀꯩꯗꯧꯔꯦ ꯇꯨꯃꯤꯟ ꯂꯩꯕꯤꯔꯕꯗꯤ? ꯇꯥꯗ ꯋꯥꯔꯧꯕꯤꯅꯨꯀꯣ꯫ ꯉꯁꯤꯗꯤꯅꯦ ꯇꯥꯗ ꯑꯩꯁꯦ ꯈꯣꯏꯗꯧꯁꯦ ꯄꯪꯁꯥꯎꯗ ꯁꯥꯎꯒꯠꯂꯦ ꯇꯥꯗ꯫ ꯌꯦꯡꯉꯣ ꯇꯥꯗ, ꯃꯔꯝ ꯏꯔꯩ ꯂꯩꯇꯅꯅꯦ ꯄꯥꯟ ꯗꯨꯀꯥꯟꯗꯁꯨ ꯑꯩꯁꯦ ꯇꯞ ꯇꯥꯕ ꯃꯈꯩꯅꯦ ꯈꯠꯅꯔꯝꯂꯕꯅꯤ꯫ ꯅꯨꯡꯇꯤꯒꯤꯗꯤ ꯇꯥꯗ ꯃꯥꯔꯨꯇꯤꯅꯅꯦ ꯊꯣꯡꯒꯥꯟ ꯐꯥꯎꯅꯦ ꯑꯗꯨꯝ ꯊꯤꯜꯂꯝꯕꯅꯤ꯫ ꯉꯁꯤꯗꯤ ꯃꯥꯁꯨ ꯊꯕꯛ ꯂꯩ ꯍꯥꯏꯗꯨꯅ ꯖꯦ ꯃꯣꯜ ꯃꯃꯥꯡꯗ ꯍꯦꯛ ꯊꯝꯕꯤꯔꯝꯃꯦ꯫ ꯑꯗ ꯂꯩꯔꯛꯁꯦ ꯇꯥꯗ ꯑꯩꯗꯤ ꯈꯣꯡꯅ ꯆꯠꯇꯕꯅꯦ ꯀꯨꯏꯔꯛꯑꯗꯅ ꯉꯁꯤꯗꯪ ꯈꯣꯡꯅ ꯆꯠꯄꯗꯨ ꯃꯤ ꯃꯃꯥꯡꯁꯤꯗ ꯏꯀꯥꯏꯗꯨꯅ ꯇꯧꯕꯒꯤ ꯋꯥꯅꯤꯗ ꯇꯥꯗ꯫ ꯀꯩꯗꯧꯒꯤ ꯇꯥꯗ? ꯇꯥꯗꯅ ꯍꯌꯦꯡꯅꯦ, ꯍꯌꯦꯡꯃꯛꯁꯦ ꯇꯥꯗꯒꯤꯅꯦ ꯔꯤꯛꯁꯣ ꯊꯧꯕꯁꯦ ꯑꯩꯁꯨꯅꯦ ꯌꯥꯝ ꯅꯨꯡꯉꯥꯏꯇꯦ꯫ ꯇꯥꯗꯅ ꯔꯤꯛꯁꯣ ꯊꯧꯕꯁꯦ ꯎꯕꯗ ꯑꯩꯈꯣꯏ ꯇꯥꯃꯣ ꯔꯥꯖꯦꯟꯗꯅꯦ ꯍꯥꯏꯔꯒꯅꯦ ꯊꯕꯛ ꯑꯃ ꯍꯥꯝ ꯑꯃ ꯇꯧꯒꯦ꯫ ꯑꯁꯤꯒꯤ ꯃꯄꯥ ꯂꯩꯔꯛ ꯃꯆꯤꯟꯁꯦ ꯑꯁꯤꯐꯥꯎꯗ ꯑꯁꯤ ꯍꯥꯏꯖꯟꯕꯤꯔꯝꯃꯨ꯫ ꯑꯩ ꯇꯥꯗꯅ ꯔꯤꯛꯁꯣ ꯊꯧꯕꯁꯦ ꯌꯥꯝ ꯅꯨꯡꯉꯥꯏꯇꯦꯕ꯫ ꯇꯥꯗꯁꯦ ꯃꯈꯣꯏ ꯕꯕꯥꯗꯨꯒꯁꯨꯅꯦ ꯃꯥꯟꯅꯒꯨꯝ ꯇꯧꯏ꯫ ꯑꯩꯅ ꯌꯥꯝ ꯅꯨꯡꯉꯥꯏꯖꯗꯕꯗꯣ꯫ ꯇꯥꯗꯅ ꯀꯩꯅꯣꯗ ꯌꯥꯝ ꯋꯥꯔꯧꯕꯤꯔꯤꯗꯨꯕꯨ? ꯃꯇꯦꯛ ꯈꯤꯇꯪ ꯍꯥꯏꯖꯟꯕꯤꯌꯨ, ꯀꯩꯗꯧꯒꯦ ꯇꯥꯗ? ꯑꯁ, ꯃꯥꯅ ꯍꯥꯏꯔꯤꯁꯤꯕꯨ ꯑꯆꯨꯝꯕ ꯑꯣꯏꯔꯤ ꯖꯥꯠꯂꯅꯦ? ꯃꯁꯛ ꯀꯥꯁꯤ ꯇꯧꯔꯤꯅꯤ꯫ ꯍꯣꯏ, ꯍꯣꯏ, ꯇꯥꯗ꯫ ꯌꯥꯏ, ꯌꯥꯏ, ꯑꯗꯨꯝ ꯍꯥꯏꯒꯠ, ꯍꯣꯏ, ꯇꯥꯗ, ꯈꯤꯇꯪ ꯆꯠꯄꯤꯌꯨ꯫ ꯈꯤꯇꯪ꯫ ꯃꯁꯤ, ꯃꯁꯤ꯫ ꯀꯩꯅꯣ ꯇꯥꯗ? ꯀꯩꯅꯣ ꯇꯥꯗ ꯃꯨꯔꯨꯝ ꯃꯨꯔꯨꯝ ꯁꯣꯟꯕꯤꯔꯤꯕꯗꯨꯕꯣ? ꯏꯕꯦꯝꯃ꯫ ꯁꯦ, ꯉꯥꯏꯍꯥꯛꯇꯪ ꯊꯤꯟꯖꯟꯕꯤꯔꯝꯃꯣ ꯀꯩꯗꯧꯒꯦ? ꯀꯨꯏꯒꯗꯕꯁꯨ ꯅꯠꯇꯦ꯫ ꯑꯁ, ꯇꯥꯗ, ꯑꯣꯟꯊꯣꯛꯄꯅꯤꯗꯀꯣ꯫ ꯅꯆꯟꯃꯛꯅꯤ ꯈꯪꯅ ꯅꯨꯡꯁꯤꯕꯤꯗꯨꯅ ꯑꯃꯨꯛꯀ ꯊꯤꯟꯕꯤꯔꯝꯃꯣ ꯀꯩꯗꯧꯒꯦ ꯇꯥꯗ? ꯏꯕꯦꯝꯃ, ꯅꯪꯅꯦꯀꯣ, ꯍꯌꯦꯡ ꯅꯪ ꯅꯣꯡꯃ ꯇꯣꯡꯅꯤꯡꯕ ꯅꯨꯃꯤꯠꯇ ꯑꯝꯗꯀꯣ, ꯅꯪ ꯆꯠꯅꯤꯡꯕ ꯃꯐꯝ ꯀꯌꯥ ꯀꯗꯥꯏꯗꯅꯣ ꯑꯩꯅ ꯊꯤꯟꯒꯦ꯫ ꯉꯁꯤꯒꯤꯗꯤ ꯑꯩ ꯌꯧꯔꯒꯦꯀꯣ, ꯇꯥꯗꯒꯤ ꯊꯃꯣꯏꯁꯦ꯫ ꯑꯁ, ꯅꯨꯡꯉꯥꯏꯇ꯭ꯔꯦ, ꯑꯩ ꯀꯥꯏꯔꯦ꯫ ꯍꯌꯦꯡꯗꯒꯤꯗꯤ ꯇꯥꯗꯒꯤ ꯔꯤꯛꯁꯣ ꯇꯣꯡꯗ꯭ꯔꯕꯁꯨ ꯌꯥꯔꯅꯤꯗ꯫ ꯃꯥꯔꯨꯇꯤꯅꯦ ꯁꯪꯉꯅꯤ꯫ ꯑꯦ, ꯔꯁꯤꯂꯦꯕꯤ, ꯅꯪ ꯃꯊꯣꯏꯅꯔ ꯅꯪ, ꯍꯥ? ꯅꯪ ꯑꯩ ꯑꯁꯤꯕꯨ ꯀꯔꯤꯝꯇ ꯎꯁꯤꯠꯇꯕ, ꯍꯥ? ꯇꯤꯂꯥꯏ ꯈꯣꯝꯕꯤꯗꯧꯅ ꯎꯔꯕꯒꯤ ꯋꯥꯅꯤꯅꯦ ꯅꯪ ꯍꯥꯏꯔꯤꯁꯦ, ꯍꯥ? ꯑꯩꯅ ꯉꯁꯥꯏꯗꯒꯤ ꯇꯥꯒꯦꯅ ꯇꯥꯕꯅꯤ꯫ ꯅꯪ ꯃꯤ ꯌꯥꯝ ꯎꯁꯤꯠꯇ꯭ꯔꯦꯅꯦ, ꯍꯥ? ꯊꯤꯕ, ꯍꯥ? ꯀꯗꯔ ꯃꯄꯤ꯫ ꯅꯪ ꯅꯃꯥꯏꯗꯨ ꯀꯥꯏꯒꯦꯔꯥ? ꯃꯥꯔꯨꯇꯤ ꯀꯥꯏꯅ꯫ ꯍꯦ! ꯅꯪ ꯃꯥꯔꯨꯇꯤꯗꯨ ꯄꯜꯂꯛꯀꯅꯨꯀꯣ꯫ ꯃꯥꯔꯨꯇꯤ ꯍꯥꯏꯕꯗꯣ ꯑꯩꯒꯤ ꯑꯁꯥꯎꯕꯤꯅꯤ, ꯑꯩꯒꯤ ꯌꯦꯡꯅꯕꯅꯤ꯫ ꯅꯪ ꯈꯪꯉꯦꯗꯅ? ꯅꯪ ꯀꯩꯅꯣ ꯅꯪ ꯉꯥꯡꯉꯤꯗꯣ? ꯃꯌꯥꯁꯤ ꯍꯤꯒꯠꯇꯅ ꯅꯪ ꯊꯣꯝꯃꯨꯔꯦ ꯅꯪ꯫ ꯍꯩꯃꯥ! ꯑꯩꯗꯤ ꯃꯥꯂꯪ ꯁꯅꯥꯅꯤ ꯍꯥꯏꯕꯗꯨꯗ ꯃꯥꯂꯪ ꯁꯅꯥꯒ ꯑꯣꯏꯔꯨꯕ ꯅꯤꯡꯂꯨꯔꯦ꯫ ꯑꯗꯨꯒ ꯅꯛꯀꯜꯂꯤ ꯃꯥꯂꯪ ꯁꯅꯥ ꯑꯣꯏꯔꯦꯀꯣ꯫ ꯅꯪ, ꯃꯁꯤ꯫ ꯅꯣꯛꯄꯨ ꯅꯣꯛꯊꯣꯛꯀꯦꯍꯦ꯫ ꯃꯁꯤ, ꯑꯩ꯫ ꯑꯣ, ꯁꯣꯝꯕꯨ ꯃꯇꯝ ꯑꯃꯒꯤ ꯃꯈꯣꯏ ꯕꯕꯥꯒꯤ ꯈꯣꯟꯖꯦꯜꯗꯣ ꯃꯥꯟꯈ꯭ꯔꯦꯗ꯫ ꯅꯠꯇꯦ, ꯃꯥꯏꯈꯨꯝ ꯐꯤꯗꯣ ꯑꯗꯨꯝꯇꯪ ꯍꯥꯏꯗꯣꯛꯄꯤꯔꯕꯗꯤꯅꯦ, ꯇꯁꯦꯡ ꯇꯁꯦꯡꯅ ꯁꯛ ꯈꯪꯖꯔꯝꯒꯗꯕꯅꯤ꯫ ꯃꯁꯦ, ꯃꯁꯦ꯫ ꯑꯣ, ꯃꯥꯏꯈꯨꯝ ꯐꯤ ꯍꯥꯏꯗꯣꯛꯇ꯭ꯔꯕꯁꯨ ꯈꯣꯟꯖꯦꯜꯗꯤ ꯃꯍꯧꯁꯥꯒꯤꯗꯣ ꯀꯥꯎꯖꯗ꯭ꯔꯤꯌꯦ꯫ ꯏꯀꯥꯏꯕꯤꯔꯨꯅꯨꯗ꯫ ꯏꯃꯨꯡ ꯄꯨꯕ ꯉꯝꯅꯅꯕ ꯍꯥꯏꯗꯨꯅ ꯔꯤꯛꯁꯣ ꯊꯧꯕꯕꯨ ꯀꯩꯗꯧꯏ ꯍꯥꯏꯒꯦ? ꯁꯣꯝꯗ ꯑꯝꯇ ꯂꯩꯊꯣꯛꯄꯤꯔꯛꯑꯣ꯫ ꯀꯔꯤꯒꯤꯅꯣ ꯃꯥꯏ ꯑꯗꯨꯛ ꯌꯥꯝꯅ ꯁꯣꯟꯕꯤꯔꯤꯕꯗꯨꯕꯣ? ꯑꯁꯤ ꯂꯩꯕꯤ꯫ ꯑꯩꯅ ꯍꯧꯔꯛꯑꯦꯗꯅ꯫ ꯑꯩ ꯅꯪꯉꯣꯟꯗ ꯑꯩ ꯌꯥꯝ ꯂꯥꯟꯈ꯭ꯔꯦꯀꯣ꯫ ꯀꯗꯔ꯫ ꯑꯩ ꯀꯗꯔ ꯃꯄꯤ꯫ ꯃꯥꯏꯁꯤ ꯐꯥꯎꯕ ꯑꯩ ꯅꯪꯉꯣꯟꯗꯅꯦ ꯑꯣꯟꯁꯤꯜꯂꯛꯄ ꯑꯩ ꯉꯝꯗ꯭ꯔꯦ, ꯏꯀꯥꯏꯖꯔꯕꯅꯦ ꯑꯩ꯫ ꯏꯁ꯫ ꯌꯦꯡꯉꯣ, ꯅꯪꯅꯅꯦ ꯈꯪꯉꯤꯗꯨ ꯉꯥꯏ꯫ ꯑꯩꯁꯦ ꯏꯀꯥꯏꯔꯦ ꯍꯥꯏꯕꯁꯦ ꯈꯪꯅ ꯈꯪꯅ ꯅꯪꯅ ꯍꯟꯖꯤꯟ ꯍꯟꯖꯤꯟ ꯏꯀꯥꯏꯕ ꯄꯤꯔꯤꯕꯗꯣ, ꯅꯪꯒꯤ ꯊꯃꯣꯏꯁꯦ ꯑꯩ ꯀꯩꯅꯣꯝꯇ ꯍꯥꯏꯖꯒꯦ꯫ ꯀꯩꯁꯨ ꯈꯟꯕꯤꯔꯨꯅꯨ, ꯀꯩꯁꯨ ꯈꯟꯕꯤꯔꯨꯅꯨꯗ꯫ ꯀꯔꯤ ꯀꯞꯄꯤꯔꯤꯕꯅꯣ? ꯀꯩꯁꯨ ꯈꯟꯕꯤꯔꯨꯅꯨ, ꯀꯩꯁꯨ ꯏꯀꯥꯏꯕꯤꯔꯨꯅꯨ꯫ ꯁꯤꯕꯨ ꯏꯀꯥꯏꯐꯝ ꯊꯣꯛꯄ꯭ꯔꯣ? ꯅꯪꯒ ꯑꯩꯒꯅꯦ ꯃꯇꯝ ꯈꯔ ꯀꯥꯏꯅꯔꯨꯔꯦ ꯑꯩꯗꯣ꯫ ꯀꯣ, ꯀꯥꯏꯅꯔꯨꯔꯁꯨꯅꯦ, ꯅꯪꯒꯤꯅꯦ ꯃꯇꯝ ꯑꯃꯒꯤ ꯋꯥꯉꯥꯡ ꯁꯉꯥꯡꯗꯣ ꯅꯪ ꯍꯜꯂꯝꯗ꯭ꯔꯤ꯫ ꯀꯣ, ꯏꯕꯦꯝꯃ, ꯔꯥꯆꯤ ꯂꯩꯕꯤ, ꯅꯨꯡꯁꯤꯗ꯫ ꯅꯨꯡꯁꯤꯔꯤꯅꯤ꯫ ꯅꯪꯒꯤ ꯅꯐꯝꯗꯅꯦ ꯑꯩ ꯂꯣꯠꯂꯣꯏ꯫ ꯀꯣ, ꯌꯦꯡꯉꯣ, ꯅꯆꯥ ꯃꯌꯥꯝꯁꯤꯡ ꯑꯗꯨ ꯊꯥꯛꯄ ꯉꯝꯅꯅꯕꯅꯦ ꯔꯤꯛꯁꯣ ꯊꯧꯔꯤꯕ ꯑꯩꯁꯦ ꯀꯅꯥ ꯅꯠꯇꯦ, ꯅꯪꯒꯤ ꯃꯇꯝ ꯑꯃꯒꯤ ꯅꯄꯨꯔꯣꯏꯕ ꯇꯦꯝꯕꯗꯨꯅꯤ, ꯇꯦꯝꯕ꯫ ꯅꯨꯡꯁꯤꯗ, ꯍꯟꯗꯛ ꯃꯄꯣꯛꯇ ꯅꯪ ꯑꯩ ꯀꯥꯏꯅꯔꯕꯁꯨ, ꯃꯊꯪꯒꯤ ꯃꯄꯣꯛꯇꯗꯤꯅꯦ ꯀꯥꯏꯅꯒꯨꯝꯁꯤꯀꯣ꯫ ꯀꯩꯅꯣ ꯑꯉꯥꯎꯕꯤ, ꯀꯩꯅꯣꯅꯦꯍꯦ ꯅꯪꯅ ꯍꯥꯏꯗꯨꯕꯣ? ꯅꯪꯅ ꯑꯗꯨꯛ ꯁꯥꯡꯅ ꯄꯣꯁꯄꯣꯟ ꯇꯧꯊꯣꯛꯂꯤꯗꯨꯕꯣ? ꯂꯥꯏꯕꯛ ꯊꯤꯕ ꯑꯩꯕꯨ, ꯑꯩꯒꯤ ꯄꯨꯟꯁꯤꯁꯤ ꯀꯅꯥꯒ ꯍꯤꯡꯉꯛꯑꯣꯅ ꯍꯥꯏꯕꯅꯣ ꯅꯪꯅ ꯍꯥꯏꯗꯨꯕꯣ? ꯑꯣ, ꯏꯔꯥꯏꯕꯛ ꯅꯔꯥꯏꯕꯛꯇ ꯇꯝꯂꯛꯂꯕꯅꯤꯅ ꯀꯝꯗꯧꯅꯤ? ꯑꯩꯈꯣꯏꯅ ꯁꯤꯜꯂꯨꯕꯗꯤ ꯌꯥꯗ꯭ꯔꯦꯗꯅ꯫ ꯔꯥꯁꯤ ꯂꯩꯕꯤ, ꯅꯪ ꯇꯧꯅꯨꯀꯣ꯫ ꯑꯩꯕꯨ ꯅꯪ ꯃꯤꯔꯥꯏꯒꯅꯨꯗ ꯅꯪꯕꯣ꯫ ꯅꯆꯥꯁꯤꯡ ꯑꯗꯨꯒꯤꯁꯨ ꯅꯪ ꯈꯤꯖꯤꯛꯇꯗꯤ ꯈꯜꯂꯨ꯫ ꯂꯥꯎ ꯏꯕꯦꯝꯃ ꯀꯥꯟꯗꯤꯁꯦ, ꯅꯪ ꯌꯨꯝ ꯆꯠꯁꯤ ꯂꯥꯎ, ꯂꯥꯎ꯫ ꯁꯦ, ꯌꯦꯡꯉꯨ, ꯅꯆꯥ ꯑꯄꯤꯛ ꯑꯄꯤꯛꯄ ꯃꯌꯥꯝꯗꯣ ꯍꯨꯏꯕꯤꯅ ꯆꯦꯟꯕꯤꯗ꯭ꯔꯕ ꯍꯨꯏꯅꯥꯎꯒꯨꯝ ꯃꯐꯝ ꯃꯔꯥꯡ ꯑꯝꯇ ꯈꯪꯍꯧꯗ꯭ꯔꯕꯅꯤꯁꯦ꯫ ꯈꯔ ꯑꯃꯅ ꯌꯦꯅꯈꯥꯗ, ꯈꯔ ꯑꯃꯅ ꯂꯝꯖꯥꯎ ꯁꯣꯔꯣꯛꯇ ꯂꯩꯔꯕꯅꯤ꯫ ꯑꯃ ꯑꯇꯣꯝꯕꯗꯨꯁꯨꯅꯦ ꯅꯍꯥꯟ ꯚꯦꯁꯄꯥꯅ ꯊꯣꯝꯗꯠꯇꯅ ꯁꯤꯅꯤꯡ ꯆꯤꯠꯇ ꯍꯤꯡꯍꯧꯔꯤꯕꯅꯤ꯫ ꯂꯥꯛꯑꯣ ꯏꯕꯦꯝ, ꯂꯥꯛꯑꯣ, ꯆꯠꯁꯤ ꯂꯥꯛꯑꯣ꯫ ꯑꯩ ꯂꯩꯇ꯭ꯔꯕꯁꯨ ꯃꯃꯥ ꯑꯃ ꯂꯩꯍꯧꯔꯤꯕꯗꯨꯗꯤ꯫ ꯅꯠꯇꯦ, ꯏꯆꯥꯁꯤꯡ ꯑꯗꯨꯕꯨ ꯑꯇꯣꯝꯕꯤꯅ ꯌꯣꯛꯍꯟꯅꯤ ꯍꯥꯏꯗꯨꯅ ꯑꯩꯕꯨ ꯇꯥꯟꯊꯣꯛꯄꯤꯔꯛꯂꯤꯕ ꯅꯠꯇ꯭ꯔꯣ? ꯅꯠꯇꯦ, ꯉꯝꯅꯤ ꯍꯥꯏꯗꯨꯅ ꯄꯥꯟꯕꯤꯍꯧꯔꯕꯅꯤꯅ ꯉꯝꯅꯅꯕ ꯍꯣꯠꯅꯕꯤꯌꯨ ꯀꯩꯗꯧꯒꯦ? ꯑꯩꯒꯤꯗꯃꯛꯇꯗꯤ ꯑꯩ ꯍꯥꯏꯖꯔꯤꯕꯁꯤꯅꯤ, ꯊꯣꯏꯗꯣꯛꯅ ꯈꯜꯂꯨꯔꯅꯨ꯫ ꯑꯩꯕꯨꯅꯦ ꯀꯥꯎꯊꯣꯛꯄꯤꯔꯣ ꯀꯣ꯫ ꯏꯕꯥꯅꯤꯅꯦ ꯀꯥꯏꯅꯔꯕꯅꯤ꯫ ꯑꯗꯨꯅ ꯑꯩꯕꯨ ꯑꯃꯨꯛ ꯍꯟꯅ ꯏꯅꯧ ꯅꯧꯅ ꯅꯤꯡꯁꯤꯡꯉꯛꯑꯅꯨ ꯍꯥꯏꯔꯤꯁꯤꯅꯤ꯫ ꯂꯥꯟꯁꯤꯂꯩꯕꯤ, ꯅꯪ ꯑꯗꯨꯃꯥꯏꯅ ꯅꯪ ꯍꯥꯏꯒꯅꯨꯅꯦ꯫ ꯁꯦ, ꯂꯝꯕꯤ ꯑꯣꯏꯔꯁꯨ ꯃꯤ ꯈꯔ ꯍꯥꯡꯉꯤꯁꯤꯗ ꯑꯩ ꯅꯪꯉꯣꯟꯗ ꯍꯧꯅꯗꯦ, ꯍꯧꯅꯗꯦ, ꯇꯧꯕꯤꯅꯨ, ꯇꯧꯕꯤꯅꯨ꯫ ꯀꯩꯅꯣꯅꯦ, ꯀꯩ ꯅꯨꯄꯥꯅꯣ ꯁꯤꯕꯣ? ꯑꯗꯨꯒꯨꯝꯕ ꯇꯥꯠ ꯄꯥꯠꯀꯤ ꯊꯕꯛꯇꯣ ꯇꯧꯔꯛꯀꯅꯨ ꯍꯥꯏꯔꯤꯁꯤꯅꯦ ꯑꯩꯉꯣꯟꯗ꯫ ꯍꯧꯖꯤꯛꯇꯤꯅꯦ, ꯑꯩꯅ ꯅꯪꯒꯤ ꯑꯋꯥ ꯅꯨꯡꯉꯥꯏꯗꯅꯦ ꯎꯐꯝ ꯊꯣꯛꯇꯦ꯫ ꯁꯦ, ꯄꯩꯁꯥꯁꯦ ꯂꯧꯁꯤꯜꯂꯨꯁꯦ꯫ ꯀꯌꯥꯅꯣ ꯂꯧꯍꯧꯔꯣ꯫ ꯁꯦ꯫ ꯂꯥꯟꯁꯤꯂꯩꯕꯤ, ꯅꯪꯒꯤ ꯊꯃꯣꯏꯗꯣ ꯃꯗꯨꯃꯛꯇꯤ ꯁꯦꯅꯦ, ꯃꯤ ꯎꯔꯒ ꯐꯖꯗꯦ ꯁꯦ꯫ ꯀꯥꯟꯅꯗꯕꯗ ꯃꯇꯝ ꯃꯥꯡꯍꯟꯕꯤꯒꯅꯨ ꯍꯥꯏꯖꯔꯤꯕꯁꯤꯅꯤ꯫ ꯑꯗꯨꯒꯤ ꯁꯔꯨꯛꯄꯨꯗꯤꯅꯦ, ꯚꯥꯔꯥ ꯈꯔ ꯌꯥꯝꯅ ꯆꯦꯜꯍꯧꯔꯒ ꯑꯇꯣꯝꯕꯤꯒꯤ ꯊꯃꯣꯏꯗꯣ ꯄꯦꯟꯅꯅꯕꯅꯦ ꯍꯣꯠꯅꯕꯤꯔꯨꯁꯣ꯫ ꯃꯗꯨꯅ ꯀꯥꯟꯅꯒꯅꯤ꯫ ꯁꯦ, ꯄꯩꯁꯥꯁꯦ ꯂꯧꯁꯤꯜ, ꯃꯤ ꯎꯔ ꯐꯖꯗꯦ ꯁꯦ꯫ ꯍꯥꯞꯆꯤꯜꯂꯣꯅꯦ ꯁꯦꯅꯦ꯫ ꯅꯪ ꯑꯗꯨꯃꯥꯏꯅ ꯍꯥꯏꯅꯨꯅꯦ, ꯑꯩꯒꯤ ꯊꯃꯣꯏꯁꯦ ꯀꯥꯏꯔꯦꯀꯣꯅ꯫ ꯐꯔꯦ, ꯅꯪꯅꯅꯦ ꯑꯩꯕꯨ ꯑꯗꯨꯛ ꯇꯥꯊꯤꯅꯅꯦ ꯈꯜꯂꯕꯅꯤꯅꯅꯦ, ꯑꯩ ꯑꯁꯦ ꯀꯩꯗꯧꯔꯨꯅꯤ ꯍꯤꯡꯉꯨꯕꯒꯤ? ꯑꯩ ꯍꯋꯥ ꯒꯥꯔꯤ ꯃꯃꯥꯡꯗꯔ ꯀꯩꯅꯣ ꯑꯩ ꯆꯣꯡꯁꯤꯜꯂꯒꯅꯦ ꯑꯩ ꯁꯤꯔꯨꯔꯅꯤ꯫ ꯀꯩꯗꯧꯔꯨꯗꯒꯦ? ꯅꯪ ꯄꯦꯜꯂꯨꯀꯣ, ꯅꯪ꯫ ꯑꯣ, ꯁꯤꯕꯤꯌꯨ, ꯁꯤꯕꯤꯌꯨ꯫ ꯄꯦꯜꯂꯨ꯫ ꯃꯤꯌꯥꯝꯅꯅꯦ ꯊꯧꯅꯥ ꯐꯩ ꯍꯥꯏꯅꯕꯁꯨ ꯌꯥꯏ, ꯁꯤꯕꯤꯌꯨ꯫ ꯐꯩ, ꯅꯪꯅꯕꯨꯅꯦ ꯄꯦꯟꯅꯤ ꯍꯥꯏꯔꯕꯗꯤꯅꯦ, ꯑꯩ ꯅꯪꯒꯤ ꯅꯃꯥꯡꯁꯤꯗ ꯆꯣꯡꯁꯤꯜꯂꯒ ꯁꯤꯒꯦꯀꯣ꯫ ꯑꯣ, ꯑꯗꯨꯒꯅꯦ, ꯑꯩ ꯀꯔꯤꯒꯨꯝꯕ ꯑꯝꯇ ꯍꯥꯏꯖꯍꯧꯒꯦꯀꯣ꯫ ꯁꯤꯔꯕꯁꯨꯅꯦ, ꯄꯩꯁꯥ ꯄꯥꯏꯕ, ꯏꯅꯥꯛ ꯈꯨꯟꯕ ꯃꯍꯥꯖꯣꯟꯒꯤ ꯒꯥꯔꯤꯗꯅꯦ ꯆꯣꯡꯁꯤꯟꯕꯤꯌꯨ꯫ ꯑꯇꯣꯝꯕꯤꯗꯨꯅꯅꯦ ꯈꯦꯇꯤꯄꯨꯔꯦꯟꯗꯣ ꯈꯔ ꯐꯪꯖꯍꯧꯅꯕ꯫ ꯅꯪ ꯁꯤꯔꯝꯗꯥꯏꯁꯤꯗ ꯅꯪ ꯑꯩꯉꯣꯟꯗ ꯀꯔꯦꯝꯅꯔꯛꯀꯅꯨꯀꯣ꯫ ꯁꯤꯕꯨ ꯀꯔꯦꯝꯅꯔꯤꯕ꯭ꯔꯣ? ꯅꯪꯒꯤꯗꯃꯛꯇ ꯍꯥꯏꯕꯤꯕꯒꯤ ꯋꯥꯅꯤ, ꯇꯥꯛꯄꯤꯕꯒꯤ ꯋꯥꯅꯤꯅꯦ, ꯄꯩꯁꯥ ꯈꯔ ꯐꯪꯖꯍꯧꯅꯕ꯫ ꯑꯩꯅ ꯁꯤꯔꯒ ꯅꯪ ꯄꯦꯜꯂꯨꯀꯣ, ꯂꯥꯟꯁꯤꯂꯩꯕꯤ, ꯅꯪ ꯄꯦꯜꯂꯨꯀꯣ꯫ ꯑꯩꯒꯤ ꯄꯨꯟꯁꯤ ꯑꯁꯦ ꯁꯤꯅ ꯑꯔꯣꯏꯕꯅꯤ꯫ ꯀꯩꯗꯧꯔꯨꯅꯤ? ꯐꯩ꯫ ꯑꯁꯤꯒꯨꯝꯕ ꯇꯥꯠ ꯑꯗꯣ, ꯁꯦ, ꯑꯩꯒꯤ ꯁꯤꯔꯝꯗꯥꯏꯁꯤ ꯅꯪꯉꯣꯟꯗ ꯋꯥ ꯑꯃꯗꯤ ꯍꯥꯏꯒꯦ꯫ ꯑꯁꯤꯒꯨꯝꯕ ꯋꯥ ꯀꯌꯥ ꯉꯥꯡꯕ ꯅꯪꯅ, ꯏꯕꯨ ꯅꯪꯅ꯫ ꯅꯨꯡꯁꯤꯔꯕ ꯃꯥꯏꯊꯣꯡ ꯑꯗꯣ ꯑꯩ ꯎꯕ ꯐꯪꯂꯔꯣꯏꯗꯕꯅꯤꯅꯅꯦ, ꯏꯃꯤꯠ ꯑꯁꯤꯅꯅꯦ ꯄꯦꯟꯅ ꯑꯃꯨꯛꯇꯗꯤ ꯌꯦꯡꯒꯦ ꯂꯥꯛꯑꯣ꯫ ꯀꯗꯔ ꯇꯧꯗꯨꯅ ꯅꯪ ꯑꯗꯨꯝ ꯁꯤꯗ ꯅꯪꯁꯦ, ꯑꯩꯅꯅꯦ ꯅꯪꯒꯤ ꯅꯐꯝꯗ ꯂꯥꯟꯈꯤꯕ ꯀꯌꯥ ꯑꯃ ꯌꯥꯎꯔꯁꯨꯅꯦ, ꯀꯅꯥ ꯅꯠꯇꯦ ꯈꯟꯅ ꯉꯥꯛꯄꯤꯌꯨ꯫ ꯑꯩꯁꯦ ꯍꯧꯖꯤꯛ ꯁꯤꯔꯗꯕꯅꯤꯀꯣ꯫ ꯑꯩ ꯍꯋꯥ ꯒꯥꯔꯤ ꯂꯥꯛꯄ ꯉꯥꯏꯔꯨꯔꯒꯦ, ꯑꯩ ꯑꯣ, ꯆꯠꯂꯒꯦ꯫ ꯆꯠꯂꯣ, ꯆꯠꯂꯣ, ꯆꯠꯂꯣ꯫ ꯃꯑꯣꯡ ꯇꯥꯅ ꯁꯤꯕꯤꯌꯨꯀꯣ꯫ ꯃꯑꯣꯡ ꯇꯥꯗ꯭ꯔꯕꯗꯤ ꯍꯌꯦꯡ ꯃꯤꯅꯅꯦ ꯈꯨꯠꯁꯤ ꯆꯨꯝꯗꯦ ꯍꯥꯏꯗꯨꯅ ꯉꯥꯡꯅꯈꯤꯅꯤ꯫ ꯁꯤ ꯇꯥꯔꯗꯤ ꯐꯖꯅ ꯁꯤꯌꯨ ꯍꯥꯏꯔꯤꯁꯤꯅꯤ꯫ ꯀꯩꯅꯣ ꯃꯥꯏꯁꯤꯕꯨ ꯑꯆꯨꯝꯕꯒꯤ ꯑꯣꯏꯅ ꯍꯥꯏꯔꯤ ꯃꯥꯜꯂꯤꯅꯦ꯫ ꯈꯥꯝ ꯂꯥꯛ ꯇꯧꯗꯦ ꯃꯤ꯫ ꯑꯗꯨ ꯎꯄꯥꯏꯗꯨꯅ ꯁꯤ ꯃꯥꯅ ꯁꯨꯝ ꯈꯥꯝꯃꯛꯇ꯭ꯔꯒꯗꯤ ꯑꯩꯕꯨ ꯏꯀꯥꯏ ꯈꯥꯡꯗꯒꯤ ꯁꯤꯅꯤꯡꯗ ꯁꯤꯅꯤꯡꯗ ꯁꯤ ꯇꯥꯔꯤꯕꯅꯤ ꯁꯤꯕꯣ꯫ ꯃꯥꯒꯤꯁꯤꯕꯨ ꯑꯩꯉꯣꯟꯗ ꯂꯛꯅꯔꯤꯕ ꯖꯥꯠꯂ ꯅꯠꯇ꯭ꯔꯒ ꯆꯥꯌꯦꯡ ꯇꯧꯔꯤꯕ ꯖꯥꯠꯂꯅꯦ? ꯆꯥꯌꯦꯡ ꯑꯣꯏꯔꯝꯗꯗꯅ, ꯑꯁ, ꯑꯩ, ꯑꯁ, ꯁꯤ ꯌꯥꯄꯣꯟꯇꯦꯗ, ꯀꯗꯥꯏ ꯋꯥꯅꯣꯗ꯫ ꯊꯣꯛ ꯃꯣꯛ ꯇꯧꯗꯅ, ꯀꯗꯔ ꯑꯃ ꯇꯧꯗꯅ ꯂꯩꯊꯣꯛꯍꯧꯗ꯭ꯔꯒꯗꯤ, ꯑꯩ, ꯉꯥꯏꯈꯣꯅꯦ, ꯅꯪꯕꯣ, ꯑꯩ ꯁꯤꯔꯨꯗꯧꯔꯕꯅꯦ ꯁꯤ ꯅꯪ ꯈꯪꯉꯤꯅꯦ꯫ ꯑꯩꯕꯨ ꯋꯥ ꯑꯝꯇꯗꯤ ꯑꯔꯣꯏꯕ ꯑꯣꯏꯅ ꯍꯥꯏꯔꯝꯒꯦ꯫ ꯃꯃꯥ, ꯅꯪꯕꯨ ꯑꯝꯇ ꯊꯣꯔꯛꯈꯣ ꯃꯤ ꯅꯪꯕꯣ꯫ ꯇꯤꯊꯤ꯫ ꯑꯝꯇ ꯊꯣꯔꯛꯈꯣ ꯃꯤ꯫ ꯅꯪ ꯑꯃꯅ ꯁꯤꯕ ꯉꯝꯕ꯫ ꯅꯪꯅ ꯑꯩꯕꯨ ꯃꯤꯔꯥꯏꯕꯤ ꯍꯥꯏꯕꯁꯦ ꯑꯩꯁꯨ ꯈꯪꯉꯤꯅꯤꯅꯦ꯫ ꯃꯤꯔꯥꯏꯕꯤꯌꯣ ꯌꯥꯏꯌꯦ, ꯀꯩꯁꯨ ꯀꯥꯏꯗꯤꯌꯦ꯫ ꯏꯔꯥꯜꯗꯨꯒꯤꯗꯗꯤ ꯑꯩꯅ ꯐꯪꯖꯕꯅꯦ꯫ ꯑꯩ ꯄꯨꯛꯅꯤꯡꯁꯦ ꯑꯩ ꯄꯦꯟꯖꯔꯒꯦ, ꯑꯩ ꯈꯪꯉꯦ꯫ ꯑꯗꯨꯕꯨ ꯑꯩꯅ ꯁꯪꯁꯥꯔꯁꯤꯗꯒꯤ ꯕꯤꯗꯥꯏ ꯂꯧꯔꯒ ꯑꯩꯒꯤ ꯄꯤꯛꯂꯤꯕ ꯑꯉꯥꯡꯁꯤꯡ ꯑꯗꯣ ꯅꯪꯅꯅꯦ ꯃꯄꯤ ꯀꯥꯏꯅꯔꯕ ꯁꯟꯒꯨꯝ ꯃꯣꯏꯅ ꯃꯐꯝ ꯃꯔꯥꯡ ꯈꯪꯗꯅ ꯆꯦꯟ ꯆꯣꯡꯉ ꯂꯩꯒꯗꯧꯗꯣ ꯈꯜꯂꯨꯕꯗ ꯑꯩ ꯊꯃꯣꯏꯁꯦ ꯑꯩ ꯄꯨꯕ ꯉꯝꯂꯛꯇꯕꯅꯤꯅꯦ꯫ ꯑꯩ ꯁꯨꯝ ꯈꯟꯖꯜꯂꯨꯔꯒ ꯑꯩ ꯕꯦꯝꯕꯦꯝꯁꯤ ꯅꯪ ꯂꯨꯍꯣꯡ ꯐꯥꯎꯗꯤ ꯇꯨꯃꯤꯟ ꯂꯩꯌꯨꯁꯦ꯫ ꯍꯤꯡꯈꯤꯗ꯭ꯔꯥ ꯈꯜꯂꯤꯅꯦ꯫ ꯇꯥꯅꯤꯡꯗꯦꯁꯦ꯫ ꯀꯔꯤ ꯊꯣꯛꯑꯦꯅ ꯆꯒꯠ ꯆꯒꯠ ꯉꯥꯡꯉꯤꯅꯣ? ꯅꯪꯒꯤ ꯅꯇꯥꯗꯣ ꯑꯩ ꯂꯣꯏꯅ ꯈꯪꯕꯖꯥꯠꯅꯤ꯫ ꯅꯪ ꯁꯤꯕ ꯉꯝꯃꯣꯏ ꯍꯥꯏꯕꯁꯦ ꯑꯩ ꯈꯪꯉꯦꯕ꯫ ꯅꯪꯒꯤꯅꯦ ꯅꯒꯨꯟꯗꯣ ꯀꯌꯥꯃꯨꯛ ꯌꯥꯝꯅ ꯅꯪꯒꯤ ꯅꯊꯧꯅꯥ ꯂꯩꯕꯒꯦ ꯍꯥꯏꯕꯗꯣ ꯑꯩ ꯌꯦꯡꯕꯒꯤ ꯋꯥꯅꯤ꯫ ꯀꯥꯟꯅꯗꯦ, ꯃꯇꯝ ꯃꯥꯡꯍꯟꯒꯨꯝꯁꯤꯀꯣ꯫ ꯑꯗꯨꯒꯤ ꯁꯔꯨꯛꯄꯨꯗꯤ ꯍꯣꯔꯦꯟ ꯑꯇꯣꯝꯕꯤꯅ ꯁꯥꯎꯗꯅꯕ ꯄꯩꯁꯥ ꯈꯔ ꯇꯥꯜꯂꯨꯁꯨ ꯆꯠꯂꯣ꯫ ꯑꯁꯤ ꯋꯥꯏꯗ ꯑꯃꯨꯛ ꯄꯟꯊꯕꯤꯔꯅꯨ ꯀꯣ꯫ ꯈꯨꯔꯥꯇꯣꯟꯗꯣ ꯌꯥꯝ ꯁꯥꯎꯔꯤꯕꯅꯤ꯫ ꯑꯃꯨꯛ ꯊꯣꯔꯛꯄꯗ ꯊꯦꯡꯅꯔꯕꯗꯤꯅꯦ, ꯃꯈꯣꯏ ꯃꯄꯥꯁꯤꯅ ꯃꯑꯣꯡ ꯀꯌꯥ ꯆꯥꯔꯣꯏꯀꯣ꯫ ꯑꯗꯣ ꯑꯩꯗꯤ ꯆꯪꯉꯦ꯫ ꯑꯗꯨꯒꯅꯦ ꯌꯦꯡꯉꯣ, ꯀꯩꯅꯣ? ꯀꯔꯤꯅꯣ? ꯑꯩ ꯅꯉꯣꯟꯗ ꯍꯥꯏꯗꯣꯏꯁꯦ, ꯑꯩꯒꯤ ꯋꯥꯈꯜ ꯅꯪ ꯁꯨꯡꯇꯧ ꯇꯧꯔꯨꯔꯅꯨꯀꯣ꯫ ꯑꯩꯁꯦ ꯅꯪ ꯀꯥꯎꯊꯣꯛꯈ꯭ꯔꯣ ꯀꯣ꯫ ꯑꯩ ꯈꯪꯉꯤ, ꯅꯪꯅ ꯔꯥꯁꯤ ꯂꯩꯕꯤ ꯑꯩ ꯂꯩꯔꯦ ꯍꯥꯏꯕꯁꯦ ꯅꯪꯅꯦ ꯄꯨꯡꯀꯥꯎ ꯀꯥꯎꯈ꯭ꯔꯣ꯫ ꯑꯗꯨꯅ ꯑꯩꯕꯨ ꯅꯤꯡꯁꯤꯡꯉꯛꯑꯅꯨꯁꯤ ꯉꯥꯏꯔꯦ꯫ ꯇꯥꯟꯅꯔꯛꯑꯅꯨ, ꯀꯩꯗꯧꯒꯦ? ꯂꯩꯍꯧꯔꯣ, ꯀꯩꯗꯧꯔꯒꯦ ꯅꯪ ꯇꯧꯔꯤꯁꯤꯕꯣ? ꯑꯩꯁꯦ ꯁꯤꯕ ꯀꯤꯕ ꯅꯨꯄꯥ ꯅꯠꯇꯦꯅꯦ, ꯈꯪꯕ? ꯑꯩꯅ ꯍꯥꯏꯕꯗꯤ ꯕꯦꯝꯕꯦꯝꯒꯤ ꯂꯨꯍꯣꯡ ꯐꯥꯎꯗꯪ ꯌꯥꯎꯒꯦꯅ ꯈꯟꯕꯒꯤ ꯋꯥꯅꯤꯅꯦ꯫ ꯑꯗꯨ ꯁꯤꯔꯁꯨ ꯀꯣꯟꯅ ꯂꯨꯍꯣꯡꯕ ꯅꯣꯡꯉꯥꯜꯂꯒꯁꯨ ꯁꯤ ꯍꯥꯏꯗꯅ꯫ ꯈꯪꯉꯦꯅꯦ, ꯇꯥꯅꯤꯡꯗꯦꯅꯦ ꯅꯪꯅ ꯉꯥꯡꯕꯗꯣ, ꯅꯪꯒꯤ ꯅꯇꯥꯗꯣ ꯑꯩ ꯂꯣꯏ ꯈꯪꯉꯦꯕ꯫ ꯑꯗꯨꯅ ꯃꯤꯅ ꯐꯖꯅ ꯍꯥꯏꯕꯗ ꯌꯥꯗ꯭ꯔꯕꯗꯤꯅꯦ, ꯑꯩ ꯈꯨꯔꯥꯇꯣꯟ ꯀꯧꯒꯦꯗꯣ꯫ ꯈꯨꯔꯥꯇꯣꯟ ꯀꯧꯔꯣ ꯍꯧꯖꯤꯛ꯫ ꯀꯧ, ꯀꯧ, ꯅꯣꯏ ꯈꯨꯔꯥꯇꯣꯟꯗꯣ ꯀꯧ꯫ ꯅꯪꯅꯕꯨ ꯄꯦꯟꯅꯦ ꯍꯥꯏꯔꯗꯤ ꯅꯣꯏ ꯈꯨꯔꯥꯇꯣꯟꯗꯣ ꯀꯧꯊꯣꯛꯑꯒ ꯑꯩꯕꯨꯅꯦ ꯐꯨꯠꯕꯣꯜ ꯀꯥꯎꯒꯨꯝ ꯀꯥꯎꯍꯜꯂꯨ, ꯅꯦꯠꯊꯠꯍꯜꯂꯨ꯫ ꯀꯩꯁꯨ ꯕꯦꯔꯥ ꯂꯩꯇꯦ, ꯁꯔꯨ ꯄꯦꯔꯦꯛ ꯄꯦꯔꯦꯛ ꯇꯦꯛꯍꯜꯂꯨ, ꯀꯩꯁꯨ ꯕꯦꯔꯥ ꯂꯩꯇꯦ, ꯅꯁꯨ ꯂꯥꯡꯉꯤꯅꯤ, ꯇꯦꯛꯀꯦ꯫ ꯏꯀꯥꯏ ꯈꯪꯗꯕꯗꯣ ꯇꯧꯔꯅꯨꯀꯣ꯫ ꯏꯀꯥꯏ ꯈꯪꯗꯕ ꯇꯧꯔꯅꯨ꯫ ꯅꯪꯒꯤ ꯅꯃꯥꯏ ꯑꯀꯟꯕ ꯇꯧꯔꯅꯨꯀꯣ꯫ ꯅꯪ ꯅꯃꯥꯏ ꯊꯥꯕꯗꯣ ꯇꯧꯔꯛꯑꯅꯣꯕ꯫ ꯑꯩꯒꯤ ꯏꯇꯨꯡ ꯏꯟꯅꯔꯛꯇꯨꯅ ꯅꯪ ꯀꯩꯁꯨ ꯀꯥꯟꯅꯔꯣꯏ꯫ ꯂꯩꯍꯧꯔꯣ ꯍꯥꯏꯔꯤꯁꯤꯅꯤ꯫ ꯏꯟꯅꯔꯛꯑꯅꯨ, ꯂꯩꯍꯧꯔꯣ꯫ ꯅꯃꯥꯏꯗꯤ ꯏꯀꯥꯏꯕ ꯈꯔ ꯈꯪꯉꯣ꯫ ꯑꯩ ꯅꯨꯄꯤ ꯃꯥꯟꯕ꯭ꯔꯣ? ꯀꯩꯅꯣꯅꯦ ꯃꯁꯤꯕꯣ? ꯅꯪ ꯑꯩꯒꯤ ꯊꯃꯣꯏꯁꯤ ꯅꯪ, ꯑꯩ, ꯅꯪ ꯊꯃꯣꯏꯗꯤ ꯈꯔ ꯀꯟꯃꯜꯂꯤꯀꯣ ꯔꯥꯁꯤ ꯂꯩꯕꯤ, ꯅꯪ ꯅꯨꯄꯤ ꯃꯥꯟꯖꯈꯤꯗ꯭ꯔꯦ, ꯅꯪ ꯑꯣꯟꯊꯣꯛꯅꯅꯦ, ꯅꯪ ꯅꯨꯄꯥꯔ ꯅꯨꯄꯥ ꯅꯠꯇ, ꯅꯨꯄꯤꯔ ꯅꯨꯄꯤ ꯅꯠꯇ, ꯅꯪ, ꯑꯩꯅ ꯍꯥꯏꯖꯔꯤꯕꯁꯤ ꯅꯪ ꯀꯩꯗꯧꯒꯦ? ꯈꯤꯇꯗꯤ ꯅꯪꯁꯨ ꯍꯥꯟꯅ ꯈꯤꯇꯪ ꯇꯥꯕꯗꯤ ꯐꯩꯅ꯫ ꯍꯩꯃꯥ, ꯑꯩꯅ ꯉꯥꯡꯉꯤꯁꯤꯕꯨ ꯀꯔꯤꯝꯇ ꯇꯥꯗꯒꯤ ꯃꯇꯨꯡ ꯑꯣꯟꯊꯣꯛ ꯑꯣꯟꯊꯣꯛ ꯆꯠꯈ꯭ꯔꯦꯅꯦ, ꯆꯠꯈ꯭ꯔꯦꯅꯦ꯫ ꯑꯩꯃ ꯆꯠꯈꯤꯗꯣꯔꯦꯅꯦ, ꯑꯩꯃ꯫ ꯃꯥꯒꯤꯁꯤꯕꯨ ꯑꯩꯅ ꯁꯥꯎꯅꯤꯡꯉꯛꯇ꯭ꯔꯅ ꯃꯁꯤ ꯊꯣꯛ ꯍꯦꯛ ꯐꯥꯔꯒ ꯄꯨꯔꯕꯗꯤ ꯅꯪ ꯑꯗꯨꯗ ꯑꯃꯨꯛ ꯔꯤꯛꯁꯣ ꯗ꯭ꯔꯥꯏꯚꯔꯅ ꯑꯃꯨꯛ ꯅꯨꯄꯤ ꯐꯥꯔꯦ ꯀꯥꯏꯅ ꯂꯩꯀꯥꯏ ꯃꯌꯥꯝ ꯑꯃꯨꯛ ꯍꯣꯠꯆꯤꯜꯂꯛꯇꯅ ꯑꯃꯨꯛ ꯑꯩꯕꯨ ꯑꯃꯨꯛ ꯅꯦꯠꯈ꯭ꯔꯕꯗꯤ ꯂꯣꯏꯔꯦꯗꯀꯣ꯫ ꯑꯁ꯫ ꯑꯣꯟꯊꯣꯛꯄꯅꯤꯗꯀꯣ ꯉꯁꯤꯒꯤ ꯊꯧꯗꯣꯛꯁꯤ꯫ ꯑꯣꯟꯊꯣꯛꯅ ꯏꯀꯥꯏꯖꯈ꯭ꯔꯦꯗꯀꯣ ꯁꯩꯇꯥ꯫ ꯃꯁꯤ ꯃꯄꯥꯝꯗ ꯂꯩꯈꯤꯕꯗꯒꯤ ꯑꯁ ꯌꯦꯡꯉꯨꯅꯦ, ꯃꯁꯤ ꯐꯦꯁꯟꯒꯥꯁꯦ꯫ ꯁꯦꯠꯂꯤꯕ ꯁꯥꯔꯤ ꯈꯨꯁꯦꯠ ꯂꯥꯛꯁꯦꯠ꯫ ꯃꯁꯤ ꯂꯤꯞꯁꯇꯤꯛꯀꯥꯁꯤ ꯃꯈꯖꯥꯏꯗ ꯃꯁꯤ ꯇꯩꯁꯜꯂꯗꯅ, ꯊꯋꯥꯟꯃꯤꯆꯥꯛꯀ ꯊꯣꯛꯍꯜꯂꯗꯅ ꯃꯃꯥꯏꯁꯦ꯫ ꯁꯝꯕ꯭ꯔꯨ ꯑꯁꯥꯕꯀꯥꯁꯨ ꯅꯝꯗꯅ ꯃꯥꯅ ꯆꯠꯂꯤ ꯈꯣꯠꯂꯤꯁꯤ ꯇꯧꯔꯤꯁꯤꯕꯨ꯫ ꯃꯁꯤ ꯃꯥꯔꯨꯇꯤ ꯁꯣꯏ ꯇꯣꯡꯉꯝꯃꯅꯤꯌꯦ꯫ ꯇꯣꯡꯉꯝꯅꯤ, ꯑꯩ ꯈꯪꯉꯦ, ꯃꯁꯤ ꯇꯣꯡꯉꯝꯅꯤꯌꯦ꯫ ꯑꯣ, ꯌꯨꯝꯁꯤꯕꯨ ꯀꯅꯥ ꯀꯅꯥ ꯂꯩꯕꯒꯦ? ꯑꯣ, ꯏꯇꯩꯃ꯫ ꯑꯣ, ꯏꯇꯩꯃꯧ꯫ ꯑꯣ, ꯀꯅꯥꯅꯣ? ꯍꯩꯃꯥ, ꯂꯩꯌꯦ, ꯂꯩꯌꯦ꯫ ꯏꯕꯨꯡꯉꯣ, ꯅꯈꯣꯏ ꯂꯥꯛꯂꯤꯕꯔꯥ? ꯅꯈꯣꯏꯒꯤꯗꯣ ꯗꯣꯅꯦꯁꯟꯒꯤ ꯁꯣꯏꯗꯅ ꯑꯣꯏꯔꯝꯒꯅꯤ꯫ ꯏꯕꯨꯡꯉꯣ, ꯅꯈꯣꯏ ꯋꯥꯔꯧꯅꯨꯀꯣ꯫ ꯍꯟꯗꯛ ꯃꯔꯛꯁꯤꯗꯤꯅꯦ, ꯏꯇꯩꯃꯈꯣꯏꯁꯨꯅꯦ, ꯁꯦꯟ ꯊꯨꯝꯒꯤ ꯐꯤꯕꯝꯁꯦ ꯌꯥꯝꯅ ꯃꯑꯣꯡ ꯇꯥꯗꯦ꯫ ꯃꯊꯪꯒꯤꯗꯅꯦ, ꯃꯌꯥꯝꯅ ꯍꯥꯞꯅꯕꯗꯒꯤ ꯏꯇꯩꯃꯈꯣꯏꯅ ꯈꯔ ꯍꯦꯟꯅ ꯍꯥꯞꯀꯦ꯫ ꯅꯣꯏ ꯁꯥꯎꯅꯨꯀꯣ, ꯏꯕꯨꯡꯉꯣ꯫ ꯏꯇꯩꯃ, ꯑꯩꯈꯣꯏꯅ ꯂꯥꯛꯆꯔꯤꯁꯦ ꯗꯣꯅꯦꯁꯟ ꯂꯥꯛꯄ ꯅꯠꯇꯦꯅꯦ꯫ ꯗꯣꯅꯦꯁꯟꯒꯤ ꯅꯠꯇ꯭ꯔꯕꯗꯤ ꯍꯥꯎꯁꯤ ꯇꯤꯀꯦꯠꯀꯤ ꯑꯣꯏꯔꯝꯒꯅꯤ꯫ ꯍꯥꯎꯁꯤ ꯇꯤꯀꯦꯠ ꯀꯛꯄꯤꯅꯕꯗꯨꯅ ꯍꯦꯟꯅ ꯂꯨꯈ꯭ꯔꯦꯗ, ꯏꯕꯨꯡꯉꯣ꯫ ꯏꯇꯩꯃꯅ ꯍꯥꯏꯔꯤꯕꯁꯦ, ꯍꯟꯗꯛ ꯃꯔꯛꯁꯤꯗꯤꯅꯦ, ꯗꯣꯅꯦꯁꯟꯒ ꯍꯥꯎꯁꯤꯒ ꯍꯞꯇꯥ ꯍꯦꯛ ꯀꯥꯡꯗꯕ ꯏꯇꯩꯃꯈꯣꯏ ꯄꯨ ꯊꯥꯡꯕ ꯉꯝꯗ꯭ꯔꯕꯅꯤ ꯋꯥꯅꯤ꯫ ꯅꯈꯣꯏꯅ ꯍꯦꯟꯅ ꯈꯪꯂꯤꯕꯗꯨꯅꯤꯗꯣ꯫ ꯅꯈꯣꯏ ꯇꯥꯃꯣꯁꯦ ꯁꯦꯟ ꯊꯣꯛꯇꯦ꯫ ꯅꯣꯡꯃ ꯅꯣꯡꯃꯒꯤ ꯆꯔꯥ ꯇꯥꯜꯂꯒ ꯍꯤꯡꯂꯤꯕꯅꯤꯅꯦ, ꯏꯕꯨꯡꯉꯣ꯫ ꯏꯇꯩꯃ, ꯑꯩꯈꯣꯏꯅ ꯂꯥꯛꯆꯔꯤꯁꯦ ꯍꯥꯎꯁꯤ ꯇꯤꯀꯦꯠ ꯗꯣꯅꯦꯁꯟꯒꯤ ꯋꯥꯐꯝ ꯅꯠꯇꯦꯅꯦ, ꯏꯇꯩꯃ꯫ ꯍꯩꯃꯥ, ꯑꯗꯨꯗꯤ ꯀꯔꯤꯒꯤꯅꯣ? ꯆꯤꯡꯅꯅꯨ, ꯏꯇꯩꯃꯗ ꯍꯦꯛꯇ ꯍꯥꯏꯌꯨꯗꯅ꯫ ꯅꯈꯣꯏ ꯇꯥꯃꯣ ꯂꯥꯛꯂꯒ ꯏꯇꯩꯃꯅ ꯃꯔꯤꯛ ꯆꯨꯝꯅ ꯇꯝꯒꯅꯤꯗꯅ꯫ ꯏꯇꯩꯃ, ꯇꯥꯃꯣꯅ ꯇꯧꯕꯤꯔꯤꯁꯤꯕꯨ ꯀꯔꯤꯅꯣ? ꯁꯥꯎꯅꯨ, ꯁꯥꯎꯅꯨ ꯏꯕꯨꯡꯉꯣ, ꯁꯥꯎꯅꯨ꯫ ꯅꯈꯣꯏ ꯇꯥꯃꯣꯒꯅꯦ ꯍꯥꯏꯅꯈꯤꯕ ꯂꯦꯞꯅꯈꯤꯕ ꯋꯥꯐꯝ ꯂꯩꯔꯕꯁꯨꯅꯦ, ꯋꯥꯔꯧꯕ ꯌꯥꯗꯦ꯫ ꯅꯈꯣꯏ ꯇꯥꯃꯣꯁꯦ ꯊꯕꯛ ꯆꯤꯟꯃꯟꯗꯨꯅꯅꯦ ꯁꯣꯏꯈꯤꯕ ꯑꯣꯏꯔꯝꯒꯅꯤꯌꯦ꯫ ꯋꯥꯐꯝ ꯑꯁꯦ ꯏꯇꯩꯃꯁꯨ ꯁꯣꯏꯗꯅ ꯈꯪꯕꯤꯔꯝꯒꯅꯤ꯫ ꯇꯥꯃꯣꯅ ꯇꯧꯕ ꯊꯕꯛꯄꯨ ꯏꯇꯩꯃꯅ ꯀꯔꯤꯒꯤ ꯈꯪꯂꯣꯏꯗꯣꯔꯤꯕꯅꯣ? ꯃꯃꯥꯡ ꯂꯩꯀꯥꯏ ꯃꯥꯙꯣꯛꯀꯤ ꯉꯥꯅꯨ ꯑꯃ ꯇꯥꯃꯣꯅ ꯐꯥꯔꯒ ꯏꯅꯦ ꯇꯃꯨꯕꯤꯒꯤ ꯍꯣꯇꯦꯜꯗ ꯌꯣꯟꯁꯤꯜꯂꯝꯃꯤ ꯍꯥꯏ꯫ ꯃꯁꯤꯒꯨꯝꯕ ꯊꯕꯛ ꯑꯁꯦ ꯑꯩꯈꯣꯏꯅ ꯇꯧꯅꯨ ꯍꯥꯏꯗꯨꯅ ꯀꯌꯥꯔꯛ ꯍꯥꯏꯖꯔꯕꯅꯤ꯫ ꯍꯟꯗꯛꯇ ꯅꯠꯇꯦ, ꯃꯃꯥꯡꯗꯁꯨ ꯀꯌꯥꯔꯛ ꯊꯣꯛꯈ꯭ꯔꯦꯗꯅ ꯑꯁꯤꯒꯨꯝꯕ ꯊꯧꯗꯣꯛ ꯑꯁꯦ꯫ ꯅꯍꯥꯟꯃꯨꯛꯀꯤ ꯍꯨꯏꯒꯤ ꯋꯥꯊꯣꯛ ꯑꯗꯨꯗꯁꯨ ꯏꯇꯩꯃꯅ ꯍꯥꯏꯖꯕꯗꯨꯗ ꯏꯇꯩꯃꯒꯤ ꯃꯥꯏ ꯌꯦꯡꯗꯨꯅ ꯇꯣꯛꯈꯤꯕꯅꯤ꯫ ꯍꯟꯗꯛꯇꯤꯅꯦ, ꯂꯦꯝꯅ ꯈꯛ ꯊꯥꯔꯣꯏꯗꯕꯅꯤ꯫ ꯇꯥꯃꯣꯁꯦ ꯑꯩꯈꯣꯏꯕꯨ ꯎꯁꯤꯠꯇꯕꯗ ꯅꯠꯇꯅ ꯂꯩꯀꯥꯏꯕꯨꯁꯨ ꯎꯁꯤꯠꯇꯦ꯫ ꯑꯗꯨꯅꯗꯤ ꯂꯩꯀꯥꯏ ꯑꯃꯗꯤ ꯀ꯭ꯂꯕꯀꯤ ꯅꯍꯥꯔꯣꯟꯅ ꯀꯔꯤ ꯇꯧꯕ ꯉꯝꯕꯒꯦ ꯍꯥꯏꯕꯗꯣ ꯌꯦꯡꯅꯕ ꯇꯥꯔꯦ꯫ ꯁꯥꯎꯈꯤꯅꯨꯅꯦ ꯏꯕꯨꯡꯉꯣ ꯅꯈꯣꯏꯕꯣ꯫ ꯁꯦ, ꯏꯇꯩꯃ ꯋꯥ ꯍꯥꯏꯒꯦꯁꯦ꯫ ꯅꯈꯣꯏ ꯇꯥꯃꯣꯁꯨꯅꯦ ꯍꯜꯂꯛꯂꯅꯤ꯫ ꯅꯈꯣꯏ ꯇꯥꯃꯣ ꯍꯜꯂꯛꯂꯒ ꯇꯞꯅ ꯏꯪꯅ ꯉꯥꯡꯅꯔꯒ ꯂꯣꯏꯔꯦꯗꯅ꯫ ꯂꯩꯀꯥꯏ ꯇꯥꯔꯒ ꯐꯖꯗꯦ ꯋꯥꯅꯤ ꯅꯣꯏꯕꯨ꯫ ꯃꯥꯗꯤꯅꯦ, ꯃꯁꯤꯒꯨꯝꯕ ꯊꯕꯛ ꯑꯁꯦ ꯊꯥꯗꯣꯛꯈꯤꯕ ꯀꯨꯏꯕꯨ ꯀꯨꯏꯔꯕꯅꯤꯗ꯫ ꯑꯗꯨꯕꯨꯅꯦ, ꯃꯥꯅ ꯉꯥꯅꯨ ꯑꯗꯨꯃꯛ ꯐꯥꯔꯒꯅꯦ ꯇꯥꯃꯨꯕꯒꯤ ꯍꯣꯇꯦꯜꯗ ꯌꯣꯜꯂꯝꯒꯅꯤ ꯍꯥꯏꯕꯁꯤꯃꯛꯇꯤꯅꯦ ꯏꯇꯩꯃꯗꯤ ꯊꯥꯖꯗꯦꯍꯦ꯫ ꯑꯗꯨꯒꯅꯦ ꯏꯕꯨꯡꯉꯣ, ꯃꯥꯒꯤ ꯇꯥꯃꯨꯕꯤ ꯍꯥꯏꯗꯨꯁꯨꯅꯦ ꯑꯣꯟꯊꯣꯛꯅ ꯉꯛꯈ꯭ꯔꯕꯤ ꯇꯧꯉꯝꯕꯤꯅꯤ ꯋꯥꯅꯤ꯫ ꯁꯦ, ꯏꯇꯩꯃ ꯁꯦꯡꯅ ꯍꯦꯛꯇ ꯍꯥꯏꯒꯦꯁꯦ꯫ ꯅꯈꯣꯏ ꯇꯥꯃꯣꯁꯦ ꯄꯥꯈꯪ ꯑꯣꯏꯔꯤꯉꯩꯗꯅꯦ ꯇꯥꯃꯨꯕꯤꯅꯅꯦ ꯑꯣꯟꯊꯣꯛꯅ ꯄꯥꯝꯖꯈ꯭ꯔ ꯄꯣꯠꯅꯤ꯫ ꯅꯈꯣꯏ ꯇꯥꯃꯣꯅꯗꯤꯅꯦ ꯌꯥꯕꯤꯗꯕ꯫ ꯃꯗꯨꯗꯅꯦ ꯇꯥꯃꯨꯕꯤꯅ ꯅꯨꯡꯉꯥꯏꯇꯕ ꯑꯃ ꯂꯩꯈꯤꯕꯗꯒꯤꯅꯦ ꯍꯟꯗꯛ ꯇꯥꯟꯖꯥ ꯆꯥꯔꯤꯉꯩꯁꯤꯗꯅꯦ ꯅꯈꯣꯏ ꯇꯥꯃꯣꯗ ꯂꯃꯟ ꯁꯤꯡꯕ ꯁꯣꯏꯗꯅ ꯑꯣꯏꯔꯝꯒꯅꯤ ꯏꯕꯨꯡꯉꯣ꯫ ꯏꯇꯩꯃ, ꯏꯆꯦ ꯇꯥꯃꯨꯕꯤꯗꯅꯦ ꯇꯥꯃꯣꯅ ꯉꯥꯅꯨꯗꯣ ꯂꯨꯄꯥ 60ꯗ ꯌꯣꯜꯂꯤ ꯍꯥꯏꯕꯁꯦ ꯎꯍꯧꯕ ꯃꯤ ꯂꯩꯔꯕꯅꯤ꯫ ꯏꯆꯦ ꯇꯥꯃꯨꯕꯤꯅꯁꯨ ꯍꯥꯏꯔꯛꯂꯕꯅꯤ꯫ ꯃꯗꯨꯗ ꯏꯇꯩꯃꯅꯅꯦ ꯂꯩꯊꯣꯛꯑꯒꯅꯦ ꯍꯥꯏꯕꯁꯨ ꯁꯨꯡꯌꯥ ꯌꯥꯔꯣꯏ꯫ ꯑꯣ, ꯐꯔꯦ, ꯐꯔꯦ, ꯐꯔꯦꯁꯦ꯫ ꯑꯃꯕꯨ ꯑꯣꯏꯔꯕꯁꯨ, ꯑꯃꯕꯨ ꯑꯣꯏꯔꯕꯁꯨ ꯁꯥꯎꯅꯨ꯫ ꯉꯥꯅꯨꯗꯣ ꯑꯃ ꯍꯦꯛ ꯂꯩꯔꯒ ꯁꯤꯡꯕ ꯍꯥꯏꯕꯗꯨꯅꯤ꯫ ꯅꯈꯣꯏ ꯇꯥꯃꯣ ꯍꯜꯂꯛꯂꯒꯅꯦ ꯏꯇꯩꯃ ꯆꯩꯒꯦ꯫ ꯀꯩꯗꯧꯕꯒꯤꯅꯣ ꯃꯥꯅ ꯃꯤꯒꯤ ꯉꯥꯅꯨ ꯑꯗꯨꯕꯨ ꯐꯥꯖꯤꯜꯂꯒ? ꯑꯁ, ꯑꯩꯗꯤꯅꯦ ꯏꯅꯥꯎꯁꯤꯡ ꯑꯁꯤꯒꯤ ꯃꯃꯥꯡꯗ ꯑꯣꯟꯊꯣꯛꯅ ꯏꯀꯥꯏꯖꯈ꯭ꯔꯦ ꯁꯩꯇ꯫ ꯈꯪꯉꯤꯗꯅ ꯃꯥ ꯍꯜꯂꯛꯈꯤꯁꯅꯨꯕ꯫ ꯉꯁꯤꯗꯤ ꯑꯁꯦꯡꯕ ꯋꯥꯐꯝ ꯑꯃ ꯍꯦꯛꯇ ꯉꯥꯡꯅꯔꯒ ꯂꯣꯏꯔꯦ꯫ ꯇꯨ, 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 ꯍꯥꯏꯕꯨ ꯍꯥꯏꯅꯔꯤꯉꯩꯗꯅꯦ ꯑꯥꯗ ꯂꯥꯛꯑꯦ ꯇꯨ꯫ ꯅꯈꯣꯏ ꯇꯥꯃꯣꯁꯦ ꯏꯪꯅ ꯇꯞꯅ ꯉꯥꯡꯅꯧꯀꯣ ꯏꯕꯨꯡꯉꯣ, ꯂꯩꯀꯥꯏ ꯇꯥꯍꯟꯒꯨꯝꯁꯤ꯫ ꯏꯀꯥꯏꯖꯩꯀꯣ ꯏꯕꯨꯡꯉꯣ, ꯏꯀꯥꯏꯖꯩ꯫ ꯑꯥꯏ, ꯁꯨꯃꯥꯡꯗ ꯂꯦꯞꯄꯤꯁꯤꯡꯁꯤꯕꯨ ꯀꯅꯥ ꯀꯅꯥꯅꯣꯅꯦ? ꯏꯁ, ꯃꯅꯤꯡ ꯂꯩꯀꯥꯏ ꯀ꯭ꯂꯕꯀꯤ ꯅꯍꯥꯔꯣꯟꯁꯤꯡꯗꯨ ꯑꯣꯏꯔ ꯃꯥꯜꯂꯦꯅꯦ ꯇꯧꯔꯤꯁꯤꯕꯣ꯫ ꯏꯁ, ꯁꯦꯀ꯭ꯔꯦꯇꯔꯤꯁꯨ ꯌꯥꯎꯔꯤꯅꯦ ꯁꯤꯕꯣ꯫ ꯑꯁ, ꯃꯁꯤꯕꯨ ꯑꯩꯅ ꯉꯔꯥꯡ ꯇꯥꯃꯨꯕꯤꯗ ꯌꯣꯜꯂꯨꯕ ꯉꯥꯅꯨꯗꯨꯒꯤ ꯑꯣꯏꯔꯝꯗꯅꯅꯦ, ꯁꯣꯏꯔꯣꯏꯀꯣ꯫ ꯑꯁ, ꯉꯥꯅꯨꯗꯨꯒꯤ ꯑꯣꯏꯔꯝꯗꯅꯅꯦ꯫ ꯑꯁ, ꯂꯣꯏꯔꯦ, ꯂꯣꯏꯔꯦ, ꯑꯗꯨ ꯑꯣꯏꯔꯗꯤ ꯗꯣꯅꯦꯁꯟꯒ ꯂꯥꯛꯄ ꯑꯣꯏꯔꯝꯃꯗꯤ ꯑꯣꯟꯊꯣꯛ ꯅꯨꯡꯉꯥꯏꯈ꯭ꯔꯅꯤꯗꯀꯣ꯫ ꯐꯔꯦ, ꯑꯗꯨꯕꯨ ꯂꯥꯏꯕꯛ ꯌꯦꯡꯕ ꯍꯥꯏꯗꯨꯅꯤ꯫ ꯍꯥ, ꯊꯥꯕꯜꯂꯦ꯫ ꯀꯅꯥ ꯀꯅꯥꯅꯣꯅꯦ ꯑꯉꯥꯡꯁꯤꯡ, ꯅꯍꯥꯔꯣꯟ ꯂꯥꯛꯏꯁꯤꯡ ꯑꯁꯤꯕꯣ? ꯀꯔꯤꯒꯤꯅꯣ, ꯗꯣꯅꯦꯁꯟꯒꯤꯔꯣ ꯀꯩꯅꯣ? ꯀꯔꯤ ꯀꯔꯤ ꯉꯥꯡꯅꯔꯒꯦ ꯅꯣꯏꯕꯣ? ꯉꯥꯏꯈꯣ, ꯉꯥꯏꯈꯣ, ꯅꯣꯏ ꯇꯨꯃꯤꯟꯅ ꯂꯩꯌꯨꯀꯣ, ꯏꯇꯩꯃꯅꯦ ꯒ꯭ꯌꯥꯟ ꯇꯥꯅ ꯍꯥꯏꯅꯒꯦ꯫ ꯃꯈꯣꯏ ꯇꯥꯃꯣ, ꯃꯈꯣꯏꯒꯤꯁꯦ ꯗꯣꯅꯦꯁꯟꯒꯤ ꯅꯠꯇ ꯃꯥꯅꯦꯅꯦ꯫ ꯃꯈꯣꯏ ꯇꯥꯃꯣꯅ ꯉꯥꯅꯨ ꯑꯃ ꯐꯥꯖꯤꯟꯕꯤꯔꯒ ꯇꯝꯃꯨꯕꯤꯗ ꯁꯤꯟꯅꯔꯝꯕ꯭ꯔꯥ ꯀꯩꯅꯣ? ꯑꯣ, ꯃꯗꯣ ꯃꯈꯣꯏꯅꯅꯦ ꯂꯧꯁꯤꯟꯕꯤꯔꯒ ꯑꯃꯨꯛ ꯃꯄꯨꯗ ꯁꯤꯟꯅꯈ꯭ꯔꯦꯌꯦ꯫ ꯑꯗꯨꯒꯤꯅꯦ ꯃꯈꯣꯏ ꯇꯥꯃꯣꯗ ꯈꯪꯍꯟꯒꯦ ꯍꯥꯏꯅ ꯂꯥꯛꯏꯕ ꯖꯥꯠꯅꯤ꯫ ꯍꯦꯔꯥ ꯏꯇꯩꯃ, ꯏꯇꯩꯃꯅ ꯍꯥꯏꯔꯤꯕꯗꯨ ꯀꯔꯤꯅꯣ? ꯉꯥꯅꯨ ꯍꯨꯔꯥꯟꯕ ꯐꯥꯒꯦ ꯍꯥꯏꯗꯨꯅ ꯂꯥꯛꯄꯅꯤ, ꯍꯥꯏꯖꯒꯦ ꯍꯥꯏꯗꯨꯅ ꯂꯥꯛꯄꯗꯤ ꯅꯠꯇꯦꯅꯦ꯫ ꯏꯕꯨꯡꯉꯣ, ꯉꯥꯅꯨꯒꯤ ꯃꯇꯥꯡꯗꯨꯔꯥ? ꯆꯨꯝꯃꯤ, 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 ꯆꯨꯝꯃꯤꯀꯣ, ꯉꯥꯅꯨꯗꯣ ꯏꯌꯥꯝꯕꯅꯅꯦ ꯐꯥꯔꯒ ꯇꯝꯃꯨꯕꯤꯗ ꯁꯤꯟꯅꯔꯝꯕꯅꯤ꯫ ꯑꯗꯨ ꯏꯕꯨꯡꯉꯣ ꯑꯩꯈꯣꯏꯅ ꯃꯗꯨ ꯂꯣꯏꯁꯤꯜꯂꯦꯔꯒ ꯃꯄꯨꯗ ꯅꯣꯏꯅ ꯄꯤꯈ꯭ꯔꯕꯁꯨ ꯀꯩꯁꯨ ꯀꯥꯏꯕ ꯂꯩꯇꯦ ꯀꯣ꯫ ꯇꯥꯃꯣ, ꯇꯥꯃꯣꯅ ꯑꯗꯨꯝꯅ ꯍꯥꯏꯔꯒꯅꯦ ꯍꯦꯛꯇ ꯌꯥꯕ ꯅꯠꯇꯦ꯫ ꯀꯔꯤꯅꯣꯅꯦ ꯏꯕꯨꯡꯉꯣ ꯍꯣꯏꯅ ꯍꯥꯏꯔꯤꯗꯨꯕꯣ? ꯑꯩꯅ ꯍꯥꯏꯕꯗꯤ ꯉꯥꯅꯨꯗꯨ ꯐꯥꯖꯤꯜꯂꯦ ꯍꯥꯏꯕ ꯅꯣꯏꯁꯨ ꯈꯪꯂꯤꯕꯅꯤ꯫ ꯍꯥ? ꯑꯩꯅ ꯆꯥꯊꯣꯛꯈꯤꯕꯁꯨ ꯅꯠꯇꯦ꯫ ꯉꯥꯅꯨꯗꯣ ꯍꯧꯖꯤꯛ ꯐꯪꯉꯦ꯫ ꯃꯁꯤꯗ ꯅꯈꯣꯏꯅ ꯌꯥꯔꯣꯏꯅ ꯍꯥꯏꯔꯤꯁꯤꯕꯨ ꯉꯥꯅꯨꯗꯨꯒꯤ ꯃꯍꯨꯠꯇ ꯀꯔꯤ ꯄꯤꯌꯨ ꯍꯥꯏꯔꯤꯅꯣ ꯑꯩꯕꯨ? ꯍꯥ? ꯇꯥꯃꯣꯅ ꯇꯧꯔꯤꯕꯁꯦ ꯃꯁꯤꯗ ꯅꯠꯇꯦ꯫ ꯃꯃꯥꯡꯗꯁꯨ ꯋꯥꯊꯣꯛ ꯀꯌꯥ ꯊꯣꯛꯈ꯭ꯔꯦꯗꯅ꯫ ꯃꯁꯤꯗꯕꯨ ꯂꯦꯝꯅ ꯇꯣꯛꯄ ꯌꯥꯔꯤꯕ꯭ꯔꯣ? ꯏꯕꯨꯡꯉꯣ, ꯁꯦ, ꯁꯨꯃꯥꯏꯅ ꯇꯧ꯫ ꯅꯈꯣꯏꯅꯅꯦ, ꯂꯦꯝꯅ ꯇꯣꯛꯑꯣꯏ ꯀꯥꯏꯅ ꯍꯥꯏꯔꯤꯕꯗꯨꯕꯨ, ꯅꯠꯇꯦ, ꯀꯩꯗꯧꯁꯤ ꯍꯥꯏꯔꯤꯕꯅꯣ? ꯏꯌꯥꯝꯕꯅ ꯑꯝꯇ ꯍꯥꯏꯌꯨ꯫ ꯀꯩꯗꯧꯁꯤ ꯍꯥꯏꯔꯤꯕꯅꯣ ꯍꯥꯏꯕ? ꯇꯥꯃꯣꯅ ꯐꯥꯕꯤꯔꯝꯕ ꯉꯥꯅꯨꯗꯣ ꯉꯛꯇ ꯌꯥꯜꯂꯒꯅꯦ, ꯑꯩ ꯉꯥꯅꯨ ꯍꯨꯔꯥꯟꯕꯅꯤ ꯍꯥꯏꯗꯨꯅꯅꯦ, ꯂꯥꯎ ꯂꯥꯎꯗꯨꯅ ꯆꯠꯄꯤꯕ ꯇꯥꯕ꯫ ꯑꯗꯨꯒ ꯄꯨꯂꯤꯁ ꯇꯥꯛꯂꯒꯅꯦ, ꯄꯨꯂꯤꯁꯇꯁꯨ ꯄꯤꯒꯗꯧꯔꯤꯕꯅꯤ꯫ ꯑꯩꯗꯤ ꯉꯥꯅꯨ ꯍꯨꯔꯥꯟꯕꯁꯨ ꯅꯠꯇꯅ, ꯀꯩꯗꯧꯕꯒꯤ ꯉꯥꯅꯨꯗꯣ ꯍꯨꯔꯥꯜꯂꯦ ꯍꯥꯏꯗꯅ ꯏꯁꯥꯅ ꯂꯥꯎꯔꯒ ꯆꯠꯇꯣꯔꯤꯕ? ꯏꯕꯨꯡꯉꯣ, ꯃꯗꯨ ꯇꯧꯅꯨ, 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 ꯇꯧꯅꯨ ꯀꯣ꯫ ꯃꯗꯨ ꯇꯧꯅꯨ, ꯃꯗꯨ ꯑꯐꯕ ꯊꯕꯛ ꯅꯠꯇꯦ꯫ ꯃꯁꯤꯗ ꯅꯠꯇꯦ, ꯈꯕꯔꯗꯁꯨꯅꯦ ꯁꯦꯡꯗꯣꯛꯄꯤꯔꯛꯀꯗꯕꯅꯤ꯫ ꯏꯕꯨꯡꯉꯣ, ꯅꯈꯣꯏ ꯃꯁꯤꯗ ꯌꯥꯝꯅ ꯅꯣꯏꯅ ꯑꯋꯣꯛ ꯀꯛꯁꯥꯕꯤ ꯁꯥꯔꯤꯕꯁꯤ ꯅꯣꯏ ꯀꯔꯤꯕꯨ ꯗꯔꯀꯥꯔ ꯂꯩꯔꯤꯒꯦ? ꯑꯩ ꯍꯥꯏꯗꯤ ꯉꯥꯅꯨ ꯃꯄꯨꯗꯨꯒ ꯑꯩꯒ ꯌꯥꯅꯔꯒ ꯂꯣꯏꯔꯦ꯫ ꯑꯩꯈꯣꯏꯅ ꯊꯣꯛꯄ ꯌꯥꯅꯔꯒꯗꯤ ꯀꯔꯤ ꯕꯦꯔꯥ ꯂꯩꯔꯤꯒꯦ? ꯀꯥꯟꯗꯦ, ꯅꯣꯏ ꯆꯠꯂꯣ ꯍꯥꯏꯔꯤꯁꯤꯅꯤ, ꯀꯥꯟꯗꯦ꯫ ꯑꯗꯨꯒꯤ ꯋꯥ ꯑꯣꯏꯔꯗꯤꯀꯣ, ꯅꯣꯏ ꯆꯠꯂꯣ꯫ ꯀꯔꯤꯅꯣ ꯅꯪ ꯍꯥꯏꯗꯣ? ꯀꯩꯅꯣ? ꯀꯔꯤ ꯍꯥꯏꯕ? ꯏꯕꯨꯡꯉꯣ, ꯅꯣꯏ ꯑꯃꯨꯛꯇ ꯉꯥꯏꯈꯣ ꯀꯣ, ꯅꯣꯏ ꯑꯃꯨꯛꯇ ꯉꯥꯏꯈꯣ, ꯁꯥꯎꯕꯤꯒꯤꯅꯨ ꯀꯣ꯫ ꯀꯩꯗꯧꯒꯦ ꯅꯣꯏꯕꯨ? ꯑꯃꯨꯛꯇꯗꯤ ꯏꯌꯥꯝꯕꯅ ꯍꯥꯏꯔꯤꯁꯦ ꯑꯃꯨꯛꯇ ꯇꯥꯕꯤꯌꯨ꯫ ꯁꯦ, ꯏꯌꯥꯝꯕ, ꯑꯩ ꯋꯥ ꯑꯝꯇ ꯑꯩ ꯍꯥꯏꯖꯒꯦ꯫ ꯉꯥꯅꯨ ꯃꯄꯨꯗꯨꯗ ꯍꯥꯏꯖꯕꯅ ꯍꯥꯏꯖꯕꯅꯤ, ꯃꯁꯤ ꯀꯔꯤꯁꯨ ꯊꯣꯛꯅꯗꯕ, ꯍꯥꯏꯗꯤꯀꯣ, ꯑꯩꯈꯣꯏ ꯃꯤꯌꯥꯝ ꯑꯁꯤꯗ ꯑꯩꯅ ꯍꯥꯏꯖꯕ ꯍꯥꯏꯕꯗꯨꯃꯗꯤ ꯑꯩ ꯐꯖꯃꯟꯗꯦ, ꯉꯥꯅꯨ ꯃꯄꯨꯗ ꯍꯥꯏꯖꯕ ꯍꯥꯏꯗꯨꯅ ꯍꯥꯏꯖꯕꯒꯤ ꯋꯥꯅꯤꯀꯣ꯫ ꯅꯈꯣꯏꯁꯨ ꯃꯁꯤ ꯃꯨꯟꯅ ꯈꯜꯂꯨ꯫ ꯏꯌꯥꯝꯕꯅ ꯉꯥꯅꯨꯗꯨ ꯐꯥꯔꯒ ꯏꯅꯥꯛ ꯈꯨꯜꯂꯅꯤ, ꯅꯨꯡꯉꯥꯏꯔꯅꯤ꯫ ꯉꯥꯅꯨ ꯃꯄꯨꯗꯨꯁꯨ ꯏꯃꯨꯡ ꯑꯗꯨ ꯃꯨꯠꯂꯁꯅꯨ, ꯃꯥꯡꯉꯁꯅꯨ ꯍꯥꯏꯗꯅ ꯑꯩꯅ ꯐꯥꯈꯤꯕꯗꯤ ꯅꯠꯇꯦꯗꯅ, ꯍꯥ? ꯉꯥꯅꯨꯗꯨꯅ ꯃꯄꯥꯡ ꯀꯥꯏꯅꯗꯅ ꯒꯥ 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 ꯈꯣꯡꯗꯅ ꯀꯣꯏꯆꯦꯟ ꯆꯦꯜꯂꯝꯕꯗꯨꯗ ꯏꯌꯥꯝꯕꯅ, "ꯑꯦ, ꯃꯁꯤ ꯉꯥꯅꯨꯁꯤ ꯃꯥꯡꯈꯤ ꯇꯥꯔꯦ" ꯍꯥꯏꯗꯅ ꯐꯥꯖꯤꯜ ꯂꯩꯔꯒ ꯇꯃꯨꯕꯤꯗꯨꯗ ꯁꯤꯟꯅꯔꯝꯕꯩ ꯋꯥꯗꯅꯤ꯫ ꯃꯗꯨ ꯏꯕꯨꯡꯉꯣ ꯑꯩꯈꯣꯏꯅ ꯌꯥꯝꯅ ꯁꯦꯔꯥꯟ ꯇꯨꯔꯥꯟꯅ ꯚꯥꯕꯁꯦ ꯑꯃꯔꯣꯝꯗ ꯂꯧꯕꯤꯔ ꯃꯥꯜꯂꯦ ꯀꯣ꯫ ꯏꯌꯥꯝꯕꯅ ꯄꯨꯝꯅꯃꯛ ꯐꯅꯅꯕ ꯁꯤꯟꯖꯔꯒꯦ, ꯉꯥꯅꯨ ꯃꯄꯨꯗꯨꯒ ꯑꯩ ꯌꯥꯅꯅꯕ ꯑꯩ ꯍꯣꯠꯅꯖꯔꯒꯦ, ꯉꯥꯅꯨ ꯃꯄꯨꯗꯨꯒ ꯑꯩꯒ ꯌꯥꯅꯖꯔꯕꯗꯤ ꯀꯩꯁꯨ ꯀꯥꯏꯗ꯭ꯔꯦꯗꯅ ꯀꯣ꯫ ꯑꯗꯨ ꯑꯣꯏꯔꯕꯗꯤ ꯅꯈꯣꯏꯁꯨ ꯃꯇꯝ ꯃꯥꯡꯉꯔꯣꯏ, ꯑꯩꯒꯤꯁꯨ ꯊꯣꯏꯗꯣꯛꯄ ꯑꯀꯥꯏꯕ ꯂꯩꯔꯔꯣꯏ ꯍꯥꯏꯖꯕꯒꯤ ꯋꯥꯗꯅꯤ꯫ ꯁꯤ ꯀꯔꯤ ꯇꯣ, ꯇꯣ, ꯀꯥꯏꯒꯦ? ꯇꯣ, ꯑꯩꯗꯤ ꯉꯁꯥꯏꯅ ꯍꯥꯏꯖꯕꯗꯨꯅꯦꯕ꯫ ꯅꯈꯣꯏ ꯇꯥꯃꯣꯅ ꯊꯃꯣꯏ ꯆꯝꯅ ꯁꯤꯟꯅꯔꯝꯕ ꯑꯣꯏꯔꯝꯒꯅꯤ ꯍꯥꯏꯕꯗꯣ ꯆꯨꯝꯃꯦꯗꯅ ꯁꯦ꯫ ꯏꯇꯩꯃ ꯑꯃꯗꯤ ꯇꯥꯃꯣꯒꯤ ꯊꯃꯣꯏ ꯆꯞ ꯆꯥꯅ ꯈꯪꯖꯕ ꯖꯥꯠꯅꯤ꯫ ꯍꯟꯗꯛꯇ ꯅꯠꯇꯦ, ꯃꯃꯥꯡꯗꯁꯨ ꯈꯨꯗꯦꯡꯒꯤ ꯋꯥꯊꯣꯛ, ꯍꯨꯏꯒꯤ ꯋꯥꯊꯣꯛ ꯀꯌꯥꯗꯤ ꯌꯥꯝꯃꯒꯦꯕ? ꯅꯠꯇꯦ, ꯇꯥꯃꯣꯕꯨ ꯂꯩꯀꯥꯏ ꯑꯁꯤꯒꯤ ꯃꯃꯥꯡꯗ ꯀꯔꯤꯝꯇ ꯏꯀꯥꯏꯕꯤꯗ꯭ꯔꯣ? ꯑꯦꯔꯥ ꯏꯕꯨꯡꯉꯣ, ꯈꯨꯗꯦꯡꯒꯤ ꯋꯥꯐꯝꯗꯨꯗꯤ ꯍꯥꯀꯨꯝꯒꯤ ꯋꯥꯅꯤꯗ꯫ ꯃꯗꯨ ꯂꯣꯏꯁꯤꯟꯅꯈ꯭ꯔꯕ ꯋꯥꯐꯝꯅꯤ꯫ ꯂꯣꯏꯁꯤꯟꯅꯈ꯭ꯔꯕ ꯋꯥꯐꯝꯗꯨ ꯏꯕꯨꯡꯉꯣꯅ ꯑꯃꯨꯛ ꯏꯅꯧ ꯅꯧꯅ ꯐꯣꯡ ꯐꯣꯡ ꯁꯥꯅ ꯄꯨꯈꯠꯂꯛꯏꯕꯗꯣ, ꯃꯗꯨ ꯇꯧꯕꯤꯅꯨ ꯀꯣ꯫ ꯑꯩꯁꯨ ꯗꯤꯃꯣꯀ꯭ꯔꯦꯁꯤ ꯆꯠꯄ ꯏꯔꯝꯗꯝ ꯑꯁꯤꯒꯤ ꯃꯆꯥꯅꯤ꯫ ꯌꯥꯔꯅꯤ ꯍꯥꯏꯕ ꯃꯇꯥꯒꯨꯝꯅ ꯏꯌꯥꯝꯕꯗꯅ ꯏꯔꯥꯟ ꯄꯪꯁꯤ ꯁꯤꯕꯗꯨꯁꯨ ꯇꯧꯕꯤꯅꯨ ꯀꯣ꯫ ꯏꯌꯥꯝꯕꯅ ꯂꯩꯀꯥꯏ ꯑꯁꯤꯗꯅꯦ ꯂꯩꯕꯗꯅꯦ ꯅꯈꯣꯏꯅ ꯌꯥꯝꯅ ꯀꯥꯏꯒꯗꯧꯕ, ꯅꯨꯡꯉꯥꯏꯔꯣꯏꯗꯧꯕ ꯑꯣꯏꯔꯗꯤꯅꯦ, ꯃꯅꯤꯄꯨꯔꯒꯤꯅꯦ ꯂꯝꯈꯩꯗꯣ ꯏꯌꯥꯝꯕꯗ ꯇꯥꯛꯎ ꯀꯣ꯫ ꯂꯝꯈꯩꯗꯨꯒꯤ ꯋꯥꯡꯃꯗꯅꯦ ꯏꯌꯥꯝꯕꯅꯦ ꯈꯨꯟꯗꯥꯖꯔꯨꯒꯦ, ꯕꯦꯔꯥ ꯀꯩꯁꯨ ꯂꯩꯇꯦ꯫ ꯑꯗꯨ ꯑꯣꯏꯔꯕꯗꯤ ꯅꯣꯏꯁꯨ ꯌꯦꯠꯇ꯭ꯔꯦ, ꯏꯌꯥꯝꯕꯁꯨ ꯅꯨꯡꯉꯥꯏꯅ ꯀꯣ, ꯃꯤꯋꯥ ꯇꯥꯗꯅ ꯑꯩꯁꯨ ꯂꯩꯖꯔꯅꯤꯗꯅ, ꯃꯊꯥ ꯁꯥꯖꯔꯔꯣꯏꯗꯅ꯫ ꯀꯔꯤ ꯀꯥꯏꯒꯦ ꯁꯤꯕꯣ? ꯅꯈꯣꯏ ꯇꯥꯃꯣꯁꯦ ꯃꯄꯨꯛ ꯌꯥꯝꯅ ꯅꯨꯡꯁꯤꯔꯦꯁꯦ꯫ ꯏꯇꯩꯃꯅꯅꯦ ꯍꯟꯗꯛꯀꯤ ꯄꯨꯝꯅꯃꯛ ꯗꯥꯏꯇ ꯄꯨꯔꯒꯦ꯫ ꯃꯇꯨꯡꯗꯗꯤꯅꯦ ꯑꯁꯤꯒꯨꯝꯕ ꯊꯧꯗꯣꯛ ꯑꯁꯦ ꯊꯣꯛꯍꯜꯂꯔꯣꯏ꯫ ꯍꯟꯗꯛꯃꯨꯛꯇꯗꯤ ꯏꯇꯩꯃꯒꯤ ꯃꯥꯏ ꯌꯦꯡꯗꯨꯅꯅꯦ ꯅꯪ ꯇꯥꯃꯣꯕꯨ ꯊꯥꯗꯣꯛꯄꯤꯌꯨ꯫ ꯑꯩꯕꯨꯅꯦ ꯅꯈꯣꯏꯅꯅꯦ ꯀꯪꯂꯩꯄꯥꯛꯀꯤ ꯅꯆꯦ ꯅꯆꯟ ꯑꯃ ꯑꯣꯏꯅ ꯅꯨꯡꯁꯤꯕꯤꯔꯕꯗꯤꯅꯦ ꯏꯇꯩꯃꯅ ꯍꯥꯏꯔꯤꯕꯁꯦ ꯌꯥꯕꯤꯌꯨꯅꯦ ꯏꯕꯨꯡꯉꯣ꯫ ꯏꯅꯥꯎꯁꯤꯡꯒꯤ ꯃꯐꯝꯗꯒꯤꯅꯦ ꯏꯇꯩꯃꯅꯅꯦ ꯃꯁꯤꯃꯇꯪ ꯐꯤꯈꯥꯎ ꯁꯥꯅ ꯅꯤꯖꯔꯤ꯫ ꯐꯔꯦ, ꯏꯇꯩꯃꯅ ꯍꯥꯏꯕꯤꯔꯕꯅꯤꯅ ꯑꯩꯈꯣꯏ ꯌꯥꯖꯔꯒꯦ꯫ ꯑꯗꯨꯒ ꯃꯇꯨꯡꯗꯅꯦ ꯑꯁꯤꯒꯨꯝꯕ ꯊꯕꯛ ꯑꯁꯦ ꯊꯣꯛꯍꯟꯕꯤꯒꯅꯨ꯫ ꯀꯔꯤꯒꯨꯝꯕ ꯊꯣꯔꯛꯂꯕꯗꯤꯅꯦ ꯑꯩꯈꯣꯏꯕꯨ ꯐꯠꯇꯦ ꯍꯥꯏꯕꯤꯒꯅꯨ꯫ ꯑꯗꯨꯒ ꯈꯕꯔꯗꯗꯤꯅꯦ ꯁꯦꯡꯗꯣꯛꯄꯤꯔꯛꯑꯣ꯫ ꯑꯦ, ꯐꯔꯦ, ꯐꯔꯦ, ꯏꯕꯨꯡꯉꯣ ꯈꯣꯏꯅ ꯍꯥꯏꯔꯤꯕꯁꯦ ꯑꯩꯅ ꯈꯕꯔꯗ ꯆꯦꯐꯣꯡꯗꯒ ꯁꯦꯡꯗꯣꯔꯛꯇ꯭ꯔꯕꯗꯤ ꯏꯕꯨꯡꯉꯣ ꯈꯣꯏꯒꯤ ꯊꯃꯣꯏꯗ ꯌꯥꯝ ꯄꯦꯟꯗꯕ ꯑꯃ ꯁꯨꯝ ꯂꯩꯍꯧꯔꯒꯅꯤ ꯁꯤꯅꯤꯅꯦ꯫ ꯌꯥꯏ, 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 ꯅꯈꯣꯏꯅꯕꯨ ꯄꯦꯟꯒꯅꯤ ꯍꯥꯏꯔꯗꯤꯅꯦ, ꯑꯩ ꯍꯌꯦꯡꯃꯛ ꯁꯦꯡꯗꯣꯔꯛꯀꯦ꯫ ꯏꯕꯨꯡꯉꯣ, ꯅꯈꯣꯏ ꯇꯥꯃꯣꯁꯦ ꯅꯌꯥꯝꯕꯃꯛꯅꯤ ꯈꯜꯂꯨꯀꯣ, ꯅꯈꯣꯏ ꯁꯥꯎꯅꯨꯀꯣ꯫ ꯐꯔꯦ, ꯑꯗꯨꯗꯤ ꯏꯇꯩꯃ, ꯑꯩꯈꯣꯏ ꯑꯃꯨꯛ ꯌꯧꯖꯔꯒꯦ꯫ ꯌꯧꯔꯣ, ꯌꯧꯔꯣ꯫ ꯌꯧꯔꯣ, ꯌꯧꯔꯣ, ꯌꯧꯔꯣ꯫ ꯏꯁꯦ, ꯏꯁꯦ, ꯏꯕꯨꯡꯉꯣ꯫ ꯑꯁꯦꯡꯕꯅꯤꯅꯦ꯫ ꯉꯥꯏꯈꯣꯅꯦ ꯍꯦ꯫ ꯏꯌꯥꯝꯕ ꯋꯥꯐꯝ ꯑꯝꯇꯒ ꯍꯥꯏꯍꯧꯈꯤꯒꯦꯅꯦ꯫ ꯑꯝꯇ ꯂꯦꯡꯁꯜꯂꯛꯈꯣꯅꯦ꯫ ꯁꯨꯝ ꯇꯧꯕꯅꯦ ꯏꯕꯨꯡꯉꯣ꯫ ꯅꯣꯏꯒꯤ ꯈꯕꯔꯗ ꯁꯦꯡꯗꯣꯛꯄꯒꯤ ꯃꯔꯣꯟꯗꯤ ꯌꯥꯝꯅ ꯇꯦꯟꯅ, ꯁꯨꯝꯅꯀꯣ, ꯏꯇꯦꯟ ꯇꯦꯟꯅ, "ꯑꯩꯁꯦ ꯉꯁꯤꯗꯒꯤ ꯑꯩ ꯉꯥꯅꯨ ꯍꯨꯔꯥꯟꯕ ꯇꯣꯛꯆꯔꯦ" ꯍꯥꯏꯔꯒ ꯌꯥꯔꯣꯏꯗ꯭ꯔꯥ? ꯌꯥꯝꯅ ꯁꯥꯡꯅ ꯍꯥꯞꯄꯨꯔꯗꯤ ꯄꯩꯁꯥꯁꯨ ꯌꯥꯝ ꯇꯤꯡꯅꯕꯅꯤ ꯍꯥꯏꯕꯀꯣ, ꯍꯥ? ꯃꯗꯨꯅꯗꯤ ꯌꯥꯔꯣꯏ, ꯇꯥꯃꯣ꯫ ꯃꯤꯡ, ꯌꯨꯝꯅꯥꯛ, ꯂꯩꯐꯝ ꯃꯌꯦꯛ ꯁꯦꯡꯅ ꯍꯥꯞꯄꯤꯔꯛꯀꯗꯕꯅꯤ꯫ ꯏꯁꯦ꯫ ꯑꯗꯨꯒ ꯉꯥꯅꯨꯗ ꯅꯠꯇꯅ ꯄꯣꯠ ꯑꯇꯩ ꯑꯇꯩꯁꯨ ꯍꯨꯔꯥꯟꯖꯔꯔꯣꯏ꯫ ꯍꯨꯔꯥꯟꯕꯒꯤ ꯁꯤꯟꯐꯝ ꯑꯁꯦ ꯊꯥꯗꯣꯛꯆꯔꯦ꯫ ꯀꯔꯤꯒꯨꯝꯕ ꯃꯇꯨꯡꯗ ꯑꯃꯨꯛ ꯑꯁꯤꯒꯨꯝꯕ ꯊꯧꯗꯣꯛ ꯑꯁꯦ ꯊꯣꯔꯛꯂꯕꯗꯤ, ꯄ꯭ꯔꯖꯥ ꯃꯤꯌꯥꯝꯅ ꯑꯃꯗꯤ ꯃꯔꯤ ꯂꯩꯅꯕ ꯁꯪꯁꯊꯥꯟꯁꯤꯡꯅ ꯃꯇꯤꯛ ꯆꯥꯕ ꯗꯟꯗꯤ ꯄꯤꯔꯛꯄꯗꯅꯦ, ꯏꯁꯥꯅ ꯌꯥꯅ ꯍꯔꯥꯎ ꯍꯔꯥꯎ ꯂꯧꯖꯒꯅꯤ ꯍꯥꯏꯅ ꯁꯦꯡꯗꯣꯛꯄꯤ꯫ ꯑꯦꯔꯥ ꯏꯕꯨꯡꯉꯣ, ꯃꯗꯨꯃꯛꯇꯤ ꯍꯥꯡꯃꯜꯂꯤꯗꯅ꯫ ꯑꯩꯅ ꯇꯧꯈꯤꯗꯕꯁꯤꯡ ꯑꯗꯨꯕꯨ ꯇꯧꯖꯔꯔꯣꯏ ꯍꯥꯏꯌꯨ ꯍꯥꯏꯕꯗꯨꯗꯤ ꯀꯅꯥꯁꯨ ꯌꯥꯅꯤꯡꯉꯣꯏꯗ, ꯅꯣꯏꯁꯨ ꯃꯗꯨꯃꯛꯇꯤ ꯍꯥꯡꯃꯜꯂꯤꯗ꯫ ꯑꯗꯨꯗꯁꯨ ꯅꯠꯇꯅ ꯃꯇꯤꯛ ꯆꯥꯕ ꯗꯟꯗꯤ ꯄꯤꯔꯛꯄꯗ ꯍꯔꯥꯎ ꯍꯔꯥꯎ ꯂꯧꯖꯒꯦ ꯍꯥꯏꯌꯨ ꯍꯥꯏꯔꯤꯕꯁꯤꯕꯨ ꯏꯕꯨꯡꯉꯣ, ꯍꯥꯠꯇꯣꯛꯄꯤꯔꯒꯦ ꯍꯥꯏꯕꯗ ꯍꯔꯥꯎꯒꯗꯕ ꯄ꯭ꯔꯤꯊꯤꯕꯤꯁꯤꯗ ꯀꯅꯥ ꯂꯩꯔꯤꯒꯦꯅꯦ? ꯏꯕꯨꯡꯉꯣ, ꯁꯤꯕꯗ ꯍꯔꯥꯎꯕ ꯃꯤ ꯂꯩꯇꯕꯅꯤꯀꯣ꯫ ꯀꯥꯟꯗꯦ꯫ ꯁꯤꯅꯤꯡꯗ꯭ꯔꯕꯗꯤꯅꯦ, ꯐꯠꯇ꯭ꯔꯕ ꯊꯕꯛꯁꯤꯡ ꯑꯗꯣ ꯊꯥꯗꯣꯛꯄꯤꯕ ꯇꯥꯕ꯫ ꯏꯕꯨꯡꯉꯣ, ꯃꯤ ꯑꯃꯒꯤ ꯄꯨꯟꯁꯤꯕꯨ ꯉꯥꯅꯨ ꯑꯃꯒ ꯃꯇꯤꯡ ꯂꯩꯔꯕꯅꯤꯅ, ꯑꯩꯁꯦ ꯉꯥꯅꯨ ꯒꯥꯡ ꯑꯃꯅꯁꯨ ꯍꯦꯟꯅ ꯃꯃꯜ ꯌꯥꯝꯗꯧꯔꯤꯅꯦ ꯅꯣꯏ ꯍꯥꯏꯔꯤꯁꯤꯗꯤ꯫ ꯅꯠꯇꯦ, ꯇꯥꯃꯣꯅ ꯍꯥꯏꯕꯤꯔꯤꯁꯤꯕꯣ ꯀꯔꯤꯅꯣ? ꯆꯨꯝꯅꯕꯨꯗꯤ ꯏꯕꯨꯡꯉꯣ, ꯀꯩꯁꯨꯕꯨꯗꯤ ꯀꯥꯏꯗꯦꯗ꯫ ꯏꯅꯥꯎꯈꯣꯏꯅ ꯇꯧ ꯍꯥꯏꯕ ꯑꯗꯣ ꯌꯥꯝꯅ ꯑꯗꯨꯝ ꯇꯧꯕ ꯇꯥꯕꯅꯤ꯫ ꯑꯗ ꯂꯨꯔꯤꯕꯗꯤ ꯏꯕꯨꯡꯉꯣ, ꯍꯥꯏꯗꯣꯛꯄꯗꯗꯤ ꯑꯣꯟꯊꯣꯛꯅ ꯏꯀꯥꯏꯖꯈ꯭ꯔꯕ ꯋꯥꯐꯝꯅꯤꯗ꯫ ꯍꯥꯏꯕꯤꯌꯨ, ꯇꯥꯃꯣ, ꯍꯦꯛꯇ ꯍꯥꯏꯕꯤꯌꯨ꯫ ꯁꯨꯝ ꯇꯧꯕꯅꯤꯗ ꯏꯕꯨꯡꯉꯣ, ꯏꯌꯥꯝꯕꯁꯦ ꯍꯟꯗꯛꯀꯤꯅꯦ, ꯇꯁꯦꯡꯅ ꯍꯥꯏꯔꯕꯗ ꯍꯟꯗꯛꯀꯤ ꯊꯥꯁꯦ ꯑꯉꯥꯡ ꯑꯄꯤꯛ ꯑꯄꯤꯛꯄꯁꯤꯡ ꯑꯁꯤꯅꯒ ꯅꯥꯁꯤꯜꯂꯛꯄꯋꯣ, ꯅꯥꯇꯩꯃꯁꯤꯅꯅꯦ ꯃꯁꯥꯁꯦ ꯏꯀꯟ ꯀꯟꯗꯕꯁꯤꯅꯦ꯫ ꯑꯩꯁꯦ ꯑꯣꯟꯊꯣꯛꯅ ꯋꯥꯔꯕꯅꯤꯅꯦꯍꯦ꯫ ꯋꯥꯕꯕꯨ ꯏꯕꯨꯡꯉꯣ, ꯕꯤꯔꯤ ꯐꯥꯎꯕ ꯅꯨꯃꯤꯠ 4ꯅꯤ ꯁꯨꯔꯦꯅꯦ ꯊꯛꯂꯛꯇ꯭ꯔꯤꯕ꯫ ꯅꯣꯏ ꯀꯩꯗꯧꯒꯦ? ꯏꯌꯥꯝꯕꯕꯨ ꯅꯨꯡꯁꯤꯕꯤꯕꯒꯤ ꯅꯨꯡꯁꯤꯕꯤꯕ, ꯏꯌꯥꯝꯕꯒꯤ ꯏꯇꯦꯡ ꯈꯖꯤꯛꯇꯪ ꯄꯥꯡꯕꯤꯔꯕꯗꯤ ꯏꯅꯥꯎꯁꯤꯡꯒꯤꯅꯦ ꯁꯤꯡꯉꯝꯂꯔꯣꯏꯗꯕ ꯂꯃꯟ ꯑꯁꯦ ꯄꯨꯟꯁꯤ ꯆꯨꯞꯄ ꯇꯣꯜꯗꯨꯅ ꯂꯩꯍꯧꯗ꯭ꯔꯕꯅꯤꯅꯦꯍꯦ꯫ ꯇꯥꯃꯣꯅꯕꯨ ꯊꯃꯣꯏ ꯁꯦꯡꯂꯕꯗꯤ ꯀꯔꯤꯒꯤ ꯅꯇꯦꯡ ꯄꯥꯡꯂꯣꯏꯗꯧꯔꯤꯕꯅꯣ? ꯑꯩꯈꯣꯏꯅ ꯇꯧꯖꯔꯤꯕꯁꯦ ꯏꯔꯝꯗꯝ ꯏꯔꯩꯀꯥꯏꯁꯤꯒꯤꯗꯃꯛꯇꯅꯤꯅꯦ꯫ ꯃꯥꯅꯤ, ꯃꯥꯅꯤ, ꯏꯕꯨꯡꯉꯣ꯫ ꯏꯕꯨꯡꯉꯣ ꯑꯩꯈꯣꯏꯅꯅꯦ, ꯏꯕꯨꯡꯉꯣ ꯑꯩꯈꯣꯏꯕꯨ ꯂꯥꯟꯅ ꯍꯥꯏꯕ ꯌꯥꯕ ꯅꯠꯇꯦ꯫ ꯂꯩꯀꯥꯏ ꯑꯁꯤꯒꯤ ꯅꯆꯦ ꯅꯆꯟ, ꯅꯆꯤꯟ ꯅꯅꯥꯎ ꯀꯌꯥ ꯑꯁꯤꯒꯤ ꯍꯣꯠꯅꯕꯗꯅꯦ ꯅꯈꯣꯏ ꯋꯥꯖꯔꯤꯕꯅꯤ꯫ ꯌꯥꯝꯅꯁꯨ ꯈꯪꯗꯕ ꯅꯠꯇꯦ꯫ ꯑꯗꯨꯕꯨꯅꯦ, ꯆꯌꯥꯝ ꯄꯣꯛꯄꯤ ꯅꯇꯩꯃꯗꯨꯅꯅꯦ, ꯌꯦꯟꯅꯥꯎ ꯃꯆꯥ ꯄꯣꯛꯄꯗꯧꯅꯅꯦ ꯄꯣꯛꯁꯤꯜꯂꯝꯃꯤꯕꯁꯦ, ꯃꯌꯥꯝ ꯑꯁꯤ ꯊꯥꯛꯅꯅꯕ ꯍꯣꯠꯅꯕꯗꯅꯦ, ꯅꯌꯥꯝꯕ ꯑꯩꯁꯦ ꯑꯩꯒꯤ ꯏꯖꯠ ꯄꯨꯝꯅꯃꯛꯁꯦ ꯂꯩꯈꯥ ꯇꯥꯔꯕꯅꯤꯅꯦꯍꯦ꯫ ꯃꯌꯥꯝ ꯑꯁꯤꯅ ꯆꯥꯒꯦꯒ ꯊꯛꯀꯦꯒ ꯄꯤꯖꯅꯤꯡꯉꯥꯏꯗꯤ ꯂꯩꯇ꯫ ꯅꯅꯥꯎ ꯃꯌꯥꯝꯁꯤꯡ ꯑꯁꯤꯒꯤ ꯃꯕꯨꯛꯇꯤ ꯊꯜꯍꯟꯗꯕ ꯌꯥꯗꯕꯅꯤꯅ, ꯌꯥꯕꯅꯤꯅꯦ, ꯁꯤꯒꯨꯝꯕꯅꯦ ꯏꯖꯠ ꯃꯥꯡꯕ ꯊꯕꯛꯁꯤꯡ ꯑꯁꯦ ꯄꯥꯡꯊꯣꯛꯈꯤꯕꯅꯤꯅꯦ, ꯏꯅꯥꯎꯆꯥ꯫ ꯇꯥꯃꯣꯅ ꯑꯗꯨꯝꯅ ꯊꯃꯣꯏ ꯁꯦꯡꯂꯕꯗꯤꯅꯦ, ꯑꯩꯈꯣꯏꯅꯁꯨ ꯑꯉꯝꯕ ꯃꯇꯦꯡ ꯄꯥꯡꯒꯅꯤ꯫ ꯑꯗꯣ ꯇꯥꯃꯣ, ꯑꯁꯤꯒꯨꯝꯕ ꯐꯠꯇ꯭ꯔꯕ ꯊꯕꯛꯁꯤꯡ ꯑꯁꯦ ꯃꯇꯨꯡꯗꯗꯤꯅꯦ ꯑꯃꯨꯛ ꯍꯟꯅ ꯇꯧꯕꯤꯔꯅꯨ, ꯊꯥꯗꯣꯛꯄꯤꯔꯣꯀꯣ ꯇꯥꯃꯣ꯫ ꯐꯠꯇꯦ ꯍꯥꯏꯕꯗꯣ ꯈꯪꯉꯤꯃꯤꯅꯦ꯫ ꯅꯅꯥꯎꯁꯤꯡ ꯑꯁꯤꯅꯗꯤ ꯂꯐꯨ ꯆꯥꯔ ꯈꯔ ꯊꯥꯕꯗꯣ ꯊꯠ ꯊꯠꯇꯅ ꯆꯥꯕꯇ ꯅꯠꯇꯅ ꯍꯪꯉꯣꯏ ꯃꯆꯥ, ꯎꯆꯤ ꯃꯆꯥ ꯐꯥꯎꯕ ꯑꯃꯠꯇ ꯂꯩꯕ ꯉꯝꯁꯤꯜꯂꯛꯇ꯭ꯔꯦꯗꯣ꯫ ꯃꯗꯨꯗꯗꯤ ꯑꯩꯁꯦ ꯈꯥꯡꯕ ꯉꯝꯃꯛꯇꯗꯅ ꯈꯪꯅ ꯈꯪꯅ ꯐꯠꯇꯦ ꯍꯥꯏꯕ ꯊꯕꯛꯁꯤꯡ ꯑꯁꯦ ꯏꯌꯥꯝꯕꯅ ꯄꯥꯡꯊꯣꯛꯈꯤꯕꯅꯤꯅꯦ꯫ ꯇꯥꯃꯣ, ꯑꯩꯈꯣꯏꯅ ꯈꯪꯗꯕꯗꯒꯤ ꯋꯥꯍꯩ ꯋꯥꯇꯥ ꯀꯌꯥ ꯂꯥꯟꯈꯤꯕ ꯌꯥꯎꯔꯕꯁꯨꯅꯦ, ꯇꯥꯃꯣ ꯋꯥꯔꯧꯕꯤꯒꯅꯨ꯫ ꯇꯁꯦꯡꯅ ꯑꯩꯈꯣꯏꯅ ꯇꯥꯃꯣꯒꯤ ꯀꯟꯗꯤꯁꯟꯁꯦ ꯈꯪꯂꯨꯗ꯭ꯔꯦ꯫ ꯑꯗꯨꯕꯨ ꯍꯧꯖꯤꯛꯇꯤꯅꯦ, ꯇꯥꯃꯣꯒꯤ ꯊꯃꯣꯏꯁꯨ ꯈꯪꯂꯦ꯫ ꯇꯥꯃꯣ, ꯇꯥꯃꯣꯅ ꯍꯥꯏꯅꯤꯡꯕꯗꯣ ꯍꯥꯏꯕꯤꯌꯨ꯫ ꯅꯅꯥꯎꯁꯤꯡꯅꯅꯦ ꯑꯉꯝꯕ ꯃꯇꯦꯡ ꯄꯥꯡꯖꯒꯦ, ꯇꯥꯃꯣ꯫ ꯌꯥꯔꯦ, ꯏꯅꯥꯎꯁꯤꯡꯅ ꯅꯌꯥꯝꯕꯕꯨ ꯅꯨꯡꯁꯤꯕꯤꯔꯤꯕꯗꯣ ꯃꯗꯨꯅ ꯍꯦꯟꯅ ꯄꯦꯜꯂꯦ꯫ ꯏꯅꯥꯎꯁꯤꯡꯒꯤꯅꯦ ꯅꯇꯧꯗꯨꯗꯅꯦ ꯏꯌꯥꯝꯕꯅꯅꯦ ꯋꯥꯍꯩ ꯑꯁꯦ ꯑꯩ ꯐꯣꯡꯗꯣꯛꯄ ꯑꯩ ꯉꯝꯗꯧ ꯇꯥꯃꯣ, ꯀꯔꯤꯝꯇ ꯍꯪꯒꯣꯏꯕꯤꯔꯨꯅꯨ꯫ ꯇꯥꯃꯣ, ꯍꯦꯛꯇ ꯍꯥꯏꯕꯤꯌꯨ, ꯍꯦꯛꯇ ꯍꯥꯏꯕꯤꯌꯨ, ꯇꯥꯃꯣ꯫ ꯑꯩꯕꯨꯅꯦ, ꯋꯥꯐꯝꯁꯦ ꯑꯩꯕꯨ ꯍꯦꯛꯇ ꯍꯥꯏꯔꯒꯗ꯭ꯔꯅꯦ, ꯑꯩꯕꯨ ꯈꯪꯗ꯭ꯔꯦꯗ꯫ ꯍꯥꯏꯕꯤꯌꯨ, ꯇꯥꯃꯣ, ꯍꯦꯛꯇ ꯍꯥꯏꯕꯤꯌꯨ꯫ ꯑꯁꯨꯝ ꯇꯧꯕꯅꯦ꯫ ꯌꯦꯡꯉꯣ, ꯅꯆꯥ ꯅꯅꯥꯎꯁꯤꯡ ꯑꯁꯤꯅꯅꯦ, ꯆꯥꯒꯦ, ꯊꯛꯀꯦ ꯍꯥꯏꯗꯅꯅꯦ, ꯍꯥꯏꯕꯁꯤꯗꯅꯦ, ꯄꯤꯖꯕ ꯉꯝꯗꯗꯅ ꯆꯔꯥꯒ ꯇꯣꯏꯅ ꯍꯦꯟꯕꯅꯦ꯫ ꯀꯣ, ꯅꯈꯣꯏꯅꯁꯨ ꯈꯕꯔꯗ ꯁꯦꯡꯗꯣꯛꯇꯕ ꯌꯥꯗꯦ ꯍꯥꯏꯔꯤ꯫ ꯏꯌꯥꯝꯕꯒꯤ ꯈꯨꯠꯇꯗꯤ ꯁꯤꯀꯤ ꯑꯃ ꯐꯥꯎꯁꯨ ꯂꯩꯇꯦ꯫ ꯑꯗꯨꯕꯨꯅꯦ, ꯏꯅꯥꯎꯈꯣꯏꯅꯅꯦ, ꯂꯩꯕꯥꯛꯀꯤ ꯑꯃꯗꯤ ꯅꯔꯩꯀꯥꯏ ꯑꯁꯤꯒꯤ ꯍꯣꯠꯅꯕꯗꯅꯦ, ꯋꯥꯔꯕ, ꯒꯇꯤ ꯂꯩꯖꯗ꯭ꯔꯕ ꯅꯌꯥꯝꯕ ꯑꯩꯕꯨꯁꯨꯅꯦ, ꯀꯩꯗꯧꯒꯦ ꯅꯇꯦꯡ ꯈꯤꯇꯪ ꯄꯥꯡꯕꯤꯗꯅꯅꯦ, ꯑꯋꯥꯕꯁꯦ ꯀꯣꯛꯍꯟꯕꯤꯌꯨ ꯀꯩꯗꯧꯒꯦ? ꯃꯗꯨꯒꯤ ꯇꯧꯕꯤꯃꯜ ꯂꯥꯏꯔꯕ ꯅꯌꯥꯝꯕꯅꯅꯦ, ꯄꯨꯟꯁꯤ ꯆꯨꯞꯄ ꯑꯩ ꯈꯛ ꯀꯥꯎꯔꯤꯔꯣꯏꯀꯣ, ꯏꯕꯨꯡꯉꯣ꯫ ꯐꯔꯦ꯫ ꯇꯥꯃꯣꯅꯅꯦ ꯊꯃꯣꯏ ꯁꯦꯡꯅ ꯍꯥꯏꯕꯤꯔꯕꯅꯤꯅꯅꯦ, ꯀꯝꯗꯧꯅꯤ? ꯈꯕꯔꯗ ꯁꯦꯡꯗꯣꯛꯄꯒꯤ ꯋꯥꯐꯝꯗꯣ ꯇꯣꯛꯄꯤꯔꯣ꯫ ꯍꯣꯏ, ꯑꯗꯨꯒ, ꯍꯣꯏ꯫ ꯉꯁꯤꯃꯛꯅꯦ ꯀ꯭ꯂꯕꯀꯤ ꯃꯦꯝꯕꯔ ꯃꯌꯥꯝ ꯄꯨꯜꯂꯒ ꯇꯥꯃꯣꯒꯤ ꯋꯥꯐꯝ ꯑꯁꯦ ꯈꯟꯅꯒꯦ꯫ ꯀ꯭ꯂꯕꯅ ꯑꯉꯝꯕ ꯃꯇꯦꯡ ꯄꯤꯅꯅꯕ ꯑꯩꯅ ꯃꯦꯝꯕꯔꯁꯤꯡꯗꯁꯨꯅꯦ ꯈꯪꯍꯟꯒꯅꯤ꯫ ꯏꯕꯨꯡꯉꯣ, ꯑꯩꯅꯅꯦ ꯅꯣꯏꯒꯤ ꯇꯧꯕꯤꯃꯜꯁꯦ ꯏꯌꯥꯝꯕ ꯈꯔ ꯀꯥꯎꯔꯣꯏꯀꯣ꯫ ꯀꯣ, ꯏꯌꯥꯝꯕ ꯀꯥꯎꯔꯣꯏꯀꯣ꯫ ꯏꯌꯥꯝꯕꯅꯅꯦ ꯂꯥꯏꯔꯃꯟꯈꯤꯕꯗꯒꯤ ꯇꯧꯕꯅꯤ꯫ ꯍꯦ ꯆꯩꯇꯥ, ꯍꯦ ꯆꯩꯇꯥ, ꯆꯩꯇ꯭ꯔ ꯁꯥꯈꯤ, ꯏꯃꯥꯔꯣꯝꯗꯒꯤꯅꯦ ꯄꯨꯔꯣ ꯃꯥꯄꯟ, ꯏꯄꯥꯔꯣꯝꯗꯒꯤꯅꯦ ꯄꯨꯔꯣ ꯃꯥꯄꯟ, ꯄꯨꯔꯣꯅꯦ 18ꯁꯤꯅ ꯁꯥꯈꯤ꯫ ꯅꯈꯣꯏꯕꯨ ꯑꯩꯒꯤꯅꯦ ꯏꯇꯦꯡꯁꯦ ꯈꯖꯤꯛꯇꯪꯕꯨ ꯄꯥꯡꯕꯤꯔꯛꯑꯕꯀꯣ, ꯃꯗꯨꯕꯨ ꯑꯗꯨꯃꯥꯏꯅ ꯇꯧꯔꯅꯤ ꯍꯥꯏꯕꯤꯔꯗꯤꯅꯦ, ꯏꯌꯥꯝꯕ ꯐꯠꯇꯕ ꯊꯕꯛꯁꯤꯡ ꯑꯁꯦ ꯑꯃꯨꯛ ꯍꯟꯅ ꯇꯧꯖꯔꯔꯣꯏ, ꯍꯟꯅ ꯐꯥꯎꯕ ꯌꯦꯡꯖꯔꯔꯣꯏꯀꯣ꯫ ꯐꯔꯦ, ꯇꯥꯃꯣ, ꯑꯗꯨꯗꯤ ꯑꯩꯈꯣꯏ ꯑꯃꯨꯛ ꯌꯧꯖꯔꯒꯦ꯫ ꯐꯔꯦ, ꯐꯔꯦ, ꯌꯧꯔꯣꯀꯣ, ꯏꯕꯨꯡꯉꯣ, ꯌꯧꯔꯣꯀꯣ꯫ ꯅꯣꯏ ꯋꯥꯔꯧꯅꯨꯀꯣ, ꯃꯇꯝ ꯁꯥꯡꯅꯅꯦ ꯅꯔꯩꯀꯥꯒꯤ ꯁꯦꯕꯥ ꯇꯧꯕ ꯐꯪꯖꯧꯀꯣ꯫ ꯀꯌꯥ ꯊꯃꯣꯏ ꯁꯦꯡꯂꯕ ꯏꯅꯥꯎꯁꯤꯡꯅꯣꯁꯦ꯫ ꯑꯣ, ꯏꯕꯨꯡꯉꯣ, ꯌꯦꯡꯉꯣꯏ, ꯏꯌꯥꯝꯕꯅ ꯍꯥꯏꯕꯗꯣ, ꯑꯩꯒꯤ ꯏꯇꯦꯡ ꯑꯗꯣ ꯅꯣꯏ ꯁꯣꯏꯗꯅ ꯍꯣꯠꯅꯔꯛꯎꯀꯣ꯫ ꯏꯌꯥꯝꯕꯒꯤꯗꯣ ꯈꯖꯤꯛꯇ ꯑꯣꯏꯔꯕꯁꯨꯀꯣ, ꯁꯣꯏꯗꯅꯕ ꯅꯣꯏ ꯁꯤꯜꯂꯛꯎꯀꯣ꯫